ꯈꯨꯔꯨꯝꯁ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯇꯣꯉꯥꯟ ꯇꯣꯉꯥꯟꯕ ꯄ꯭ꯂꯦꯠꯐꯣꯝꯁꯤꯡꯗ ꯈꯣꯟꯖꯦꯜ ꯑꯣꯏꯅ ꯇꯥꯕꯤꯔꯤꯕ, ꯃꯤꯠꯌꯦꯡ ꯇꯥꯕꯤꯔꯤꯕ ꯃꯤꯌꯥꯝ ꯄꯨꯝꯅꯃꯛꯄꯨ ꯑꯃꯨꯛꯀ ꯍꯟꯅ ꯈꯨꯔꯨꯝꯁ꯫ ꯉꯁꯤꯒꯤ ꯊꯧꯔꯝ ꯑꯁꯤꯗ ꯀꯣꯂꯔꯁꯤꯡꯗ ꯅꯪ ꯃꯥ ꯍꯥꯏꯗꯅ ꯑꯗꯨꯃꯛ ꯁꯤꯖꯤꯟꯅꯔꯛꯀꯅꯤ, ꯃꯗꯨ ꯋꯥꯔꯧꯕꯤꯔꯣꯏ꯫ ꯄ꯭ꯔꯣꯒ꯭ꯔꯥꯝ ꯑꯁꯤꯕꯨ ꯃꯄꯨꯡ ꯐꯥꯅꯕꯒꯤꯗꯃꯛꯇ ꯅꯪ ꯃꯥ ꯁꯤꯖꯤꯟꯅꯔꯛꯄꯅꯤ ꯈꯟꯕꯤꯌꯨ꯫ ꯕꯦꯕꯥꯔ ꯌꯥꯎꯗꯦ ꯍꯥꯏꯕꯤꯒꯅꯨ꯫ ꯊꯧꯔꯝ ꯑꯁꯤꯒꯤ ꯄꯨꯡꯂꯣꯟꯒꯤ ꯃꯇꯨꯡ ꯏꯟꯅ ꯖꯒꯣꯏ ꯁꯥꯖꯕꯅꯤ꯫ ꯃꯔꯝ ꯑꯗꯨꯅ ꯃꯌꯥꯝꯅꯁꯨ ꯈꯔ ꯄꯦꯟꯊꯣꯛꯁꯤ, ꯋꯥꯔꯤ ꯑꯗꯨꯃꯛ ꯁꯥꯟꯅꯁꯤ꯫ ꯉꯁꯤꯒꯤ ꯂꯧꯖꯔꯤꯕ ꯔꯣꯜ ꯑꯗꯨꯒ ꯉꯁꯤꯒꯤ ꯁꯥꯖꯔꯤꯕ ꯑꯁꯤꯗ ꯀꯅꯥꯒꯨꯝꯕ ꯀꯅꯥꯒꯨꯝꯕꯤ ꯑꯃꯠꯇꯗ ꯀꯔꯦꯝ ꯀꯊꯥꯏꯅꯕ ꯅꯠꯆꯗꯦ꯫ 90.0 ꯋꯥꯍꯣꯡ ꯔꯦꯗꯤꯑꯣꯒꯤ ꯊꯥ ꯑꯃꯗ ꯑꯃꯨꯛꯈꯛꯇꯃꯛ ꯍꯥꯞꯆꯕ ꯄ꯭ꯔꯣꯒ꯭ꯔꯥꯝꯅꯤ, ꯀꯅꯥꯅ ꯉꯝꯃꯤ ꯌꯦꯡꯅꯁꯤ꯫ ꯍꯥꯏꯔꯤꯕ ꯄ꯭ꯔꯣꯒ꯭ꯔꯥꯝ ꯑꯁꯤꯗ ꯅꯨꯄꯤ ꯁꯥꯕ, ꯑꯗꯨ ꯄꯨꯂꯤꯁ ꯁꯥꯕ, ꯇꯣꯉꯥꯟ ꯇꯣꯉꯥꯟꯕ ꯀꯦꯔꯦꯛꯇꯔ ꯑꯗꯨꯃꯛ ꯁꯥꯕ ꯄ꯭ꯔꯣꯒ꯭ꯔꯥꯝ ꯑꯃꯈꯛꯅꯤ꯫ ꯃꯁꯤ ꯃꯌꯥꯝꯗ ꯍꯥꯟꯅ ꯁꯦꯡꯗꯣꯛꯆꯕꯅꯤ, ꯀꯅꯥꯒꯨꯝꯕ ꯀꯅꯥꯒꯨꯝꯕꯤꯅ ꯋꯥꯔꯧꯕꯤꯗꯅꯕ ꯍꯥꯏꯖꯔꯤ꯫ ꯉꯁꯤꯒꯤ ꯄ꯭ꯔꯣꯒ꯭ꯔꯥꯝ ꯑꯩ ꯀꯣꯃꯦꯟ ꯄꯥꯖꯔꯣꯏ, ꯋꯥꯔꯧꯕꯤꯒꯅꯨ꯫ ꯀꯣꯃꯦꯟ ꯄꯥꯔꯛꯇꯦ ꯍꯥꯏꯕꯒꯤ ꯃꯃꯥꯡꯒꯤ ꯀꯅꯥꯅ ꯉꯝꯃꯤ ꯌꯦꯡꯅꯁꯤ ꯄ꯭ꯔꯣꯒ꯭ꯔꯥꯝꯗ ꯌꯥꯝ ꯍꯥꯏꯕꯤꯔꯦ꯫ ꯀꯣꯃꯦꯟ ꯄꯥꯕꯒꯤ ꯃꯇꯝ ꯂꯩꯇꯦ ꯉꯁꯤꯒꯤ ꯄ꯭ꯔꯣꯒ꯭ꯔꯥꯝꯁꯤꯗꯤ꯫ ꯃꯔꯝ ꯑꯗꯨꯅ ꯃꯤꯁꯦ 250, 300 ꯌꯦꯡꯁꯤꯜꯂꯛꯄꯅ ꯃꯔꯝ ꯑꯣꯏꯔꯀꯥꯟꯗ ꯌꯨꯇ꯭ꯌꯨꯕꯇ ꯃꯤꯌꯥꯝꯅ ꯄꯤꯔꯛꯄ ꯀꯣꯃꯦꯟꯁꯤꯡꯁꯦ ꯄꯥ ꯂꯩꯔꯒꯗꯤ ꯑꯩ ꯏꯁꯧ ꯂꯥꯡꯕ ꯌꯥꯝꯅ ꯐꯪꯉꯣꯏ꯫ ꯑꯗꯨꯅ ꯍꯥꯏꯔꯤꯕ ꯊꯧꯔꯝ ꯑꯁꯤꯗ ꯑꯩꯈꯣꯏ ꯀꯣꯃꯦꯟ ꯄꯥꯖꯗꯦ꯫ ꯑꯗꯨꯅ ꯑꯗꯨꯝ ꯏꯅꯤꯡꯕ ꯑꯗꯨꯝ ꯏꯔꯣ, ꯑꯩꯁꯨ ꯑꯗꯨꯝ ꯌꯦꯡꯉꯅꯤ ꯍꯥꯏꯇꯥꯔꯦꯅꯦꯀꯣ꯫ ꯑꯗꯣ ꯉꯁꯤꯒꯤ ꯊꯧꯔꯝ ꯑꯁꯤꯒꯤ ꯆꯠꯅꯕꯤ ꯑꯣꯏꯅ ꯉꯁꯤꯒꯤ ꯊꯧꯔꯝ ꯑꯁꯤꯗ ꯑꯩꯈꯣꯏꯒꯤ ꯁꯤꯖꯤꯟꯅꯖꯔꯤꯕ ꯅꯝꯕꯔ ꯁ꯭ꯀ꯭ꯔꯤꯟꯗ ꯊꯝꯖꯒꯦ, 7005707808꯫ ꯑꯃꯨꯛꯀ ꯍꯟꯅ, 7005707808꯫ ꯍꯥꯏꯔꯤꯕ ꯅꯝꯕꯔ ꯑꯁꯤꯗ ꯀꯣꯜ ꯇꯧꯕꯤꯔꯛꯇꯅ ꯃꯤꯌꯥꯝꯕꯨ ꯅꯣꯛꯍꯟꯕꯤꯌꯨ, ꯃꯤꯌꯥꯝ ꯅꯣꯛꯍꯟꯕꯤꯌꯨ꯫ ꯃꯤꯌꯥꯝ ꯈ꯭ꯋꯥꯏꯗꯒꯤ ꯍꯦꯟꯅ ꯅꯣꯛꯍꯟꯕ ꯉꯝꯕꯗ ꯂꯨꯄꯥ 500ꯒꯤ ꯄ꯭ꯔꯥꯏꯖ ꯊꯝꯖꯔꯤ꯫ ꯀꯣꯂꯔꯁꯤꯡꯒꯤ ꯃꯔꯛꯇꯒꯤ ꯄ꯭ꯔꯥꯏꯖ ꯑꯁꯤꯕꯨ ꯉꯝꯕꯤꯔꯛꯄ ꯑꯩꯈꯣꯏꯒꯤ ꯏꯆꯦ ꯇꯣꯝꯕꯤ ꯁꯅꯥ, ꯅ꯭ꯌꯨ ꯆꯦꯛꯀꯣꯟꯗꯒꯤ ꯍꯥꯏꯔꯤꯕ ꯏꯆꯦ ꯑꯁꯤꯅ ꯉꯝꯕꯤꯔꯛꯄꯅꯤ꯫ ꯃꯃꯥꯡꯒꯤ ꯄ꯭ꯔꯣꯒ꯭ꯔꯥꯝꯗ ꯃꯤ ꯌꯥꯝ ꯅꯣꯛꯍꯟꯈꯤꯗ꯭ꯔꯦ, ꯑꯗꯨꯅ ꯃꯤ ꯌꯥꯝ ꯑꯃꯨꯛꯇ ꯅꯣꯛꯍꯟꯕꯤꯌꯨ꯫ ꯑꯩꯒ ꯑꯃꯨꯛꯇꯪ ꯈꯟꯅꯁꯤ ꯀꯅꯥꯒꯨꯝꯕ ꯑꯃꯅ ꯍꯥꯏꯇꯥꯔꯦ꯫ ꯑꯗꯨꯒ ꯊꯧꯔꯝ ꯑꯁꯤꯕꯨ ꯃꯁꯛ ꯐꯖꯍꯟꯕꯤꯌꯨ꯫ ꯊꯧꯔꯝ ꯑꯁꯤꯕꯨ ꯃꯁꯛ ꯐꯖꯍꯟꯅꯕ ꯍꯣꯠꯅꯕꯗ ꯀꯣꯂꯔꯁꯤꯡ ꯑꯗꯨꯒ ꯂꯥꯏꯚ ꯌꯦꯡꯕꯤꯔꯤꯕ ꯃꯤꯌꯥꯝ ꯄꯨꯝꯅꯃꯛꯀꯤ ꯌꯥꯝꯅ ꯊꯧꯗꯥꯡ ꯌꯥꯝꯅ ꯆꯥꯎꯅ ꯂꯩ꯫ ꯀꯣꯂꯔꯁꯤꯡꯅ ꯀꯣꯜ ꯇꯧꯕꯤꯔꯛꯄ ꯃꯇꯝꯗ ꯈꯔ ꯑꯦꯛꯇꯤꯚ ꯑꯣꯏꯅ, ꯇꯨꯝꯃꯗꯤ ꯀꯣꯜ ꯇꯧꯕꯤꯒꯅꯨ, ꯇꯨꯝꯗꯕ ꯃꯌꯥꯝ ꯑꯃ ꯀꯣꯜ ꯇꯧꯍꯟꯁꯤ, ꯇꯥꯍꯟꯁꯤ ꯃꯤꯌꯥꯝꯗ꯫ ꯑꯗꯣꯝ ꯑꯗꯣꯝꯅ ꯇꯨꯝꯃꯒ ꯀꯣꯜ ꯇꯧꯁꯜꯂꯕꯗꯤ ꯃꯤꯌꯥꯝꯁꯨ ꯇꯨꯝꯅꯤꯡꯒꯅꯤ, ꯃꯤꯌꯥꯝꯅꯁꯨ ꯄ꯭ꯔꯣꯒ꯭ꯔꯥꯝ ꯑꯁꯤ ꯃꯁꯛ ꯐꯖꯗꯦ ꯍꯥꯏꯅ ꯈꯟꯅꯈꯤꯅꯤ꯫ ꯉꯥꯏꯍꯥꯛ ꯅꯣꯛꯅꯕ ꯍꯣꯠꯅꯖꯔꯤꯕ ꯄ꯭ꯔꯣꯒ꯭ꯔꯥꯝ ꯑꯁꯤ ꯑꯗꯨꯃꯛ ꯂꯦꯞꯈꯤꯕꯁꯨ ꯌꯥꯏ꯫ ꯃꯔꯝ ꯑꯗꯨꯅ ꯈꯔ ꯈꯔ ꯅꯣꯛꯅꯕ ꯑꯗꯨꯝ ꯍꯣꯠꯅꯃꯤꯟꯅꯁꯤ꯫ ꯊꯧꯔꯝ ꯑꯁꯤꯗ ꯁꯤꯖꯤꯟꯅꯖꯔꯤꯕ ꯅꯝꯕꯔ ꯁ꯭ꯀ꯭ꯔꯤꯟꯗ ꯂꯩꯖꯔꯦ, ꯂꯣꯏꯅꯅ ꯀꯣꯜ ꯍꯥꯡꯗꯨꯅ ꯊꯝꯖꯔꯦ꯫ ꯃꯤꯌꯥꯝ ꯄꯨꯝꯅꯃꯛꯄꯨ ꯑꯃꯨꯛꯀ ꯍꯟꯅ ꯈꯨꯗꯣꯝꯕꯤꯒꯤ ꯃꯔꯀꯥꯗ ꯚꯣꯠ ꯂꯦꯞꯄꯤꯕꯤ, ꯃꯁꯛ ꯃꯇꯧ ꯐꯖꯔꯕꯤ, ꯅꯈꯣꯏ ꯃꯌꯥꯝꯒꯤ ꯑꯣꯂꯤꯅꯤꯅ ꯃꯤꯌꯥꯝ ꯄꯨꯝꯅꯃꯛꯄꯨ ꯑꯃꯨꯛꯀ ꯍꯟꯅ ꯈꯨꯔꯨꯝꯁ꯫ ꯈꯨꯔꯨꯝꯁ ꯂꯣꯏꯈ꯭ꯔꯕꯅꯤꯅ ꯀꯣꯂꯔ ꯂꯧꯈꯠꯆꯒꯦ꯫ ꯀꯣꯂꯔꯁꯤꯡꯅꯁꯨ ꯃꯃꯥꯡꯒꯤ ꯄ꯭ꯔꯣꯒ꯭ꯔꯥꯝꯗ ꯑꯩꯉꯣꯟꯗ ꯃꯤ ꯃꯃꯤꯡ ꯂꯣꯏꯅ ꯂꯤꯁ ꯂꯩꯔꯦ꯫ ꯍꯥꯏꯔꯤꯕ ꯀꯣꯂꯔꯁꯤꯡ ꯑꯁꯤ ꯀꯣꯜ ꯂꯦꯞꯄꯤꯌꯨ, ꯀꯣꯜ ꯐꯪꯗꯕꯁꯤꯡꯗ ꯈꯨꯗꯣꯡꯆꯥꯕ ꯄꯤꯃꯤꯟꯅꯁꯤ꯫ ꯍꯣ, ꯂꯝꯗꯝꯁꯤ ꯂꯨꯔꯦ, ꯂꯨꯔꯦ꯫ ꯄꯩꯁꯥ ꯄꯥꯏꯗꯅꯅꯦ, ꯄꯥꯏꯕ ꯁꯥꯕ ꯑꯩꯅ ꯚꯣꯠ ꯂꯦꯞꯀꯦ ꯈꯜꯂꯨꯕ, ꯏꯔꯜ ꯂꯣꯏꯔꯒ ꯇꯣꯛꯇꯣꯔꯤꯕ꯭ꯔꯥ ꯀꯩꯅꯣꯝ ꯇꯧꯔꯤꯌꯦ ꯂꯝꯗꯝꯁꯤ꯫ ꯀꯔꯤꯗ ꯍꯪꯉꯨꯔꯅꯤ? ꯉꯥꯏꯍꯥꯛ ꯂꯩꯔꯒꯅꯅꯦ, ꯃꯧ ꯃꯉꯥꯃꯨꯛ ꯂꯥꯛꯀꯅꯤ, ꯂꯤꯂꯥ ꯇꯧꯒꯦ, ꯅꯍꯥ ꯃꯉꯥꯃꯨꯛ ꯂꯥꯛꯀꯅꯤ, ꯏꯁꯩ ꯇꯧꯒꯦ꯫ ꯉꯥꯏꯍꯥꯛ ꯂꯩꯔꯒꯅꯅꯦ, ꯈꯪꯗꯦ, ꯀꯔꯤ ꯑꯣꯏꯅ ꯎꯔꯨꯔꯕꯅꯣ? ꯄꯕ꯭ꯂꯤꯛꯅꯅꯦ, ꯃꯤꯌꯥꯝꯁꯤꯅ ꯑꯩꯁꯦ ꯀꯦꯟꯗꯤꯗꯦꯠꯅꯤꯒꯅ ꯊꯣꯛꯂꯛꯄꯁꯤꯗ ꯄꯩꯁꯥ ꯄꯪꯄꯥꯏꯗ ꯄꯥꯏꯔꯕ ꯑꯣꯏꯅ ꯅꯤꯡꯉꯨꯔ ꯃꯥꯜꯂꯦ꯫ ꯑꯩꯅꯗꯤ ꯂꯩꯕꯥꯛꯁꯤ ꯄ꯭ꯔꯖꯥꯁꯦ ꯁꯦꯕꯥ ꯇꯧꯒꯦ ꯍꯥꯏꯗꯅꯅꯦ ꯊꯣꯛꯂꯛꯄ꯫ ꯑꯗꯨꯒꯅꯦ, ꯃꯤꯌꯥꯝꯁꯤꯅꯅꯦ ꯒ꯭ꯌꯥꯟꯁꯦ ꯁꯨꯝ ꯇꯥꯗ ꯁꯨꯝ ꯇꯥꯗ ꯀꯔꯤ ꯍꯥꯏꯌꯦ? ꯈꯔ ꯑꯃꯅ, "ꯑꯣ, ꯄꯩꯁꯥ ꯄꯪꯂꯧꯗ ꯂꯧꯊꯣꯛꯑꯣ, ꯚꯣꯠꯇꯨꯗꯤ ꯅꯣꯏꯅ ꯄꯤꯅꯤꯡꯕ ꯃꯤꯗ ꯄꯤꯌꯨ" ꯍꯥꯏ꯫ ꯈꯔ ꯑꯃꯅ ꯍꯥꯏꯌꯦ, "ꯄꯩꯁꯥ ꯂꯧꯒꯨꯝꯁꯤ" ꯍꯥꯏ꯫ ꯑꯩꯗꯤ ꯀꯅꯥꯅ ꯆꯨꯝꯗꯣꯏꯅꯣ? ꯑꯩꯗꯤ ꯀꯣꯛꯇꯨꯝ ꯉꯥꯎꯕ ꯑꯃ ꯌꯥꯎ, ꯂꯩꯒ ꯇꯠꯀꯦ ꯇꯧꯔꯛꯏꯗ ꯁꯤꯒꯤ ꯃꯇꯥꯡꯁꯤꯗꯤ꯫ ꯑꯗꯨꯅꯅꯦ, ꯄꯕ꯭ꯂꯤꯛ ꯑꯩꯈꯣꯏꯁꯨꯅꯦ ꯒ꯭ꯌꯥꯟ ꯈꯔ ꯈꯔ ꯇꯥꯕꯗꯤ ꯐꯔꯕ꯭ꯔꯥꯅ ꯈꯟꯕꯅꯤ꯫ ꯑꯗꯨꯕꯨ ꯌꯥꯗꯦꯅꯦ꯫ ꯆꯦꯡ ꯃꯌꯥꯝ ꯃꯔꯛꯇ ꯐꯧ ꯈꯔ ꯌꯥꯎꯋꯦꯅ ꯐꯧꯁꯤꯡꯗꯨꯅꯅꯦ ꯀꯥꯔꯟꯁꯦ ꯌꯥꯝ ꯇꯥꯔꯤꯌꯦ꯫ ꯑꯣ, ꯌꯨ ꯊꯛꯄꯩꯁꯨ ꯆꯨꯝꯅꯒ ꯍꯥꯏꯅꯤꯡꯗꯦ, ꯃꯊꯤꯕꯣꯡ ꯌꯨꯗ ꯊꯛꯅꯤꯡꯕꯩꯁꯨ ꯄꯩꯁꯥ ꯅꯤꯕ ꯆꯠꯂꯦ ꯍꯧꯖꯤꯛꯀꯥꯟꯁꯦ꯫ ꯅꯨꯄꯤꯁꯤꯡꯁꯨꯅꯦ, ꯂꯤꯂꯥ ꯑꯃ ꯁꯤꯜꯂꯒꯅꯦ, ꯂꯨꯄꯥ 5,000-10,000 ꯂꯦꯝꯃꯗꯤ ꯍꯥꯏꯗꯅ ꯇꯧꯔꯦ꯫ ꯈꯪꯗ꯭ꯔꯦ꯫ ꯑꯗꯨꯅꯅꯦ, ꯂꯤꯂꯥ ꯁꯤꯜꯂꯁꯨ ꯌꯥꯏ ꯀꯩꯅꯣ꯫ ꯀꯦꯟꯗꯤꯗꯦꯠꯇꯩ ꯄꯩꯁꯥ ꯂꯧꯗ꯭ꯔꯗꯤ ꯂꯤꯂꯥ ꯁꯤꯟ ꯌꯥꯗ꯭ꯔꯣ? ꯏꯁ, ꯂꯩꯀꯥꯏ ꯂꯝꯗꯝ ꯑꯃ ꯏꯆꯥꯎ ꯆꯥꯎꯔꯤꯕꯨ ꯂꯨꯄꯥ 50 50 ꯈꯥꯏꯅꯕ ꯂꯦꯝꯃꯤ꯫ ꯑꯗꯨꯅ, ꯍꯣ, ꯂꯩꯕꯥꯛ ꯃꯆꯥ ꯁꯥ ꯒ꯭ꯌꯥꯟ ꯇꯥꯅꯔꯣ꯫ ꯄꯩꯁꯥꯅ ꯑꯩꯈꯣꯏ ꯂꯩꯍꯟꯒꯨꯝꯁꯤ꯫ ꯄꯩꯁꯥꯅ ꯂꯩꯕꯗꯩꯅꯦ ꯑꯩꯈꯣꯏꯅ ꯋꯥꯔꯤꯁꯤ꯫ ꯏꯁꯥꯒꯤ ꯍꯛꯇꯣ ꯌꯦꯔꯨꯝ ꯌꯣꯟꯕꯒꯨꯝ ꯌꯣꯟꯈ꯭ꯔꯗꯤ, ꯏꯁ, ꯑꯣꯏ ꯃꯥ, ꯑꯩ ꯌꯥꯝ ꯀꯟꯅ ꯅꯣꯛꯅꯤꯡꯉꯦꯌꯦ꯫ ꯑꯩꯈꯣꯏꯁꯤꯕꯨ ꯍꯪꯒꯥꯝꯂꯣ? ꯅꯠꯇ꯭ꯔꯒ ꯇꯤꯜꯍꯧꯔꯣ? ꯅꯠꯇ꯭ꯔꯒ ꯑꯂꯨꯔꯣ ꯑꯩꯈꯣꯏꯁꯤꯕꯣ? ꯇꯤꯜꯍꯧ, ꯑꯂꯨ, ꯍꯪꯒꯥꯝ ꯑꯣꯏꯔꯗꯤ ꯌꯣꯟꯊꯣꯛꯈ꯭ꯔꯗꯤ ꯋꯥ ꯉꯥꯡꯉꯒꯨꯝꯁꯤ ꯀꯩꯅꯣ, ꯑꯩꯈꯣꯏ ꯑꯗꯨꯝ ꯇꯨꯃꯤꯟ ꯁꯨꯝ ꯂꯩꯔꯁꯤ꯫ ꯇꯨꯃꯤꯟ ꯂꯩ ꯐꯠꯇ꯭ꯔꯣ ꯑꯩꯈꯣꯏꯁꯦ? ꯑꯁ, ꯑꯗꯨ ꯐꯠꯇꯦ, ꯂꯝꯕꯤ ꯀꯣꯏꯂꯥ ꯊꯥꯗꯦ, ꯒꯥꯏꯁꯟꯗꯅꯒ ꯇꯧꯔꯤꯌꯦ꯫ ꯏ ꯍꯥ ꯍꯥ, ꯅꯣꯛꯅꯤꯡꯉꯤ꯫ ꯚꯣꯠꯇꯅ 2000 2 3 3 ꯂꯧꯋꯦ, ꯑꯗꯨꯒ ꯋꯥꯀꯠꯇꯅꯒꯁꯨ ꯇꯧꯔꯤꯌꯦ꯫ ꯑꯩꯗꯤ ꯇꯤꯀꯠ ꯇꯤꯀꯠꯇꯅ ꯅꯣꯛꯁꯟꯅꯤꯡꯉꯦ ꯅꯣꯏ ꯅꯁꯛꯁꯤꯡꯗꯣ꯫ ꯅꯁꯛꯁꯤꯡꯗꯣ ꯐꯣꯇꯣ ꯑꯃ ꯊꯥꯔꯛꯑꯣ, ꯅꯣꯛꯁꯟ ꯌꯥꯕ꯭ꯔꯥ ꯌꯦꯡꯒꯦ꯫ ꯏ ꯍꯥ ꯍꯥꯅ꯫ ꯄꯩꯁꯥꯗꯣ ꯂꯧꯗꯅꯅꯦ, ꯌꯥꯝꯅꯅꯦ, ꯊꯧꯅꯥ ꯌꯥꯝ ꯐꯅ ꯀꯣꯏꯂꯥ ꯊꯥꯗ꯭ꯔꯗꯤ ꯅꯪ ꯃꯊꯪ ꯚꯣꯠ ꯀꯥꯔ꯫ ꯑꯣ, ꯀꯦꯟꯗꯤꯗꯦꯠ ꯑꯃ MLA ꯁꯤꯕꯨ ꯑꯩꯈꯣꯏꯒꯤ ꯄꯥꯈꯣꯜꯂꯣꯏꯅꯦ ꯁꯤ ꯀꯥꯎꯔ ꯃꯥꯜꯂꯦ꯫ ꯃꯣꯏꯁꯦ ꯏꯁ, ꯀꯩꯅꯣꯅꯤ, ꯅꯤꯡꯊꯧꯗ ꯍꯦꯟꯅ ꯆꯥꯎꯍꯟꯈ꯭ꯔꯦ ꯑꯩꯈꯣꯏꯅ꯫ ꯑꯩꯈꯣꯏꯒꯤ ꯄꯥꯈꯣꯜꯂꯣꯏꯅꯦ, ꯄꯥꯈꯣꯜꯂꯣꯏ꯫ ꯑꯩꯈꯣꯏꯅ ꯈꯨꯗꯣꯝꯕꯤ ꯊꯤꯟ ꯊꯤꯟꯗꯅ ꯄꯥꯈꯣꯟ ꯁꯤꯗꯧꯕ ꯃꯤꯗꯣ ꯅꯣꯏꯅ ꯗꯣꯂꯥꯏ ꯇꯣꯡꯍꯟ ꯂꯩꯔꯦ ꯑꯩꯈꯣꯏ ꯃꯌꯥꯝ ꯆꯪꯗꯅ꯫ ꯑꯗꯨ ꯑꯣꯏꯔꯗꯤꯅꯦ, ꯑꯩꯁꯨ ꯈꯪꯉꯛꯇ꯭ꯔꯦ꯫ ꯑꯗꯨ ꯑꯣꯏꯔꯗꯤ ꯀꯅꯥꯅꯣ ꯂꯥꯜꯂꯤꯁꯦ? ꯂꯥꯟꯕ ꯑꯃꯗꯤ ꯌꯥꯎꯔꯦ ꯑꯩꯈꯣꯏꯅꯤꯒꯤ ꯃꯔꯛꯇ, ꯑꯩꯗꯤ ꯅꯠꯇꯦ꯫ ꯀꯅꯥꯅꯣꯝ ꯑꯣꯏꯖꯔꯝꯃꯖꯅꯤ, ꯅꯠꯇ꯭ꯔꯣ? ꯑꯗꯨꯅꯅꯦ, ꯒ꯭ꯌꯥꯟ ꯇꯥꯔꯣ, ꯒ꯭ꯌꯥꯟ ꯇꯥꯔꯣ꯫ ꯅꯈꯣꯏꯅꯅꯦ ꯍꯧꯖꯤꯛꯇ ꯈꯨꯗꯣꯝꯕꯤ ꯈꯨꯄꯤꯁꯤꯡꯗꯣ ꯌꯣꯟ ꯌꯣꯟꯗꯅꯅꯦ ꯅꯆꯥ ꯅꯁꯨꯒꯤ ꯏ ꯊꯛꯄꯒ ꯆꯞ ꯃꯥꯟꯅꯩ꯫ ꯍꯧꯔꯛꯀꯗꯧꯔꯤꯕ ꯅꯆꯥꯁꯤꯡꯗꯨꯒꯤ ꯅꯣꯏꯅ ꯂꯨꯄꯥ 2000 ꯂꯧꯅꯤ, 5 ꯂꯧꯅꯤ, 10 ꯂꯧꯅꯤ, ꯅꯆꯥ ꯊꯕꯛ ꯍꯥꯞꯄꯗ ꯂꯥꯛ 10 ꯂꯧꯅꯤ ꯀꯩꯅꯣꯅꯦ? ꯂꯧꯔꯣꯏꯗ꯭ꯔꯣ? ꯑꯗꯨ ꯈꯪꯅꯅꯦ ꯚꯣꯠꯇꯣ ꯄꯤꯌꯣꯕ ꯑꯩꯉꯣꯟꯗ꯫ ꯑꯩ ꯂꯩꯕꯥꯛ ꯁꯦꯝꯒꯦ꯫ ꯇꯥꯃꯤꯜ ꯅꯥꯗꯨꯒꯤ ꯕꯤꯖꯦ ꯑꯗꯨꯝ ꯇꯧꯔꯤꯗꯣ ꯌꯦꯡꯉꯣ꯫ ꯑꯩꯁꯨ ꯑꯝꯇ ꯇꯧꯒꯦ꯫ ꯑꯩꯈꯣꯏꯁꯨ ꯕꯤꯖꯦꯅ ꯃꯤꯠ ꯑꯅꯤ ꯈꯛꯇ ꯄꯥꯟꯗꯦ, ꯑꯩꯁꯨ ꯄꯥꯜꯂꯦ꯫ ꯈꯪꯉꯕ? ꯑꯩ ꯂꯤꯂꯥ ꯌꯥꯎꯔꯁꯤ ꯍꯥꯏꯖꯤꯜꯂꯛꯏ ꯇꯧꯔꯤꯁꯤ ꯇꯥꯟꯖꯥꯁꯤꯗ꯫ ꯌꯥꯎꯔꯛꯀꯗꯧꯔꯤ ꯃꯤ ꯌꯥꯏꯐꯕ ꯁꯦꯔꯥꯟ ꯇꯨꯔꯥꯟ꯫ ꯇꯥꯟꯖꯥ ꯚꯣꯠ ꯈꯣꯝꯃꯤꯉꯩ ꯂꯤꯂꯥ ꯌꯥꯎꯔꯁꯤ꯫ ꯀꯔꯤꯅꯣ? ꯍꯧꯔꯒꯦ꯫ ꯀꯣꯂꯔꯁꯤꯡꯗ ꯍꯥꯟꯅ ꯍꯦꯛꯇ ꯍꯧꯒꯦ꯫ ꯀꯣꯂꯔꯁꯤꯡꯅ ꯉꯁꯤ ꯂꯧꯒꯗꯧꯔꯤꯕ ꯔꯣꯜꯁꯦ ꯑꯗꯨꯃꯛ ꯚꯣꯇꯔꯅꯤ ꯑꯣꯏꯗꯣꯏꯁꯦ꯫ ꯑꯩꯅ ꯀꯦꯟꯗꯤꯗꯦꯠꯅꯤ꯫ ꯋꯥꯔꯤ ꯍꯧꯒꯦ, ꯀꯥꯟꯅꯗꯦ꯫ ꯍꯜꯂꯣ꯫ ꯍꯜꯂꯣ꯫ ꯇꯨꯝꯃꯒ ꯇꯧꯔꯛꯀꯅꯣ, ꯍꯧꯒꯠ ꯈꯔ ꯊꯦꯡꯉꯣ꯫ ꯀꯩꯅꯣ ꯏꯁꯧ ꯄꯪꯂꯥꯡ ꯂꯥꯡꯉꯤꯁꯤꯕꯣ? ꯂꯥꯡꯅꯤꯡꯉꯦ꯫ ꯉꯁꯥꯏ ꯀꯩ ꯍꯥꯏꯈꯤꯒꯦ? ꯊꯧꯔꯝ ꯍꯧꯔꯛꯄꯗ ꯀꯩ ꯍꯥꯏꯈꯤꯒꯦ? ꯑꯗꯨꯅ ꯕꯥꯅꯤ ꯀꯛꯆꯤꯡ ꯅꯦꯁꯦꯇꯤꯗꯒꯤ ꯊꯣꯏ ꯀꯧꯏ꯫ ꯊꯣꯏ? ꯍꯥ꯫ ꯀꯩꯗꯧꯔꯕ? ꯅꯪ ꯀꯦꯟꯗꯤꯗꯦꯠ ꯑꯩꯒꯤ ꯏꯅꯥꯛꯇ ꯂꯥꯛꯄꯗꯤ ꯅꯪꯗꯤ ꯀꯔꯤ ꯍꯥꯏꯅꯤꯡꯕ? ꯑꯩꯅ ꯚꯣꯇꯔ ꯃꯤꯡ ꯆꯟꯅꯕ ꯍꯥꯏꯅ ꯀꯟꯅ ꯍꯥꯏꯒꯦ ꯇꯧꯔꯦ, ꯏꯁꯧ ꯂꯥꯡꯕꯅ ꯃꯤꯡꯒ ꯊꯛꯀꯠꯈꯔꯦ, ꯑꯍꯥꯟꯕꯁꯨ ꯑꯣꯏꯔꯦ꯫ ꯍꯩꯃꯥ꯫ ꯀ꯭ꯂꯥꯛ ꯅꯣꯛꯄꯅ ꯂꯣꯏꯔꯦ ꯅꯪ ꯏꯁꯧꯗꯣ ꯎꯕꯗ꯫ ꯅꯪꯗꯤ ꯍꯧꯖꯤꯛꯐꯥꯎ ꯚꯣꯇꯔ ꯆꯟꯗꯗꯅ ꯏꯕꯦꯝꯃ, ꯅꯪꯗꯤ ꯀꯩꯗꯧ ꯂꯩꯔꯨꯔꯦ? ꯅꯪꯗꯤ ꯀꯩ, ꯏꯃꯥ, ꯑꯩ ꯅꯪ ꯌꯥꯝ ꯉꯥꯡꯉꯛꯀꯗꯧꯔꯦ꯫ ꯑꯗꯨꯅꯕꯨ ꯅꯍꯥꯟꯗꯒꯤ ꯅꯉꯣꯟꯗ ꯍꯥꯏꯒꯦ ꯇꯧꯔ ꯅꯪꯅ ꯈꯗꯥꯡ ꯁꯨꯝ ꯊꯥꯗ ꯂꯩꯔꯦ, ꯀꯤꯔꯦ ꯅꯪ ꯎꯕꯗ ꯑꯩꯗꯤ꯫ ꯈꯗꯥꯡ ꯊꯥꯗꯗ ꯌꯥꯗꯦ ꯏꯕꯦꯝꯃ, ꯀꯦꯟꯗꯤꯗꯦꯠ ꯑꯣꯏꯔꯗꯤ ꯈꯗꯥꯡꯁꯦ ꯅꯣꯝꯒꯗꯧꯅꯤ꯫ ꯀꯗꯥꯛ, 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 ꯀꯗꯥꯛ꯫ ꯇꯧꯅꯤ ꯇꯧꯔꯣꯏ ꯈꯪꯗꯕ ꯊꯕꯛ ꯀꯥꯏꯁꯦ ꯇꯧꯅꯤ ꯄꯪꯍꯥꯏꯗ ꯍꯥꯏꯔ ꯂꯣꯏꯔꯦ꯫ ꯌꯥꯅꯤꯇ ꯍꯥꯏꯗꯣꯏꯅꯤ꯫ ꯑꯗꯨ ꯈꯗꯥꯡ ꯅꯣꯝꯕꯗ ꯖꯥꯗꯨ ꯀꯦꯟꯊꯣꯛꯈ꯭ꯔꯗꯤ ꯖꯥꯔꯤꯗꯨ ꯀꯅꯥꯗꯤ ꯃꯤꯅ ꯃꯔꯣꯜ ꯂꯧꯐꯝ ꯈꯪꯗꯦ꯫ ꯌꯥꯕꯨ ꯗꯦꯟꯇꯦꯜ ꯃꯌꯥꯝ ꯂꯩꯔꯤꯁꯨ ꯄꯪꯍꯥꯞꯇ ꯍꯥꯞ ꯌꯥꯕꯁꯤꯕꯨ ꯅꯪꯅ ꯌꯥꯒꯤ ꯑꯃꯨꯛ ꯃꯊꯥ ꯁꯥꯖꯜꯂꯛꯏ꯫ ꯑꯗꯣ ꯀꯔꯤꯅꯣ, ꯀꯔꯤ ꯍꯥꯏꯅꯤꯡꯉꯤꯅꯣ? ꯍꯥꯏꯔꯣ, ꯅꯪ ꯚꯣꯇꯔ ꯆꯟꯕꯩꯔꯣ? ꯑꯧ, ꯚꯣꯇꯔꯗ ꯆꯟꯒꯦ ꯇꯧꯕ꯫ DCꯗ ꯆꯠꯂꯣ꯫ ꯅꯪ ꯑꯥꯙꯥꯔꯗꯣ ꯄꯨꯔꯣ꯫ ꯀꯃꯥꯏꯅ ꯇꯧꯕ? ꯅꯪ ꯑꯥꯙꯥꯔꯗꯣ ꯄꯨꯔꯣ꯫ ꯅꯄꯥꯝꯂꯣꯝꯒꯤ, ꯍꯥ? ꯅꯪ ꯑꯥꯙꯥꯔ ꯄꯨꯔꯣ, ꯅꯄꯥꯝꯂꯣꯝꯒꯤꯅꯦ ꯚꯣꯇꯔ ꯂꯤꯁꯇꯨ ꯑꯃ ꯄꯨꯔꯣ꯫ ꯑꯗꯨꯒꯅꯦ, ꯅꯄꯨꯔꯣꯏꯕꯒꯤ ꯃꯃꯤꯡꯗꯨꯁꯨ ꯍꯥꯞꯄꯒꯅꯦ, ꯅꯪ ꯑꯥꯙꯥꯔ, ꯚꯣꯇꯔ ꯆꯜꯂꯨꯔꯣ ꯏꯕꯦꯝꯃ꯫ ꯑꯗꯨ ꯅꯪ ꯀꯅꯥꯗ ꯊꯥꯗꯗꯣꯔꯤ? ꯄꯩꯁꯥ ꯌꯦꯟꯕ ꯃꯤꯗ ꯊꯥꯗꯗꯣꯔꯤꯕ꯭ꯔꯥ? ꯑꯩꯉꯣꯟꯗ ꯊꯥꯗꯗꯣꯔꯤꯕ꯭ꯔꯥ? ꯑꯩꯗꯤ ꯄꯩꯁꯥꯁꯨ ꯌꯦꯜꯂꯣꯏ, ꯇꯂꯞꯁꯨ ꯄꯤꯖꯔꯣꯏ, ꯀ꯭ꯋꯥꯁꯨ ꯄꯤꯖꯔꯣꯏ, ꯆꯥꯁꯨ ꯄꯤꯊꯛꯑꯣꯏ꯫ ꯑꯩꯗꯤ ꯀꯔꯤꯝꯇ ꯄꯥꯝꯖꯗꯦ꯫ ꯀꯩ ꯄꯥꯝꯃꯤꯕ ꯍꯥꯏꯌꯨ꯫ ꯑꯩꯗꯤ ꯂꯩꯕꯥꯛꯁꯤꯕꯨ ꯏꯔꯥꯡ ꯇꯧꯔꯤ ꯃꯌꯥꯝꯁꯦ ꯏꯪ ꯇꯞꯄ ꯄꯨꯔꯛꯀꯅꯤ ꯍꯥꯏꯕ ꯃꯤꯗꯣ ꯑꯗꯨꯒꯇ ꯍꯥꯞꯆꯔꯒꯦ ꯉꯥꯏ ꯂꯩꯕꯅꯤ꯫ ꯑꯁꯦꯡꯕꯩꯔꯣ? ꯑꯁꯦꯡꯕꯅꯦ꯫ ꯅꯪꯒꯨꯝꯕꯤ ꯉꯥꯛꯇ ꯑꯣꯏꯔꯗꯤ ꯂꯝꯗꯝꯁꯤ ꯐꯅꯤꯅꯦ ꯏꯕꯦꯝꯃ꯫ ꯑꯗꯨꯒꯤ ꯋꯥꯈꯜꯂꯣꯟꯗꯣ ꯂꯥꯛꯑꯗꯤ ꯐꯔꯣꯏꯗ꯭ꯔꯅꯦ ꯑꯩꯈꯣꯏꯁꯤꯕꯣ? ꯑꯗꯨꯅꯕꯨ ꯏꯆꯦ ꯑꯣꯂꯤꯅꯤꯗ ꯊꯤꯔꯨꯕ ꯂꯩꯔꯝꯗꯕ, ꯑꯗꯣ ꯁꯣꯝꯗ ꯂꯥꯛꯑꯒ ꯚꯣꯇꯔꯗ ꯆꯟꯒꯦꯅ ꯇꯧꯕꯅꯤꯗ꯫ ꯏꯁꯧ ꯂꯥꯡ ꯂꯩꯔꯝꯗ ꯃꯤꯡꯒ ꯂꯣꯏ ꯊꯥꯒꯠꯈꯔꯦ꯫ ꯏꯕꯦꯝꯃ, ꯍꯧꯖꯤꯛꯀꯥꯟꯗꯤ ꯏꯁꯧ ꯂꯥꯡꯗ ꯌꯥꯗ꯭ꯔꯦ꯫ ꯉꯥꯏꯍꯥꯛ ꯂꯩꯔꯒ ꯀꯔꯤꯅꯣ, ꯆꯥꯛ ꯆꯥꯅꯒꯦ, ꯌꯨ ꯊꯛꯀꯦ, ꯑꯗꯨꯗꯒꯤ ꯑꯗꯨ ꯇꯧꯒꯦ, ꯑꯗꯥ ꯇꯧꯒꯦꯅ ꯏꯕꯦꯝꯃ ꯂꯧꯕ ꯂꯥꯛꯏꯁꯤꯡꯁꯦ ꯅꯣꯏꯅꯗꯤ ꯈꯪꯗ꯭ꯔꯤꯌꯦ꯫ ꯀꯦꯟꯗꯤꯗꯦꯠꯅꯤꯅꯦ, ꯀꯦꯟꯗꯤꯗꯦꯠꯅꯤꯅ ꯊꯣꯛꯂꯛꯑꯦ꯫ ꯀꯅꯥꯅ ꯀꯦꯟꯗꯤꯗꯦꯠ ꯑꯐꯕ ꯊꯣꯛꯂꯛꯀꯗꯣꯔꯤꯒꯦ ꯅꯣꯏ ꯃꯌꯥꯝ ꯆꯪ ꯆꯪꯗꯅ ꯄꯩꯁꯥ ꯂꯧꯔꯒ? ꯄꯩꯁꯥ ꯄꯥꯏꯗꯕ ꯃꯤꯗꯨꯗꯤꯅꯦ, ꯉꯥꯏꯈꯣ ꯇꯥꯎ, ꯄꯩꯁꯥ ꯄꯥꯏꯗꯕ ꯃꯤꯗꯨꯗꯤꯅꯦ ꯚꯣꯠ ꯀꯟꯗꯦ ꯁ꯭ꯋꯥꯏꯗ, ꯂꯝꯗꯝ ꯑꯁꯤꯗ, ꯏꯔꯩꯄꯥꯛ ꯑꯁꯤꯗ꯫ ꯑꯗꯨꯅ ꯄꯩꯁꯥ ꯄꯥꯏꯒꯦ, ꯄꯋꯥꯔ ꯄꯥꯏꯒꯦ ꯍꯥꯏꯇꯥꯔꯒꯗꯤꯅꯦ, ꯄꯩꯁꯥ ꯄꯥꯏꯕ ꯑꯃ ꯗꯔꯀꯥꯔ ꯑꯣꯏ꯫ ꯑꯗꯣ ꯄꯩꯁꯥꯁꯦ ꯄꯥꯏꯅꯕ ꯕ꯭ꯂꯦꯛ ꯃꯅꯤ ꯄꯥꯏꯕꯗꯤ ꯑꯩꯗꯤ ꯇꯟꯗꯅꯅꯦ, ꯕ꯭ꯂꯦꯛ ꯃꯅꯤꯁꯨ ꯇꯧꯍꯧꯗ꯭ꯔꯦ꯫ ꯑꯗꯨꯕꯨꯅꯦ, ꯏꯔꯩꯄꯥꯛ ꯏꯔꯝꯗꯝꯁꯦ ꯋꯥꯔꯦ꯫ ꯑꯃꯨꯛꯇꯪꯗꯤ ꯑꯆꯨꯝꯕ ꯃꯥꯏꯀꯩꯗ ꯍꯤꯁꯦ ꯑꯃꯨꯛꯇꯪ ꯍꯣꯟꯒꯦꯅ ꯍꯤ ꯇꯣꯡꯈꯠꯄꯅꯤ꯫ ꯍꯤꯁꯦ ꯇꯣꯡꯈꯠꯄꯗꯅꯦ, ꯈ꯭ꯋꯥꯡꯁꯦ ꯄꯥꯏꯔꯒ ꯌꯥꯝ ꯀꯟꯅ ꯆꯤꯡꯉꯤ ꯅꯣꯏ ꯃꯌꯥꯝꯁꯤꯅ꯫ ꯉꯥꯏꯍꯥꯛ ꯂꯩꯔ ꯑꯗꯨ ꯇꯧ ꯑꯗꯥ ꯇꯧꯑꯅꯅꯦ꯫ ꯑꯩꯁꯦ ꯃꯊꯥ ꯌꯥꯝ ꯁꯥꯏꯌꯦꯕ ꯅꯣꯏꯅ ꯑꯗꯨꯃꯥꯏꯅ ꯇꯧꯔꯒ꯫ ꯑꯩ ꯂꯩꯐꯝ ꯆꯥꯐꯝ ꯈꯪꯗꯦꯕ꯫ ꯅꯣꯏꯁꯨꯅꯦ ꯑꯩꯈꯣꯏꯅꯅꯦ, ꯀꯔꯤ ꯍꯥꯏꯅꯤ, ꯄꯦꯜꯍꯟꯅꯤꯡꯉꯤꯗꯣ, ꯅꯣꯏꯁꯦ ꯋꯥꯔꯧꯍꯟꯕ ꯌꯥꯗꯦꯗꯣ꯫ ꯑꯗꯣ ꯍꯧꯖꯤꯛꯀꯥꯟꯒꯤ ꯀꯦꯟꯗꯤꯗꯦꯠꯁꯤꯡꯁꯤꯅ ꯃꯤꯌꯥꯝꯁꯤ ꯐꯦꯛꯇꯔꯤ ꯑꯃꯒꯤ ꯔꯣ ꯃꯦꯇꯔꯤꯌꯦꯜ ꯑꯣꯏꯅ ꯎꯏꯌꯦ꯫ ꯍꯥꯏꯕꯗꯤ ꯑꯩꯒꯤ ꯍꯤꯡꯒꯣꯜꯗ ꯑꯂꯨ ꯊꯥꯒꯨꯝꯅꯤ꯫ ꯑꯂꯨ ꯊꯥꯔꯗꯤ ꯄꯥꯝꯕꯤꯁꯤꯡ ꯑꯗꯨꯕꯨ ꯐꯅꯕꯒꯤꯗꯃꯛꯇ ꯏꯁꯤꯡ ꯆꯥꯏ꯫ ꯏꯁꯤꯡ ꯆꯥꯏꯔꯗꯤ ꯄꯥꯝꯕꯤ ꯑꯗꯨ ꯐꯒꯠꯂꯛꯏ꯫ ꯄꯥꯝꯕꯤ ꯑꯗꯨ ꯐꯒꯠꯂꯛꯑꯗꯤ ꯃꯍꯩ ꯃꯔꯣꯡ ꯌꯥꯝꯅ ꯄꯥꯜꯂꯤ꯫ ꯑꯂꯨ ꯌꯥꯝꯅ ꯄꯥꯜꯂꯕꯗꯤ ꯑꯩ ꯚꯣꯠ ꯀꯥꯏ꯫ ꯑꯗꯨꯅꯅꯦ, ꯂꯝꯗꯝ ꯑꯁꯤꯗ ꯂꯩꯔꯤꯕ ꯚꯣꯇꯔꯁꯤꯡꯁꯦ ꯍꯔꯥꯎꯍꯟꯕ ꯑꯃ ꯃꯊꯧ ꯇꯥꯏꯅ ꯈꯟꯗꯅꯅꯦ, ꯑꯩꯁꯨꯅꯦ ꯁꯅꯥ ꯈꯔ ꯁꯤꯔꯝꯃꯤ꯫ ꯁꯤꯁꯨ ꯏꯔꯣꯏ ꯇꯔꯨꯛ ꯈꯛꯇ ꯉꯥꯏꯔꯦ꯫ ꯁꯤ ꯁꯣꯝ ꯅꯥꯀꯟꯗ ꯁꯤꯔꯤꯁꯤꯅ ꯁꯟ ꯅꯠꯇꯦ, ꯗꯔꯝ ꯃꯥꯄꯟꯅꯤ꯫ ꯁꯤꯒꯤ ꯃꯌꯥꯝꯁꯦ ꯀꯥꯏ, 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 ꯀꯥꯏꯗꯅ ꯁꯨꯝ ꯇꯧ ꯂꯩꯔꯒ, ꯑꯩꯅ ꯃꯥꯡꯈ꯭ꯔꯤꯕ ꯄꯩꯁꯥꯁꯤꯕꯨ ꯅꯣꯏꯗꯒꯤ ꯍꯟꯖꯜꯂꯛꯇꯅ, ꯄ꯭ꯔꯖꯥ ꯃꯌꯥꯝꯒꯤ ꯄꯩꯁꯥꯗꯒꯤ ꯍꯟꯖꯟꯗꯅ ꯑꯩꯅ ꯀꯗꯥꯏꯗꯒꯤ ꯍꯟꯖꯟꯗꯣꯔꯤꯕ? ꯍꯥꯏꯒꯦ ꯑꯗꯨꯕꯨ ꯋꯥꯁꯦ ꯂꯣꯏꯅ, ꯂꯣꯏ ꯑꯍꯥꯟꯕꯁꯨ ꯑꯣꯏꯕꯅ ꯃꯤ ꯊꯝꯖꯔꯒꯦ꯫ ꯀꯔꯤ ꯇꯧꯔꯕ? ꯑꯣ, ꯄꯥꯈꯠꯂꯦ꯫ ꯑꯍꯥꯟꯕ ꯑꯣꯏꯕꯅꯤꯅ꯫ ꯑꯗꯣ ꯚꯣꯠꯇ ꯄꯩꯁꯥ ꯂꯧꯈꯤꯗ꯭ꯔꯣ? ꯂꯧꯔꯣꯏꯗ, ꯄꯩꯁꯥꯒꯗꯤ ꯄꯥꯝꯖꯗꯦ꯫ ꯀꯩ ꯆꯥꯅꯤꯡꯉꯤ? ꯑꯩꯔꯣ ꯀꯩꯝ ꯆꯥꯅꯤꯡꯗꯦ꯫ ꯁꯔꯥ ꯁꯟꯕꯤꯒ ꯌꯣꯡꯆꯥꯛꯀ, ꯁꯔꯥ ꯁꯟꯕꯤꯒ ꯏꯔꯣꯟꯕꯗꯣ ꯄꯥꯝꯃꯤ꯫ ꯑꯗꯨꯒꯤꯗꯃꯛꯇꯗꯤ ꯅꯪ ꯀꯔꯤꯃꯠꯇ ꯈꯜꯂꯨꯔꯅꯨ ꯏꯕꯦꯝꯃ꯫ ꯑꯩꯅꯅꯦ ꯂꯥꯛꯀꯗꯧꯔꯤꯕ ꯖꯦꯅꯔꯦꯜ ꯏꯂꯦꯛꯁꯟ 2027ꯒꯤ ꯏꯂꯦꯛꯁꯟꯁꯦ ꯍꯦꯛ ꯀꯥꯕꯒ ꯆꯤꯡꯗ ꯎ ꯄꯥꯝꯕꯤ ꯀꯛꯊꯠ ꯀꯛꯊꯠꯇꯅ ꯄꯣꯄꯤ ꯊꯥꯔꯤꯕꯁꯤꯡꯁꯦ ꯃꯨꯠꯊꯠꯂꯒꯅꯦ ꯌꯣꯡꯆꯥꯛ ꯉꯥꯛꯇ ꯊꯥꯔꯒ ꯅꯪꯕꯨ ꯄꯦꯟꯅ ꯄꯤꯖꯍꯜꯂꯒꯦꯗꯣ ꯁꯔꯥ ꯁꯟꯕꯤꯗꯣ ꯏꯕꯦꯝꯃ꯫ ꯌꯥꯔꯅꯤꯀꯣ? ꯏꯍꯥ ꯍꯥ꯫ ꯑꯧ, ꯊꯝꯖꯔꯒꯦ꯫ ꯀꯣꯂꯔ ꯑꯃꯗ ꯈꯨꯗꯣꯡꯆꯥꯕ ꯄꯤꯖꯔꯒꯦ꯫ ꯐꯅꯤ, ꯐꯅꯤ, ꯐꯅꯤ꯫ ꯆꯨꯝꯃꯤꯀꯣ ꯃꯌꯥꯝ? ꯑꯗꯨꯅ ꯑꯩꯈꯣꯏꯁꯦ ꯔꯣ ꯃꯦꯇꯔꯤꯌꯦꯜ ꯑꯣꯏꯅ ꯎꯍꯟꯒꯅꯨ ꯐꯦꯛꯇꯔꯤ ꯑꯃꯒꯤ꯫ ꯃꯤꯌꯥꯝꯅ ꯁꯦꯝꯗꯣꯛꯀꯗꯧꯕꯅꯤ꯫ ꯃꯤꯌꯥꯝꯅ ꯑꯔꯥꯟꯕ ꯊꯕꯛ ꯑꯃ ꯇꯧꯔꯨꯔꯕꯗꯤ ꯃꯤꯌꯥꯝꯅ ꯁꯦꯝꯗꯣꯛꯀꯗꯕꯅꯤ꯫ ꯃꯤꯌꯥꯝ ꯍꯥꯏꯕꯁꯤ ꯀꯔꯤꯅꯣ? ꯅꯪ ꯑꯩ ꯄꯨꯟꯖꯜꯂ ꯁꯦꯝꯕꯗꯨꯕꯨꯅꯤ ꯃꯤꯌꯥꯝ꯫ ꯑꯗꯨꯅ ꯃꯤꯌꯥꯝ ꯑꯁꯦ ꯑꯩꯈꯣꯏ ꯑꯩꯈꯣꯏꯗꯒꯤ ꯁꯦꯝꯗꯣꯛꯄ ꯍꯧꯒꯗꯧꯕ꯫ ꯑꯗꯨꯕꯨ ꯂꯝꯗꯝ ꯑꯁꯤꯗꯗꯤ ꯄꯥꯛ ꯌꯥꯔꯣꯏꯗꯧꯔꯤ꯫ ꯁꯦꯟꯗ ꯆꯠꯂꯤꯅꯦ ꯌꯥꯝꯅ꯫ ꯏꯁ, ꯀꯔꯤꯗ ꯍꯪꯉꯨꯔꯅꯤ? ꯀꯔꯤꯗ ꯍꯪꯉꯨꯔꯅꯤ? ꯍꯧꯖꯤꯛꯁꯦ ꯌꯦꯡꯕꯗꯅꯦ ꯃꯤꯠꯁꯦ ꯀꯣꯠꯊꯣꯛꯅꯤꯡꯕ ꯑꯃ ꯌꯥꯎꯔꯖꯥꯠꯅꯤ꯫ ꯆꯤꯜ ꯂꯩ ꯐꯩꯔꯦꯡ ꯇꯨꯔꯦꯡ ꯂꯥꯛꯀꯦ ꯇꯧꯏ, ꯆꯤꯟꯈꯥꯒꯁꯦ꯫ ꯑꯗꯨꯅꯅꯦ, ꯃꯊꯪꯒꯤ ꯀꯦꯟꯗꯤꯗꯦꯠ ꯀꯩꯅꯣꯁꯤꯅ ꯀꯔꯝꯍꯥꯏꯅ ꯇꯧꯖꯥꯠꯅꯣ ꯈꯪꯗꯦꯅꯦ꯫ ꯍꯜꯂꯣ꯫ ꯍꯜꯂꯣ꯫ ꯀꯣꯜ ꯇꯧꯕꯤꯔꯛꯑꯒ ꯇꯨꯃꯤꯟ ꯂꯩꯕꯤꯔꯤ꯫ ꯍꯜꯂꯣ꯫ ꯇꯣꯛꯑꯣ ꯑꯗꯨꯗꯤ ꯀꯛꯑꯦ꯫ ꯀꯔꯤꯅꯣ ꯀꯣꯜ ꯇꯧꯔ ꯇꯨꯃꯤꯟ ꯂꯩꯔꯤꯗꯨꯕꯣ? ꯍꯤꯡꯆꯥꯕꯤꯁꯤꯡꯁꯤꯗꯤ꯫ ꯀꯅꯥꯅꯣꯕ? ꯍꯜꯂꯣ꯫ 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 ꯏꯕꯦꯝꯃ, ꯅꯪꯒꯤ ꯅꯥꯀꯟꯗ ꯊꯥꯔꯤ ꯔꯦꯗꯤꯑꯣꯗꯣ ꯐꯤꯂꯤꯞꯁ ꯃꯥꯡꯈ꯭ꯔꯦꯗ꯫ ꯃꯌꯦꯛ ꯑꯣꯟꯊꯣꯛꯅ ꯁꯦꯡꯈ꯭ꯔꯦ꯫ ꯔꯦꯗꯤꯑꯣ ꯊꯥꯗꯤꯌꯦ꯫ ꯀꯔꯤꯅꯣ ꯑꯃ ꯊꯥꯔꯤꯗꯣ? ꯇꯤꯚꯤ ꯊꯥꯔꯤꯔꯣ? ꯐꯣꯟꯗ ꯇꯥꯏꯕ꯫ ꯐꯣꯟꯗꯣ ꯉꯥꯛꯇꯪ ꯑꯣꯐ ꯇꯧꯕ ꯌꯥꯕ꯭ꯔꯥ? ꯅꯪꯒꯤꯗꯣ ꯏꯁ ꯀꯆꯧꯗꯥꯗꯣ ꯃꯥꯡꯈ꯭ꯔꯦꯗ꯫ ꯍꯩꯅꯧ ꯀꯛ ꯌꯥꯕꯤꯗꯣ꯫ ꯅꯠꯇꯤꯌꯦ꯫ ꯅꯃꯤꯡ ꯀꯩ ꯀꯧꯕ? ꯕꯁꯟꯇꯤ ꯀꯧꯋꯦ, ꯈꯥꯉꯕꯣꯛ ꯁꯣꯔꯣꯛ ꯋꯥꯡꯃꯗꯒꯤ꯫ ꯍꯩꯃꯥ, ꯕꯁꯟꯇꯤ꯫ ꯍꯥꯎ꯫ ꯀꯔꯤ ꯇꯧꯔꯦ ꯏꯕꯦꯝꯃ, ꯅꯪꯒꯤ ꯀꯦꯟꯗ꯭ꯔꯒꯤ ꯃꯤ ꯑꯩꯉꯣꯟꯗ ꯂꯥꯛꯏꯁꯦ ꯀꯔꯤ ꯍꯥꯏꯅꯤꯡꯒꯦ? ꯂꯥꯛꯏꯅꯦ ꯑꯩꯁꯨ꯫ ꯂꯥꯛꯀꯗꯧꯅꯤ꯫ ꯀꯩꯀꯩ ꯈꯔ ꯇꯥꯟꯅꯒꯦꯅ꯫ ꯂꯥꯛꯀꯗꯧꯅꯤ꯫ ꯉꯁꯤ ꯑꯍꯥꯟꯕ ꯐꯪꯕꯅꯦ, ꯑꯗꯨꯅ ꯄꯥꯈꯠꯂꯦ꯫ ꯃꯤꯍꯨꯟꯗꯤ ꯀꯩꯗꯧꯏ? ꯇꯤꯡ ꯇꯤꯡ ꯆꯣꯡꯗ꯭ꯔꯥ? ꯃꯤꯍꯨꯟꯁꯦ ꯇꯤꯡ ꯇꯤꯡ ꯆꯣꯡꯉꯦ ꯑꯩꯁꯦ꯫ ꯋꯥꯍꯣꯡ ꯔꯦꯗꯤꯑꯣꯁꯦ ꯏꯂꯦꯛꯇ꯭ꯔꯤꯛ ꯌꯥꯎꯕꯅꯤ꯫ ꯃꯩ ꯒꯗꯪ ꯒꯗꯪ ꯆꯤꯡꯕꯅꯤ꯫ ꯀꯣ? ꯅꯤꯛꯑꯦ, ꯅꯤꯛꯑꯦ꯫ ꯑꯗꯣ ꯀꯔꯤ ꯍꯥꯏꯅꯤꯡꯉꯕ? ꯍꯥꯏꯌꯨ, ꯍꯥꯏꯌꯨ꯫ ꯌꯥꯋꯥ ꯇꯥꯒꯦ꯫ ꯀꯃꯥꯏꯅ ꯇꯧꯗꯣꯏꯅꯣ? ꯀꯔꯤ? ꯚꯣꯠꯁꯤꯕꯨ ꯀꯃꯥꯏꯅ ꯇꯧꯗꯣꯏꯅꯣ? ꯚꯣꯠ ꯍꯥꯏꯕ ꯚꯣꯠꯁꯦ ꯏꯁꯥꯒꯤ ꯍꯛꯅꯤ꯫ ꯏꯁꯥꯅ ꯄꯤꯅꯤꯡꯕ ꯃꯤꯗ ꯄꯤꯕ ꯌꯥꯏ꯫ ꯅꯣꯏꯒꯤ ꯀꯦꯟꯗ꯭ꯔꯗꯨꯗꯅꯦ, ꯑꯩꯕꯨ ꯂꯦꯞꯄꯤꯕ ꯀꯦꯟꯗ꯭ꯔ ꯑꯁꯤꯗ ꯅꯪꯅ ꯄꯥꯝꯗ꯭ꯔꯦꯗꯅ, ꯀꯦꯟꯗꯤꯗꯦꯠꯁꯤꯡꯁꯦ ꯑꯃꯐꯥꯎ ꯄꯥꯝꯗ꯭ꯔꯦꯗꯅ, ꯅꯣꯇꯥ ꯍꯥꯏꯗꯅ ꯑꯃꯐꯥꯎ ꯄꯥꯝꯗꯦ ꯍꯥꯏꯗꯅ ꯅꯝꯐꯝ ꯌꯥꯎꯏ ꯑꯩꯈꯣꯏꯒꯤ ꯀꯦꯟꯗꯤꯗꯦꯠ꯫ ꯇꯧꯗꯣꯏꯅꯦ ꯑꯗꯣ꯫ ꯑꯗꯨ ꯌꯥꯎꯗ꯭ꯔꯥ? ꯌꯥꯎꯏ꯫ ꯑꯗꯨꯅꯅꯦ, ꯚꯣꯠꯁꯦ ꯃꯤꯉꯣꯟꯗ ꯍꯪꯗꯧ ꯅꯠꯇꯦ, ꯑꯩꯒꯤ ꯏꯁꯥꯒꯤ ꯑꯄꯥꯝꯕꯗ ꯍꯪꯗꯧꯕ ꯀꯣ꯫ ꯑꯗꯣ ꯏꯆꯦ ꯃꯥꯗ ꯄꯩꯁꯥ ꯃꯌꯥꯝ ꯂꯧꯕ ꯂꯥꯛꯏꯗꯣ ꯃꯤꯁꯤꯡꯗꯣ꯫ ꯑꯗꯨꯕꯨ ꯃꯣꯏꯕꯨ ꯋꯥꯈꯜ ꯀꯩꯝꯇ ꯈꯟꯗ꯭ꯔꯖꯥꯠꯂꯕ? ꯄꯤꯔꯤꯅꯤ꯫ ꯑꯩꯁꯨ ꯍꯔꯥꯎꯍꯟꯗ ꯌꯥꯗꯗꯅ ꯍꯔꯥꯎꯍꯜꯂꯤꯅꯤ꯫ ꯁꯣꯝꯗꯅꯦ꯫ ꯊꯥꯔꯤꯅꯦꯕ, ꯈꯣꯏ ꯊꯥꯛꯏꯅꯦꯕ꯫ ꯈꯣꯏ ꯊꯥꯛꯏꯅꯤ꯫ ꯁꯣꯝꯗꯅꯦ ꯑꯩꯁꯨꯅꯦ ꯍꯤꯡꯒꯣꯜ ꯌꯣꯜꯂꯤꯅꯤ꯫ ꯑꯔꯩ ꯑꯔꯩꯕ ꯌꯣꯟꯈꯠꯂꯒꯅꯦ, ꯆꯥꯏꯈꯥꯏꯔꯤꯅꯤ ꯍꯧꯖꯤꯛꯁꯦ꯫ ꯑꯗꯨꯕꯨꯅꯦ, ꯑꯩ ꯅꯉꯣꯟꯗ ꯁꯦꯡꯅꯗꯤ ꯍꯥꯏꯒꯦꯍꯦ, ꯏꯕꯦꯝꯃ, ꯃꯨꯟꯅ ꯇꯥꯎ, ꯕꯁꯟꯇꯤ꯫ ꯑꯗꯨꯕꯨ ꯑꯩꯅ ꯉꯁꯤ ꯏꯔꯣꯏ 5ꯒꯤ, ꯍꯧꯖꯤꯛ ꯏꯔꯣꯏ 5ꯒꯤ ꯂꯤꯛ ꯀꯥꯏꯗꯣꯏꯁꯦ꯫ ꯏꯔꯣꯏ 10ꯅꯤ ꯑꯩꯅ ꯍꯌꯦꯡ ꯂꯦꯞꯇꯣꯏꯁꯦ꯫ ꯑꯗꯨꯁꯨ ꯀꯅꯥꯒꯤ ꯄꯩꯁꯥꯗꯒꯤ? ꯄ꯭ꯔꯖꯥ ꯃꯌꯥꯝꯒꯤ ꯏꯗꯒꯤ ꯂꯧꯔꯒꯅꯦ, ꯄ꯭ꯔꯖꯥ ꯃꯌꯥꯝꯅ ꯉꯁꯤ ꯁꯥꯄꯣꯜ ꯑꯃ ꯂꯩꯕꯗ ꯇꯦꯛꯁ ꯀꯥꯔꯤꯕ, ꯑꯦꯅꯤ ꯌꯨꯝꯗ ꯁꯤꯖꯤꯟꯅꯔꯤꯕ ꯄꯣꯠ, ꯐꯤꯔꯣꯟ ꯆꯥꯔꯣꯟ, ꯆꯥꯅꯕ ꯊꯛꯅꯕ ꯑꯣꯏꯒꯦꯔꯥ, ꯑꯩꯈꯣꯏꯗꯒꯤ ꯇꯦꯛꯁ ꯀꯥꯍꯧꯔꯤꯕ ꯄꯩꯁꯥ ꯑꯗꯨꯅꯅꯦ, ꯅꯣꯏꯒꯤ ꯍꯨꯃꯥꯡ ꯃꯃꯜꯒꯤ ꯄꯩꯁꯥꯗꯣ꯫ ꯑꯣ, ꯑꯗꯨ ꯈꯪꯕꯗꯅꯦ ꯑꯩꯗꯤꯅꯦ ꯚꯣꯠꯁꯦ ꯑꯝꯇ ꯌꯥꯎꯖꯔꯣꯏꯕ꯫ ꯚꯣꯠ ꯌꯥꯎꯗꯕꯗꯤ ꯌꯥꯗꯦꯅꯦ, ꯏꯕꯦꯝꯃ ꯅꯪꯕꯣ꯫ ꯅꯁꯥꯒꯤ ꯍꯛ ꯃꯥꯡꯍꯟꯒꯅꯨꯅꯦ ꯅꯪꯕꯣ꯫ ꯅꯣꯇꯥꯗ ꯅꯝꯊꯣꯛꯑ ꯂꯣꯏꯔꯦ ꯀꯩꯅꯣ꯫ ꯍꯣꯏꯌꯦ, ꯄꯥꯝꯕꯨ ꯄꯥꯝꯗ꯭ꯔꯗꯤ ꯑꯗꯨ ꯑꯣꯏꯗꯤ ꯍꯛꯆꯥꯡꯗꯣ, ꯏꯁꯥꯒꯤ ꯔꯥꯏꯠ ꯇꯨ ꯚꯣꯠꯇꯣ ꯃꯥꯡꯗ꯭ꯔꯦ꯫ ꯔꯥꯏꯠ ꯇꯨ ꯚꯣꯠ ꯑꯣꯏꯔꯦ꯫ ꯑꯗꯨ ꯃꯥꯡꯍꯜꯂꯣꯏꯕ ꯑꯗꯨꯕꯨꯗꯤ꯫ ꯒꯨꯗ, ꯅꯪ ꯒꯨꯗ꯫ ꯑꯗꯣ ꯅꯆꯦꯒꯤ ꯏꯅꯥꯛꯇ ꯂꯥꯛꯄꯗꯤ ꯀꯔꯤ ꯍꯥꯏꯅꯤꯡꯉꯤ? ꯑꯗꯣ ꯏꯆꯦꯅꯅꯦ ꯄꯩꯁꯥꯗꯣ ꯌꯦꯟꯕ ꯃꯇꯝꯗꯅꯦ ꯈꯔ ꯈꯔ ꯐꯖ ꯐꯖꯅ ꯌꯦꯟꯕꯤꯌꯨ꯫ ꯑꯗꯨꯅꯤ ꯑꯩꯅ ꯄꯨꯛꯅꯤꯡ ꯅꯨꯡꯁꯤꯔꯤꯁꯦ꯫ ꯑꯩꯕꯨ ꯀꯗꯥꯏꯗꯒꯤ ꯄꯩꯁꯥ ꯌꯦꯟꯗꯣꯏꯅꯣ? ꯍꯧꯖꯤꯛꯇ ꯏꯔꯣꯏ ꯃꯉꯥ, ꯏꯔꯣꯏ ꯃꯈꯣꯡ ꯃꯉꯥ ꯂꯩ ꯍꯥꯏꯔꯝꯗꯥꯏꯅꯦ? ꯀꯔꯤꯅꯣ? ꯀꯦꯟꯗꯤꯗꯦꯠ ꯑꯅꯤ ꯑꯍꯨꯝ ꯊꯣꯛꯆꯜꯂꯛꯑꯦ꯫ ꯀꯦꯟꯗꯤꯗꯦꯠ ꯑꯅꯤ ꯑꯍꯨꯝ ꯊꯣꯛꯆꯜꯂꯛꯑꯕꯅꯤꯅꯅꯦ, ꯅꯣꯏ ꯚꯣꯇꯔꯁꯦ 30,000 ꯂꯩꯌꯦ꯫ 30,000ꯁꯦ 5,000 5 ꯌꯦꯜꯂꯨ ꯏꯕꯦꯝꯃ, ꯂꯨꯄꯥ ꯀꯌꯥꯅꯣ? ꯁꯤ ꯏꯔꯣꯏ ꯃꯉꯥꯁꯤꯅ ꯀꯣꯟꯅꯗꯣꯔꯤꯕ꯭ꯔꯣ? ꯁꯤꯒꯤ ꯈꯜꯂꯨꯕꯗꯅꯤ ꯅꯆꯦ ꯑꯣꯜꯂꯤꯅꯤ ꯑꯩꯒꯤ ꯊꯃꯣꯏꯁꯤꯅ ꯄꯨꯕ ꯊꯥꯡꯕ ꯉꯝꯗ꯭ꯔꯤꯕ꯫ ꯑꯣ, ꯈꯔ ꯍꯦꯛꯅꯦ, ꯃꯔꯩ ꯇꯧꯕ ꯃꯤꯗꯨꯅꯅꯦ, ꯈꯔ ꯍꯦꯛ ꯍꯦꯟꯅ ꯄꯤꯊꯣꯛꯈꯣ꯫ ꯑꯗꯨꯁꯨ ꯃꯥꯟꯅꯗꯦ ꯍꯥꯏꯗꯅ ꯚꯣꯠ ꯊꯥꯗꯔꯣꯏꯗꯣꯔꯤꯕꯅꯤꯅꯦ ꯏꯕꯦꯝꯃ, ꯌꯥꯝ ꯂꯨꯈ꯭ꯔꯦ ꯍꯧꯖꯤꯛꯀꯥꯟꯁꯦ꯫ ꯑꯣ, ꯑꯩ ꯀꯃꯥꯏ ꯇꯧꯗꯣꯏꯅꯣ? ꯑꯩ ꯀꯃꯥꯏ ꯇꯧꯗꯣꯏꯅꯣ ꯈꯪꯗ꯭ꯔꯦꯅꯦ꯫ ꯊꯝꯖꯔꯒꯦ, ꯊꯝꯖꯔꯒꯦ꯫ ꯀꯔꯤꯒꯤꯅꯣ ꯅꯪꯅ ꯊꯝꯗꯣꯏꯅ ꯑꯩ ꯀꯞꯍꯜꯂꯝꯃꯒ? ꯀꯞꯄꯣ ꯉꯥꯛꯇ꯫ ꯑꯩꯕꯨ ꯀꯞꯄꯣ ꯍꯥꯏꯔꯝꯃꯤꯅꯦ ꯑꯃꯨꯛꯁꯨ꯫ ꯚꯣꯠ ꯂꯦꯞꯄꯗꯤꯅꯦ, ꯈꯔꯁꯨ ꯀꯞꯀꯗꯕ, ꯈꯔꯁꯨ ꯅꯣꯛꯀꯗꯕ, ꯈꯔꯁꯨ ꯇꯥꯠ ꯌꯥꯎꯒꯗꯕ꯫ ꯇꯥꯠꯇꯤ ꯌꯥꯎꯔꯤꯕꯅꯤ ꯑꯩꯅ ꯉꯁꯥꯏꯗꯒꯤ ꯉꯥꯡꯉꯤꯁꯦ꯫ ꯑꯗꯨꯅꯤ ꯇꯧꯔꯤꯁꯤ, ꯌꯦꯡꯉꯨꯅꯤ ꯂꯝꯗꯝ ꯑꯁꯤꯗ꯫ ꯅꯈꯣꯏ ꯃꯌꯥꯝꯅꯅꯦ ꯄꯩꯁꯥ ꯄꯤꯌꯨ, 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 ꯄꯤꯌꯨ ꯍꯥꯏꯗꯅꯅꯦ, ꯄꯩꯁꯥꯁꯤ ꯄꯤꯅꯕ ꯍꯣꯠꯅꯕꯗ ꯄꯩꯁꯥꯗꯨ ꯄꯤꯅꯕ ꯍꯣꯠꯅꯕꯗꯅꯦ, ꯅꯁꯥꯒꯤ ꯄꯣꯠ ꯆꯩꯗꯣ ꯂꯣꯏ ꯂꯣꯏꯁꯟꯊꯣꯛꯈꯤꯅꯨꯀꯣ꯫ ꯂꯣꯏꯔꯛꯀꯗꯣꯔꯦ ꯏꯕꯦꯝꯃ, ꯂꯣꯏꯔꯛꯀꯗꯣꯔꯦ꯫ ꯑꯗꯨꯗꯅꯤ ꯑꯩꯅ ꯂꯩꯐꯝ ꯆꯥꯐꯝ ꯈꯪꯗ꯭ꯔꯤꯁꯦ꯫ ꯑꯗꯨꯕꯨ ꯀꯅꯥꯅꯅꯣ ꯑꯩꯕꯨ, ꯀꯅꯥꯅꯅꯣ ꯄꯩꯁꯥ ꯄꯥꯏꯗꯕ ꯑꯩꯈꯣꯏꯁꯤꯕꯨ ꯚꯣꯠ ꯄꯤꯕꯤꯗꯣꯏꯁꯤꯕꯣ? ꯍꯣ, ꯑꯁꯦꯡꯕ ꯊꯃꯣꯏ ꯁꯦꯡꯕ ꯃꯤꯁꯨ ꯌꯥꯎꯔꯛꯈꯤ꯫ ꯍꯧꯖꯤꯛ ꯃꯇꯝꯗꯤ ꯏꯕꯦꯝꯃ, ꯈꯨꯠ ꯊꯦꯛꯄꯗ ꯈꯨꯠ ꯊꯦꯛꯐꯝ ꯂꯩꯇ꯭ꯔꯦꯅꯦ, ꯌꯥꯎꯔꯝꯗ꯭ꯔꯦꯅꯦ ꯃꯕꯨꯛ ꯁꯦꯡꯕꯁꯦ꯫ ꯃꯤꯑꯣꯏꯕ ꯍꯥꯏꯕꯁꯦ꯫ ꯑꯗꯨ ꯑꯣꯏꯔꯒꯅ ꯂꯣꯏꯅ ꯂꯩꯔ ꯂꯩꯔ ꯁꯤꯖꯤꯟꯅꯔꯒꯅꯦ, ꯃꯣꯏ ꯃꯃꯥꯡꯗꯅꯦ ꯃꯥꯜꯍꯜꯂꯒꯅꯦ ꯑꯗꯨꯝ ꯇꯧꯒꯗꯕ꯫ ꯈꯪꯗꯦ, ꯑꯩ ꯄꯨꯛꯅꯤꯡ ꯄꯪꯅꯨꯡꯗ ꯅꯨꯡꯁꯤꯔꯛꯏꯁꯦ ꯇꯧꯔꯤꯁꯦ꯫ ꯂꯝꯗꯝ ꯑꯁꯤꯗ ꯍꯤꯡꯂꯨꯕ ꯄꯣꯛꯂꯨꯕ ꯑꯩꯗꯤ ꯑꯣꯟꯊꯣꯛꯅ ꯋꯥꯔꯦꯗꯀꯣ꯫ ꯂꯝꯗꯝ ꯑꯁꯤ ꯈꯤꯇꯪꯗ ꯑꯣꯏꯔꯁꯨ ꯆꯨꯝꯊꯣꯛꯅꯕ ꯍꯥꯏꯗꯅ ꯚꯣꯠ ꯂꯦꯞꯀꯦꯅ ꯈꯟꯖꯔꯨꯕ, ꯂꯩꯖꯔꯝꯕ ꯁꯅꯥ ꯂꯨꯄꯥ, ꯑꯩꯒ ꯊꯥꯏꯅ ꯅꯨꯡꯁꯤꯔꯝꯕ ꯅꯠꯇꯦ, ꯅꯨꯡꯁꯤꯅꯔꯝꯕ ꯅꯨꯄꯥꯗ ꯂꯩꯔꯝꯕ ꯏꯔꯣꯏ ꯇꯔꯦꯠꯀꯤ ꯁꯅꯥꯁꯦ ꯌꯣꯟꯈꯤꯗꯧꯔꯦ꯫ ꯁꯣꯝꯗ ꯊꯥꯏꯅ ꯈꯥꯡꯉꯕꯣꯛꯀꯤ ꯏꯕꯣꯝꯆꯥꯅ ꯂꯩꯔꯝꯕ ꯁꯅꯥ, ꯁꯅꯥ ꯅꯠꯇꯦ, ꯗꯔꯝ ꯇꯔꯦꯠꯁꯤꯁꯨ ꯀꯥꯏꯗꯧꯔꯦ꯫ ꯚꯣꯠ ꯂꯦꯞꯄ꯭ꯔꯥ ꯍꯥꯏꯕꯕꯨ ꯁꯤꯗꯒ ꯚꯣꯠ ꯄꯥ ꯀꯥꯍꯧꯗ꯭ꯔꯦꯅ ꯈꯜꯂꯣꯅꯦ꯫ ꯁꯨꯝ ꯌꯦꯡꯉꯨꯅꯦ꯫ ꯑꯩꯁꯦ ꯄꯨꯛꯅꯤꯡ ꯄꯪꯅꯨꯡꯗ ꯅꯨꯡꯁꯤꯔꯦ꯫ ꯁꯨꯝ ꯚꯣꯠꯁꯦ ꯁꯨꯝ ꯀꯥꯔꯛꯇ꯭ꯔꯕ, ꯚꯣꯠꯁꯦ ꯁꯨꯝ ꯀꯥꯔꯛꯇ꯭ꯔꯕ, ꯑꯩꯅ ꯇꯤꯡꯉꯨꯔꯤꯕ ꯄꯩꯁꯥ ꯃꯌꯥꯝꯁꯦ ꯍꯟꯖꯟꯐꯝ ꯂꯩꯔꯝꯇꯗꯅ ꯂꯩꯀꯥꯏꯒꯤ ꯏꯪꯂꯤꯁ ꯇꯝꯐꯝ ꯚꯦꯟꯗꯔꯗ, ꯏꯪꯂꯤꯁ ꯍꯤꯟꯗꯤ ꯚꯦꯟꯗꯔꯗ ꯆꯪꯉꯒ ꯑꯩꯕꯨ ꯗꯦꯕꯗꯥꯁ ꯑꯣꯏ ꯇꯥꯔꯤꯕ꯭ꯔꯣ ꯇꯧꯔꯤꯁꯤꯕꯣ? ꯅꯠꯇꯦ, ꯑꯩꯗꯤ ꯅꯨꯄꯤꯅꯤꯅ ꯄꯥꯔꯨ ꯑꯣꯏ ꯇꯥꯔꯤꯅꯦ ꯇꯧꯔꯤꯁꯦ꯫ ꯌꯦꯡꯉꯨꯍꯦ, ꯆꯟꯗ꯭ꯔꯃꯨꯈꯤꯅ ꯗꯦꯕꯗꯥꯁ ꯅꯠꯇꯦ, ꯆꯟꯗ꯭ꯔꯃꯨꯈꯤꯅ ꯃꯣꯏꯊꯦꯝ ꯇꯧꯗꯅ ꯗꯦꯕꯗꯥꯁꯄꯨ ꯌꯨ ꯄꯤꯊꯛꯈꯤ꯫ ꯃꯇꯧ ꯑꯁꯨꯝꯅ ꯊꯦꯝ ꯊꯦꯝꯗꯅ ꯑꯩꯉꯣꯟꯗꯒꯤ ꯂꯧꯈꯤꯕ ꯄꯩꯁꯥ ꯃꯌꯥꯝ ꯑꯗꯨꯅ ꯂꯤꯚꯔ ꯁꯤꯔꯣꯁꯤꯁ, ꯇꯂꯞ ꯆꯥꯕꯤ ꯅꯨꯄꯤꯅ ꯀꯦꯟꯁꯔ, ꯂꯥꯏꯅꯥ ꯃꯈꯟ ꯃꯈꯟꯅ ꯂꯥꯛꯇꯅ ꯑꯔꯦꯝꯕ ꯆꯥꯔꯕ, ꯑꯔꯦꯝꯕ ꯊꯛꯎꯕꯒꯤ ꯂꯣꯏꯅ ꯁꯤꯅꯔꯛꯄ ꯃꯇꯝꯗ, ꯑꯩꯒꯤ ꯚꯣꯠꯁꯤꯅ ꯊꯥꯗꯅꯕ ꯃꯤ ꯂꯩꯔꯛꯇ꯭ꯔꯕꯗ ꯑꯩꯗꯤ ꯀꯥꯏꯈ꯭ꯔꯤꯕ ꯁꯅꯥ ꯂꯨꯄꯥ ꯃꯌꯥꯝꯗꯣ ꯍꯟꯖꯤꯟꯐꯝ ꯂꯩꯔꯛꯇ꯭ꯔꯗꯤ ꯑꯩꯗꯤ ꯆꯟꯗ꯭ꯔꯃꯨꯈꯤꯒꯤ ꯃꯅꯥꯛꯇ ꯆꯠꯂꯒ ꯑꯩꯒꯤ ꯊꯣꯡꯖꯤꯟꯗ ꯀꯅꯥ ꯀꯅꯥꯅꯣ ꯂꯦꯞꯄꯝꯃꯤꯗꯣ ꯊꯥꯡꯖꯧꯅ ꯌꯥꯟꯒꯦ ꯊꯣꯛꯂꯛꯑꯣꯅ ꯍꯥꯏꯔꯤꯕ ꯏꯁꯩꯗꯣ ꯁꯛꯇꯣꯔꯤꯕ꯭ꯔꯥ ꯑꯩꯕꯨ ꯇꯧꯔꯤꯁꯤꯕꯣ? ꯌꯥꯝ ꯋꯥꯔꯦ ꯑꯩ ꯂꯝꯗꯝ ꯑꯁꯤꯗ ꯌꯦꯡꯉꯨ꯫ ꯂꯝꯗꯝ ꯑꯁꯤꯗ ꯄꯩꯁꯥ ꯄꯥꯏꯗꯕ, ꯃꯕꯨꯛ ꯆꯦꯟꯗꯤ ꯁꯦꯡꯕ, ꯚꯣꯠ ꯑꯃ ꯂꯦꯞꯄꯛꯄ ꯍꯥꯏꯕꯁꯦ ꯂꯩꯀꯥꯏ, ꯂꯝꯗꯝ, ꯏꯔꯩꯄꯥꯛ ꯑꯁꯤꯕꯨ ꯅꯨꯡꯁꯤꯕ ꯃꯤꯑꯣꯏꯗꯨꯅ ꯂꯦꯞꯀꯗꯕ꯫ ꯍꯧꯖꯤꯛꯀꯥꯟꯗꯤ ꯚꯣꯠ ꯂꯦꯞꯄꯛꯂꯤꯕꯁꯤꯡꯁꯤ ꯑꯩꯈꯣꯏ ꯃꯌꯥꯝꯁꯤ ꯐꯦꯛꯇꯔꯤ ꯑꯃꯒꯤ ꯆꯪꯒꯗꯕ ꯃꯆꯥꯛ ꯑꯣꯏꯅ ꯎꯁꯜꯂꯛꯑꯕ꯭ꯔꯥ ꯀꯩꯅꯣꯝ ꯇꯧꯔꯦꯅꯦ꯫ ꯑꯗꯨꯅꯅꯦ, ꯄꯩꯁꯥ ꯂꯩꯖꯗꯕ ꯏꯔꯩꯄꯥꯛ ꯑꯁꯤꯒꯤꯗꯃꯛ, ꯂꯩꯀꯥꯏ ꯑꯁꯤꯒꯤꯗꯃꯛ, ꯀꯦꯟꯗ꯭ꯔ ꯑꯁꯤꯒꯤꯗꯃꯛ ꯊꯕꯛ ꯇꯧꯒꯦꯅ ꯆꯣꯡꯊꯣꯛꯆꯔꯛꯂꯤꯕꯤ, ꯃꯁꯛ ꯃꯇꯧ ꯌꯥꯝꯅ ꯐꯖꯔꯕꯤ, ꯎꯕꯗ ꯈꯪꯒꯗꯕꯤ ꯑꯣꯂꯤꯅꯤ ꯑꯩꯒꯤ ꯊꯃꯣꯏꯁꯦ ꯄꯨꯕ ꯊꯥꯡꯕ ꯉꯝꯗ꯭ꯔꯦ꯫ ꯑꯗꯨꯅꯅꯦ, ꯃꯊꯪ ꯀꯣꯂꯔ ꯄꯥꯏꯔꯒꯦ꯫ ꯍꯜꯂꯣ꯫ ꯍꯜꯂꯣ, ꯁꯥꯔ꯫ ꯃꯤꯁꯃꯤꯅꯦ꯫ ꯁꯤꯅ ꯑꯃꯨꯛ ꯀꯅꯥꯅꯣ? ꯑꯣꯟꯊꯣꯛꯅ ꯍꯥꯎꯈꯤꯗ꯭ꯔꯦꯗ꯫ ꯑꯣꯂꯤ꯫ ꯑꯣ, ꯅꯃꯤꯡ ꯀꯔꯤ ꯀꯧꯒꯦ? ꯕꯕꯤꯇꯥꯅꯤ꯫ ꯀꯔꯤ? ꯊꯦꯡꯃꯟꯗꯒꯤ ꯕꯕꯤꯇꯥꯅꯤ꯫ ꯏꯃꯥ, ꯕꯕꯤꯇꯥ꯫ ꯍꯥꯎ꯫ ꯀꯩꯗꯧꯔꯕ ꯅꯪꯗꯤ ꯑꯩ ꯅꯥꯛꯇ ꯂꯥꯛꯏꯗꯨꯅ, ꯏꯕꯦꯝꯃ? ꯅꯪꯁꯦ ꯏꯕꯦꯝꯃ ꯄꯩꯁꯥꯗꯤ ꯄꯨꯈ꯭ꯔ ꯁꯤꯡꯒꯟꯈꯤꯗ꯭ꯔꯕꯅꯤꯗꯣ ꯏꯕꯦꯝꯃ ꯅꯪꯁꯦ꯫ ꯅꯪ ꯂꯥꯛꯄꯁꯦ ꯀꯤꯅꯦꯍꯦ꯫ ꯁꯦꯜꯂꯛꯑꯣ, ꯁꯦꯟꯗꯣꯏ ꯁꯦꯜꯂꯛꯑꯣ, ꯄꯨꯟꯅ ꯁꯦꯡꯗꯣꯛꯈ꯭ꯔꯤꯗꯨꯗꯤ ꯅꯪ ꯚꯣꯠ ꯂꯦꯞꯀꯅꯤ ꯑꯗꯥꯏꯅꯦ꯫ ꯀꯅꯥꯗ ꯄꯤꯔꯤꯕ? ꯑꯩꯉꯣꯟꯗꯗꯤ ꯄꯤꯗꯤ ꯄꯤꯔꯛꯇꯅ ꯅꯪꯗꯤ ꯇꯣꯂꯨꯃꯨꯟꯗ ꯄꯤꯔꯨꯕ꯭ꯔꯣ? ꯑꯣ, ꯑꯣꯂꯤꯗ ꯄꯤꯔꯤꯕ꯫ ꯅꯆꯤꯟ ꯊꯤꯔꯛꯀꯅꯨ꯫ ꯁꯦꯡꯗꯣꯛꯑꯝꯃꯕꯅꯦ, ꯆꯤꯟꯁꯦ ꯅꯪꯅ ꯊꯤꯕꯅꯤ, ꯑꯩꯅ ꯊꯤꯕ ꯅꯠꯇꯦ꯫ ꯅꯆꯤꯟ ꯊꯤꯔꯛꯀꯅꯨ꯫ ꯂꯦꯞꯀꯅꯤ꯫ ꯀꯦꯟꯗꯤꯗꯦꯠ ꯑꯃ ꯑꯣꯏꯕꯒꯤꯅꯦ ꯈꯔ ꯇꯞꯊꯕꯩ ꯋꯥꯅꯤ ꯏꯕꯦꯝꯃ꯫ ꯆꯤꯟ ꯊꯤꯔꯛꯑꯗꯤꯅꯦ ꯚꯣꯠ ꯂꯦꯞꯄꯁꯨ ꯌꯥꯏ, ꯂꯦꯞꯇ꯭ꯔꯁꯨ ꯌꯥꯏ꯫ ꯅꯁꯝꯗꯣ ꯄꯥꯏꯔꯒꯅꯦ ꯐꯧꯕꯤ ꯍꯥꯏꯗꯧ ꯍꯥꯏꯗꯣꯔꯛꯀꯅꯤ ꯍꯧꯖꯤꯛ꯫ ꯍꯥꯏꯌꯨ, ꯍꯥꯏꯌꯨ꯫ ꯁꯝꯃꯔ ꯌꯥꯎꯗꯔꯦ꯫ ꯀꯔꯥꯏ ꯆꯠꯈ꯭ꯔꯦ ꯅꯪ ꯁꯝꯗꯤ? ꯅꯪ ꯅꯁꯝꯗꯣ ꯀꯔꯥꯏ ꯆꯠꯈ꯭ꯔꯒꯦ? ꯀꯣꯔꯣꯅꯥꯅ ꯂꯧꯈ꯭ꯔꯦ꯫ ꯌꯥ, ꯀꯣꯔꯣꯅꯥꯅ ꯂꯧꯈ꯭ꯔꯦꯕ? ꯂꯧꯈ꯭ꯔꯦ꯫ ꯃꯥꯏ ꯀꯣꯚꯤꯗꯇꯣ ꯌꯥꯝ ꯐꯠꯇꯖꯥꯠꯅꯤꯅꯦ ꯑꯗꯨꯗꯤ꯫ ꯃꯥꯅꯤ꯫ ꯗꯣꯁ ꯃꯔꯤꯔꯛꯇ ꯂꯧꯈ꯭ꯔꯦ꯫ ꯁꯅꯥꯁꯦ ꯌꯥꯝ ꯍꯥꯒꯠꯆꯩꯗ꯫ ꯃꯥꯅꯦ꯫ ꯁꯅꯥ ꯑꯣꯔꯤꯖꯤꯅꯦꯜꯅꯤꯅ, ꯏꯔꯣꯏꯅꯤꯅ꯫ ꯃꯥꯅꯦ, ꯃꯥꯅꯦ꯫ ꯑꯗꯣ ꯀꯩ ꯇꯧꯔꯕ ꯀꯦꯟꯗꯤꯗꯦꯠ? ꯑꯩꯒꯤ ꯅꯥꯛꯇ ꯂꯥꯛꯄꯗꯤ ꯅꯣꯏ ꯆꯥꯛ ꯆꯥꯅꯒꯦ ꯍꯥꯏꯕ꯭ꯔꯥ, ꯀꯩ ꯇꯧꯒꯦ ꯍꯥꯏꯕꯅꯣ? ꯑꯣ, ꯁꯅꯥꯅꯤ ꯈꯪꯗꯦ, ꯂꯨꯄꯥꯅꯤ ꯈꯪꯗꯦ, ꯃꯌꯥꯝꯒꯤ ꯍꯟꯗꯛ ꯆꯍꯤꯁꯦ ꯌꯥꯝ ꯋꯥꯅꯔꯤꯁꯤꯡꯁꯦ, ꯈꯔ ꯈꯔ ꯁꯠ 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 ꯅꯈꯨꯠꯇꯣ ꯂꯥꯟꯊꯣꯛꯑꯣ꯫ ꯆꯤꯟ ꯈꯛꯇ ꯐꯔꯅꯨ꯫ ꯈꯨꯠꯄꯨꯗꯤ ꯂꯥꯟꯊꯣꯛꯀꯦ꯫ ꯈꯨꯠꯄꯨꯗꯤ ꯂꯥꯟꯊꯣꯛꯀꯦ꯫ ꯑꯗꯣ ꯑꯩꯅ ꯚꯣꯠ ꯀꯥꯈ꯭ꯔꯒ ꯀꯨꯁꯤ ꯇꯧ ꯌꯥꯕ꯭ꯔꯣ? ꯚꯣꯠ ꯀꯥꯔꯒ ꯀꯨꯁꯤ ꯇꯧꯕꯔꯣ ꯌꯥꯕ꯭ꯔꯕ? ꯀꯔꯤ, ꯑꯩꯈꯣꯏ ꯃꯌꯥꯝ ꯂꯩꯔꯤꯁꯤꯗꯤ꯫ ꯍꯩꯃꯥ꯫ ꯍꯦꯛꯇ ꯋꯥꯍꯣꯡ ꯔꯦꯗꯤꯑꯣꯗ ꯂꯥꯛꯑꯒ ꯃꯥꯒꯤ ꯑꯣꯏꯅꯤꯗꯣ ꯃꯥꯅ ꯚꯣꯠ ꯂꯦꯞꯄꯅꯦꯅ ꯂꯦꯞꯄꯒ, ꯀꯔꯤ ꯃꯥꯅ ꯍꯧꯖꯤꯛ ꯃꯌꯥꯝ, MLA ꯃꯌꯥꯝꯅ, ꯃꯟꯇ꯭ꯔꯤ ꯃꯌꯥꯝꯅ ꯉꯝꯗ ꯇꯥꯔꯒꯁꯨ ꯑꯣꯅꯤꯗꯨ ꯍꯦꯛꯇ ꯄꯨꯊꯣꯛꯑꯒ ꯋꯥꯍꯣꯡꯒꯤ ꯂꯩꯔꯤꯕ ꯃꯌꯥꯝꯁꯤꯕꯨ ꯀꯔꯤ ꯑꯣꯏꯅ ꯎꯒꯦ? ꯍꯩꯃꯥ, ꯍꯥ? ꯍꯩꯃꯥ, ꯀꯔꯤ ꯑꯣꯏ ꯎꯒꯦ? ꯍꯩꯃꯥ, ꯅꯣꯏꯁꯤꯔꯣ? ꯀꯔꯤ ꯑꯣꯏꯅ ꯎꯒꯦꯅꯦ? ꯅꯣꯏꯅꯅꯦ, ꯉꯥꯏꯈꯣꯅꯦ꯫ ꯅꯣꯏꯅ ꯑꯩꯉꯣꯟꯗꯩ ꯄꯩꯁꯥ ꯂꯧꯈꯤꯕꯗꯨꯗꯤ ꯑꯩꯗꯤ ꯀꯔꯤ ꯑꯣꯏꯅ ꯎꯏ? ꯃꯥ, ꯑꯗꯨꯗꯤ ꯚꯣꯠ ꯂꯦꯞꯄꯒꯤ ꯅꯣꯏꯗꯤ ꯅꯣꯏ ꯃꯔꯤ ꯂꯩꯅꯕꯗꯒꯤ ꯂꯧꯐꯝ ꯊꯣꯛꯄ ꯅꯣꯏ ꯂꯧꯖꯧꯗꯅ꯫ ꯑꯣ, ꯕꯖꯥꯔ ꯃꯌꯥꯝꯁꯤꯕꯨ ꯑꯗꯨꯅꯦ, ꯀꯔꯤ ꯑꯣꯏꯅ ꯈꯟꯒꯦ? ꯑꯗꯨꯅꯦ, ꯀꯔꯣꯔ 2-3 ꯀꯥꯏꯊꯣꯔꯛꯑꯦ ꯆꯍꯤ ꯑꯃꯗ꯫ ꯆꯍꯤ ꯑꯃꯗ ꯀꯔꯣꯔ 2-3 ꯀꯥꯏꯊꯣꯔꯛꯄꯁꯦ ꯃꯥꯒꯤ ꯃꯥꯒꯤ ꯀꯦꯟꯗ꯭ꯔꯗꯨꯒꯤꯅꯦ, ꯄꯣꯂꯤꯡ ꯄꯣꯂꯤꯡꯗ ꯂꯥꯛ ꯈꯔ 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 ꯊꯨꯡꯅꯕꯗꯣ ꯁꯨꯝ ꯀꯛꯊ ꯀꯛꯊꯗꯅꯅꯦ, ꯀꯣꯏꯂꯥ ꯀꯥꯏꯁꯦ ꯆꯍꯤ 4 ꯊꯥꯔꯣꯏ, ꯚꯣꯠꯀ ꯊꯥꯔꯝꯗꯥꯏꯗ ꯊꯥꯔꯛꯀꯗꯣꯏꯕ꯫ ꯑꯗꯨꯒꯤ ꯄꯩꯁꯥ ꯃꯌꯥꯝꯗꯨꯅꯅꯦ ꯀꯥꯏꯔꯤꯕ ꯁꯅꯥ ꯂꯨꯄꯥ ꯃꯌꯥꯝꯁꯦ ꯂꯦꯞ ꯇꯧꯔꯤꯕ꯫ ꯀꯅꯥꯅ ꯃꯔꯩ ꯌꯦꯠꯇꯣꯔꯤꯕ? ꯅꯣꯏꯗꯤ ꯌꯣꯟ ꯂꯥꯛꯑꯕꯗꯣ ꯑꯩꯉꯣꯟꯗ꯫ ꯑꯣ, ꯀꯣꯏꯂꯥꯗꯨꯅꯅꯦ, ꯉꯁꯥꯏꯒꯤꯅꯦ, ꯈꯨꯖꯤꯟ ꯃꯃꯥꯏ ꯑꯃ ꯊꯥꯗꯧꯗꯨꯅ ꯈꯨꯖꯤꯟ ꯃꯆꯦꯠ ꯑꯃ ꯍꯦꯛ ꯊꯥꯔꯣ꯫ ꯑꯣ, ꯑꯗꯨꯅꯤ ꯑꯩꯅ ꯀꯨꯁꯤ ꯇꯧꯔꯛꯄ ꯌꯥꯔꯕ꯭ꯔꯥ ꯍꯪꯉꯤꯁꯤ꯫ ꯁꯥꯎꯒꯨꯝꯁꯤ, ꯁꯥꯎꯒꯨꯝꯁꯤ, ꯅꯣꯏꯅ ꯁꯥꯎꯐꯝ ꯊꯣꯛꯇꯦ꯫ ꯅꯣꯏ ꯌꯣꯟꯊꯣꯛꯎꯔꯒ ꯀꯔꯤꯒꯤꯅꯣ ꯅꯣꯏꯅ? ꯏꯃꯥ, ꯑꯂꯨꯁꯤ ꯏꯕꯦꯝꯃ, ꯇꯤꯜꯍꯧꯁꯤ ꯌꯣꯟꯊꯣꯔꯛꯑꯗꯤ ꯆꯥꯈ꯭ꯔꯦ, ꯂꯣꯏꯔꯦ꯫ ꯂꯩꯔꯤꯕ ꯃꯤꯗꯨꯒꯤ ꯍꯛꯅꯤ꯫ ꯌꯣꯜꯂꯗꯤ ꯆꯥꯈ꯭ꯔꯦ, ꯂꯣꯏꯈ꯭ꯔꯦ꯫ ꯑꯗꯨ ꯑꯣꯅꯤꯅꯤꯅꯦ ꯍꯦꯛꯇ ꯑꯣꯏꯕ ꯌꯥꯔꯣꯏ꯫ MLA ꯃꯟꯇ꯭ꯔꯤ ꯑꯝꯇꯩꯅ ꯍꯦꯛ ꯚꯣꯠ ꯂꯦꯞꯄꯛꯄ ꯃꯇꯝꯗꯗꯤ ꯃꯣꯏꯅ ꯄꯩꯁꯥ ꯈꯔ ꯂꯧꯊꯣꯛꯑꯒ ꯀꯨꯁꯤ ꯔꯥꯁꯤ ꯇꯧꯈꯤ ꯇꯥꯔꯒꯁꯨ, ꯋꯥꯍꯣꯡ ꯔꯦꯗꯤꯑꯣꯒꯤ ꯂꯩꯔꯤꯕ ꯀꯣꯂꯔ ꯃꯌꯥꯝꯁꯤꯅ ꯂꯥꯛꯑꯒ ꯅꯪꯕꯨ ꯍꯦꯛꯇ ꯌꯥꯕ꯭ꯔꯕ? ꯑꯩꯗꯤ ꯌꯥꯝ ꯀꯟꯅ ꯅꯨꯡꯉꯥꯏꯈꯠꯂꯛꯏ꯫ ꯏꯁ, ꯑꯗꯨꯕꯨ ꯃꯤꯗꯤ ꯌꯥꯝꯗꯤ ꯌꯥꯝꯃꯅꯤ, 5 ꯂꯥꯛꯁ ꯑꯕꯞꯅꯤ ꯑꯩꯈꯣꯏꯒꯤ ꯁꯕꯁꯀ꯭ꯔꯥꯏꯕꯔꯁꯦ, ꯅꯠꯇ꯭ꯔꯥ ꯌꯥꯏꯐꯕ? ꯑꯗꯨ ꯃꯌꯥꯝꯗ ꯅꯨꯄꯤ ꯌꯥꯝ ꯌꯥꯎꯔꯤꯌꯦ, ꯒꯨꯟꯗꯥ ꯒꯨꯟꯗꯤ꯫ ꯏꯁ, ꯑꯗꯨ ꯃꯌꯥꯝꯗꯨꯅ ꯑꯣꯜꯂꯤꯅꯤ ꯑꯩꯒꯤ ꯍꯥꯞꯄ ꯁꯝꯁꯦ ꯐꯣꯏꯗꯠꯈ꯭ꯔꯗꯤ꯫ ꯑꯩꯗꯤ ꯂꯋꯥꯏꯒ ꯈꯔ ꯇꯥꯡꯕꯅꯦ, ꯑꯩꯗꯤ ꯅꯣꯏ ꯌꯦꯡꯕ ꯉꯝꯗꯣꯔꯤꯕ꯭ꯔꯥ? ꯌꯦꯡꯕ ꯉꯝꯕ ꯉꯝꯗꯕ ꯇꯣꯉꯥꯟꯕ ꯑꯃꯅꯤ꯫ ꯃꯌꯥꯝꯒꯤ ꯁꯦꯕꯥ ꯇꯧꯒꯦꯅ ꯊꯣꯛꯂꯛ ꯇꯥꯔꯒꯗꯤ ꯍꯦꯛꯇ ꯅꯆꯤꯜꯂꯣ, ꯅꯈꯨꯠꯂꯣ, ꯅꯈꯣꯡꯉꯣ ꯄꯨꯟꯅ ꯄꯨꯂꯞ ꯍꯦꯛꯇ ꯌꯥꯎꯒꯗꯕꯅꯤ꯫ ꯅꯪꯒꯤ ꯋꯥꯇꯥꯁꯦ ꯑꯩ ꯌꯥꯝ ꯅꯣꯛꯅꯤꯡꯉꯛꯀꯗꯧꯔꯦ ꯌꯦꯡꯉꯣ꯫ ꯑꯩ ꯌꯥꯝ ꯅꯣꯛꯅꯤꯡꯉꯛꯀꯗꯧꯔꯦ꯫ ꯑꯩ ꯅꯣꯛꯍꯜꯂꯛꯀꯅꯨ꯫ ꯅꯣꯛꯍꯜꯂꯛꯀꯅꯨ꯫ ꯅꯣꯛꯍꯜꯂꯛꯀꯅꯨ ꯍꯥꯏꯁꯤꯅꯤ ꯑꯩꯅ꯫ ꯅꯣꯛꯊꯣꯛꯑꯣ, ꯁꯦꯟ ꯇꯤꯡꯕ ꯅꯠꯇꯦ꯫ ꯀꯩꯗꯧꯕꯒꯤ? ꯅꯣꯛꯄꯁꯨ ꯁꯦꯟꯅꯤ ꯏꯕꯦꯝꯃ, ꯍꯔꯥꯎꯈ꯭ꯔ ꯃꯥꯜꯂꯦꯅ ꯄꯩꯁꯥ ꯅꯤ ꯆꯪꯉꯛꯇꯣꯔꯤꯅꯤ꯫ ꯀꯔꯤ ꯇꯧꯕ? ꯅꯣꯛꯄꯕꯨ ꯁꯦꯟ ꯇꯤꯡꯉꯤ꯫ ꯇꯤꯡꯉꯦ꯫ ꯅꯣꯛꯊꯣꯛꯑꯣ, ꯐꯥꯛ ꯐꯥꯛ ꯅꯣꯛꯊꯣꯛꯑꯣ꯫ ꯀꯦꯟꯗꯤꯗꯦꯠ ꯑꯩꯈꯣꯏꯗꯤ ꯇꯤꯡꯉꯦ, ꯑꯗꯨꯅ ꯅꯣꯛꯄꯁꯦ ꯍꯥꯏꯔ ꯅꯣꯛꯑꯦ, ꯐꯥꯖꯤꯟ ꯈꯣꯝꯖꯤꯜꯂꯒ꯫ ꯑꯣ ꯍꯣꯏ, ꯐꯔꯦ ꯐꯔꯦ, ꯅꯪ ꯑꯄꯥꯝꯕ ꯇꯧꯖꯧ꯫ ꯑꯗꯨꯒ ꯏꯟꯈꯠꯂꯛꯏꯕ ꯅꯍꯥꯔꯣꯟ ꯃꯌꯥꯝꯁꯤꯡꯗꯨꯗꯤ ꯒꯨꯂꯤ ꯀꯌꯥꯝ ꯂꯧꯁꯜꯂꯦ? ꯏꯕꯦꯝꯃ, ꯇꯥꯇꯥ ꯃꯉꯥꯅꯦ ꯑꯩꯅ ꯊꯝꯃꯤꯁꯦ꯫ ꯄꯤꯖ ꯄꯤꯊꯛꯇꯣꯔꯤꯅꯤ꯫ ꯆꯥꯔꯤ ꯀꯌꯥꯝ ꯊꯝꯖꯜꯂꯦ? ꯂꯣꯏꯅ ꯊꯝꯃꯕꯅꯤ꯫ ꯍꯟꯗꯛꯀꯤ ꯑꯣꯏꯅꯤꯡꯂꯤꯒꯤ ꯚꯣꯠꯁꯤꯗ ꯁꯥꯇ꯭ꯔ ꯀꯌꯥꯝ ꯍꯥꯠꯇꯣꯛꯇꯣꯔꯦ? ꯑꯣ, ꯑꯗꯨꯅꯤ, ꯑꯗꯨꯅꯤ, ꯑꯗꯨ ꯈꯪꯅ ꯆꯠꯂꯨ꯫ ꯑꯗꯨ ꯈꯪꯅ ꯆꯠꯂꯀꯥꯟꯗꯗꯅꯦ ꯂꯩꯕꯥꯛꯁꯦ ꯆꯨꯝꯃꯛꯀꯗꯣꯏꯅꯤ꯫ ꯑꯗꯨ ꯈꯪꯗꯕꯗꯩꯅꯤ꯫ ꯅꯣꯏꯅꯗꯤ, ꯏꯁ, ꯂꯨꯄꯥ 1000 ꯄꯤꯔꯝꯃꯦ, 500 ꯄꯤꯔꯝꯃꯦꯅ ꯉꯥ ꯀꯧꯇꯥ ꯑꯃ ꯂꯩꯔ, ꯉꯥ ꯀꯦꯖꯤ ꯑꯃ ꯂꯩꯔꯒ ꯉꯁꯤ ꯆꯤꯝꯕꯥꯟꯗ ꯍꯥꯎꯔꯤꯕ꯫ ꯅꯠꯇ꯭ꯔꯥ? ꯑꯩꯗꯤ ꯚꯣꯠꯀꯤ ꯄꯩꯁꯥꯅ ꯉꯥ ꯑꯝꯇ ꯆꯥꯖꯗꯔꯤ꯫ ꯅꯠꯇꯦꯅꯦ, ꯅꯪ ꯍꯥꯏꯕ ꯅꯠꯇꯦꯅꯦ, ꯃꯌꯥꯝꯕꯨ ꯍꯥꯏꯕꯅꯤꯅꯦ꯫ ꯑꯗꯨ ꯑꯣꯏꯅꯤꯡꯉꯤꯅꯦ, ꯍꯦꯛꯇ ꯑꯩꯉꯣꯟꯗ ꯍꯦꯛꯇ ꯄꯩꯁꯥ ꯂꯧꯔꯒ ꯉꯥ ꯂꯩꯔ ꯆꯥꯔꯣ, ꯆꯤꯟꯗꯣ ꯄꯩꯊꯣꯛꯑꯣ, ꯄꯩꯁꯜꯂꯣꯅ ꯍꯦꯛꯇ ꯍꯥꯏꯌꯦꯕ꯫ ꯏꯕꯦꯝꯃ, ꯅꯪ ꯌꯥꯝꯅ ꯁꯥꯎꯔꯤꯗꯣ ꯅꯪ ꯂꯧꯕ ꯌꯥꯎꯔꯨꯔꯕ? ꯑꯩ ꯂꯧꯔꯒꯗꯤ ꯁꯨꯃꯥꯏꯅ ꯍꯥꯏꯔꯛꯈꯤꯗꯣ ꯂꯧꯗꯕꯩꯅꯤꯅꯦ꯫ ꯅꯪꯗꯤ ꯅꯆꯤꯟ ꯌꯥꯝ ꯀꯜꯂꯤꯉꯣ, ꯅꯆꯤꯟ ꯈꯨꯀꯜꯂꯝꯅꯤ ꯕꯕꯤꯇꯥ ꯅꯪ꯫ ꯏꯃꯥ, ꯀꯅꯥꯅ ꯉꯝꯒꯦ ꯌꯦꯡꯅꯔꯁꯤ ꯍꯥꯏꯇꯥꯔꯗꯤ, ꯑꯣꯅꯤꯅꯤꯅ ꯉꯝꯒꯗ꯭ꯔꯥ, ꯀꯣꯂꯔꯅ ꯉꯝꯒꯗ꯭ꯔꯥ ꯍꯥꯏꯕꯗꯨ ꯌꯦꯡꯅ ꯇꯥꯕꯅꯤ꯫ ꯀꯅꯥꯅ ꯉꯝꯃꯟꯗꯣꯔꯤꯕ? ꯏꯃꯥ, ꯏꯃꯥ, ꯅꯆꯦ ꯑꯣꯂꯤꯅꯤ ꯂꯩꯔꯤꯉꯩꯗ ꯑꯩꯉꯣꯟꯗꯩ ꯀꯅꯥꯅꯣ ꯉꯝꯒꯗꯕ? ꯊꯣꯛꯂꯛꯎꯍꯦ, ꯊꯣꯛꯂꯛꯎꯍꯦ꯫ ꯉꯥꯡꯊꯠꯅꯁꯤ꯫ ꯂꯩꯇꯦ꯫ ꯑꯗꯨꯅꯤ, ꯀꯔꯤ ꯇꯧꯕꯒꯤ ꯅꯣꯏꯅ ꯄꯩꯁꯥ ꯍꯥꯏꯔꯒ ꯑꯩꯉꯣꯟꯗ ꯑꯩꯅ ꯍꯌꯦꯡ ꯀꯨꯁꯤ ꯔꯥꯁꯤ ꯇꯧꯕꯗ ꯅꯣꯏꯅ ꯀꯩꯗꯧꯕꯒꯤ ꯊꯤꯡꯗꯣꯏꯕ? ꯀꯨꯁꯤꯅꯤ, ꯀꯨꯁꯤꯅꯤ, ꯀꯨꯁꯤ, ꯀꯨꯁꯤ꯫ ꯀꯨꯁꯤ ꯑꯣꯏꯌꯨ, ꯑꯣꯏꯌꯨ, ꯀꯨꯁꯤ ꯑꯣꯏꯌꯨ꯫ ꯑꯗꯨꯅꯅꯦ, ꯃꯔꯛ ꯃꯔꯛꯇ ꯑꯃꯨꯛ ꯈꯔ ꯂꯧꯁꯜꯂꯨ꯫ ꯂꯩꯗꯣꯏꯅꯤ꯫ ꯂꯧ꯫ ꯑꯗꯨꯒꯅꯦ ꯅꯨꯄꯥꯒꯥꯏꯁꯦ ꯀꯣꯏꯈꯠꯇꯣꯏꯅꯤ ꯄꯩꯁꯥ ꯄꯥꯏꯔꯗꯤ ꯂꯝꯗꯝꯁꯤ꯫ ꯅꯨꯄꯥ ꯅꯨꯄꯤ, ꯅꯨꯄꯥꯅ ꯄꯩꯁꯥ ꯄꯥꯏꯔꯒꯅ ꯅꯨꯄꯤ ꯀꯣꯏ, ꯅꯨꯄꯤ ꯑꯩꯈꯣꯏꯅ ꯚꯣꯠ ꯀꯥꯔꯗꯤ ꯅꯨꯄꯥ ꯀꯣꯏꯊꯠꯀꯦ꯫ ꯀꯣꯏꯊꯠꯂꯨ꯫ ꯑꯩꯈꯣꯏ ꯁ꯭ꯋꯥꯏꯗ ꯑꯃ ꯂꯩꯔꯦ, ꯑꯗꯨꯁꯨ ꯀꯣꯏꯍꯟꯒꯦ꯫ ꯀꯣꯏꯊꯠꯀꯦ, ꯅꯨꯄꯥꯈꯩ ꯂꯣꯏ ꯀꯣꯏꯊꯠꯀꯗꯧꯅꯤ ꯍꯧꯖꯤꯛ꯫ ꯀꯣꯏꯊꯠꯂꯨ, ꯑꯩꯈꯣꯏ ꯁꯤꯗ ꯑꯃ ꯂꯩꯔꯦ꯫ ꯚꯣꯠꯇ ꯀꯥꯍꯜꯂꯣ꯫ ꯉꯥꯏꯍꯥꯛ ꯂꯩꯇꯅ ꯑꯩꯅ ꯁꯨꯃꯥꯏꯅ ꯑꯣ ꯅꯤꯅꯤꯒ ꯈꯔ ꯋꯥꯔꯤ ꯁꯥꯟꯅꯕꯁꯦ, ꯀꯔꯥꯏꯋꯥꯏ ꯖꯒꯥꯗꯩꯅꯣ, ꯀꯔꯤ ꯃꯃꯤꯡ ꯀꯧꯏ, ꯑꯁꯦꯡꯕ ꯑꯣ ꯅꯤꯅꯤ ꯀꯧꯕ꯭ꯔꯥ ꯈꯪꯅꯤꯡꯉꯤ꯫ ꯑꯗꯣ ꯑꯩꯒꯁꯨ ꯋꯥꯔꯤ ꯁꯥꯟꯅꯖꯒꯦ ꯍꯥꯏꯕ ꯂꯩꯔꯦ, ꯅꯨꯄꯥ ꯂꯩꯔꯦ꯫ ꯄꯤꯌꯨ꯫ ꯑꯥꯏ ꯂꯚ ꯌꯨ ꯍꯦꯛꯇ ꯍꯥꯏꯒꯦ꯫ ꯅꯪꯅ ꯍꯥꯏ ꯉꯝꯗ꯭ꯔꯒꯅꯅꯦ, ꯁꯨꯃꯥꯏꯅ ꯍꯥꯏꯌꯨ, "ꯚꯣꯠ ꯀꯥꯗ꯭ꯔꯗꯤ ꯑꯩ ꯅꯨꯡꯁꯤꯅꯕ ꯉꯝꯃꯣꯏ, ꯚꯣꯠ ꯀꯥꯔꯀꯥꯟꯗ ꯅꯨꯡꯁꯤꯅꯔꯁꯦꯅ" ꯍꯥꯏꯌꯨ, ꯏꯕꯦꯝꯇꯣꯟ꯫ ꯚꯣꯠ ꯀꯌꯥ ꯄꯤꯕ ꯉꯝꯒꯗꯒꯦ ꯍꯪꯒꯦ꯫ ꯈꯣꯝꯇꯠꯀꯦ꯫ ꯚꯣꯠ ꯀꯌꯥ ꯄꯤꯕ ꯉꯝꯒꯗꯒꯦ ꯑꯣ ꯅꯤꯅꯤꯗ? ꯁꯥꯎꯔꯛꯇꯅꯅꯦ꯫ ꯚꯣꯠꯇꯣ ꯀꯥꯍꯜꯂꯨ, ꯑꯣ ꯅꯤꯅꯤꯅꯦ ꯍꯦꯛꯇ ꯂꯥꯛꯑꯅꯤ ꯍꯥꯏꯔ ꯂꯣꯏꯔꯦ꯫ ꯍꯥꯏꯌꯣꯀꯣ꯫ ꯍꯥꯏꯔꯒꯦ꯫ ꯑꯣꯀꯦ, ꯊꯝꯃꯣ ꯑꯗꯨꯗꯤ꯫ ꯊꯝꯖꯔꯦ, ꯊꯝꯖꯔꯦ꯫ ꯉꯁꯤ ꯚꯣꯠ ꯂꯦꯞꯄꯤꯕ ꯑꯩꯉꯣꯟꯗ ꯁꯤꯡꯖꯪ ꯎꯠꯂꯛꯂꯤꯕꯗꯣ ꯇꯧꯒꯅꯨ꯫ ꯃꯤꯌꯥꯝꯒꯤꯗꯃꯛꯇ ꯁꯦꯕꯥ ꯇꯧꯒꯦꯅ ꯊꯣꯛꯂꯛꯏꯕ ꯑꯩꯉꯣꯟꯗ ꯅꯣꯏꯅ ꯁꯤꯡꯖꯪ ꯎꯠꯁꯜꯂꯛꯑꯗꯤ ꯕꯦꯔꯆꯥꯟ ꯎꯠꯂꯛꯀꯅꯤ ꯑꯩꯅ ꯉꯁꯤ꯫ ꯅꯨꯡꯁꯤꯗꯀꯣ ꯇꯧꯔꯤꯁꯦ ꯂꯝꯗꯝꯁꯦ꯫ ꯑꯩ ꯉꯥꯛ ꯀꯞꯀꯦ꯫ ꯑꯣꯏꯃꯥ, ꯑꯣꯏꯃꯥ, ꯑꯣꯏꯃꯥ꯫ ꯑꯃꯨꯛꯀꯁꯨ ꯑꯣꯏꯃꯥ꯫ ꯀꯔꯤꯅꯣ? ꯍꯧꯖꯤꯛꯀꯥꯟꯁꯤꯕꯨ ꯚꯣꯠ ꯂꯦꯞꯄꯁꯤ ꯑꯣꯟꯊꯣꯛꯅ ꯂꯨꯈ꯭ꯔꯦꯗꯀꯣ꯫ ꯑꯩꯁꯦ ꯂꯩꯕꯥꯛ ꯁꯦꯝꯒꯦꯅ ꯊꯣꯛꯎꯕ ꯑꯩꯁꯦ ꯑꯩꯒꯤ ꯏꯔꯥꯟ ꯑꯣꯏꯔ ꯃꯥꯜꯂꯦ꯫ ꯀꯔꯤ ꯅꯨꯡꯒꯤ ꯊꯣꯛꯎꯕꯅꯣ ꯍꯦꯛ ꯌꯧꯏꯗꯀꯣ꯫ ꯑꯩꯒꯤ ꯅꯨꯄꯥꯅꯅꯦ ꯑꯍꯥꯎ ꯑꯍꯥꯎ ꯄꯨꯁꯜꯂꯛꯇꯅꯅꯦ ꯆꯥꯗꯅꯅꯦ ꯑꯩꯒ ꯅꯨꯄꯥꯒꯅꯦ ꯃꯤꯆꯤ ꯈꯠꯅ ꯈꯠꯅꯗꯅ ꯔꯣꯃꯥꯟꯁ ꯇꯧ ꯂꯩꯗꯧꯗꯨꯅꯦ꯫ ꯂꯩꯕꯥꯛ ꯑꯁꯤ ꯈꯤꯇꯪ ꯆꯨꯝꯊꯣꯛꯄ ꯌꯥꯕ꯭ꯔꯥ ꯌꯦꯡꯒꯦ ꯍꯥꯏꯗꯅꯅꯦ ꯑꯩꯅ ꯚꯣꯠ ꯂꯦꯞꯄꯨꯕꯅꯤ꯫ ꯚꯣꯠ ꯑꯁꯤ ꯂꯦꯞꯄꯒ ꯀꯥꯔꯒꯅꯦ ꯑꯆꯨꯝꯕ ꯃꯥꯏꯀꯩꯗ ꯂꯥꯛꯀꯦꯅ ꯈꯜꯂꯨꯕꯁꯦ ꯄ꯭ꯔꯖꯥꯁꯤ ꯒ꯭ꯌꯥꯟ ꯌꯥꯝ ꯇꯥꯔꯣꯏꯗꯣꯔꯤ꯫ ꯄꯩꯁꯥꯅꯅꯦ ꯎꯔꯨꯔꯨꯔꯨ ꯎꯔꯨꯔꯨꯔꯨ, ꯅꯨꯄꯤꯅ ꯅꯨꯄꯥ ꯂꯩꯕꯗꯧꯅ ꯎꯔꯨꯔꯨꯔꯨ ꯎꯔꯨꯔꯨ ꯂꯩ꯫ ꯆꯤꯟ ꯀꯜꯂꯤꯁꯨ ꯍꯥꯏꯔꯛꯏ꯫ ꯆꯤꯟꯗꯤ ꯀꯟꯗ ꯌꯥꯗꯗꯅ ꯀꯜꯂꯤꯅꯤꯅꯦ꯫ ꯅꯨꯄꯤ ꯑꯩꯈꯣꯏꯁꯦ ꯏꯁꯣꯔꯅ ꯀꯜꯂꯨꯔꯣꯅ, ꯆꯤꯟ ꯀꯜꯂꯨꯔꯣꯅ ꯇꯝꯄꯥꯛꯁꯤꯗ ꯊꯥꯗꯔꯛꯑꯕꯅꯤ꯫ ꯇꯝꯄꯥꯛꯇ꯫ ꯑꯗꯨꯅ ꯈꯔ ꯀꯟꯗ ꯌꯥꯗꯗꯅ ꯀꯜꯂꯛꯏꯅꯤ꯫ ꯑꯩ ꯀꯞꯅꯤꯡꯉꯤ ꯌꯥꯝꯅ꯫ ꯑꯣ, ꯍꯜꯂꯣ꯫ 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 ꯅꯃꯤꯡ ꯀꯩ ꯀꯧꯕ? ꯑꯣ, ꯈꯣꯡꯁꯥꯡ ꯊꯥꯡꯖꯝ ꯅꯨꯡꯁꯤꯇꯣꯝꯕꯤ ꯀꯧꯋꯦ꯫ ꯀꯔꯤ ꯍꯥꯏꯅꯤꯡꯉꯤ ꯍꯅꯨꯕꯤ ꯅꯪ ꯑꯃꯨꯛ ꯂꯥꯛꯏꯁꯤꯅ? ꯑꯣ, ꯍꯅꯨꯕ ꯅꯪ ꯈꯟꯅꯒꯦ ꯂꯥꯛꯏꯅꯦ꯫ ꯏꯃꯥ, ꯑꯩꯁꯦ ꯍꯅꯨꯕ ꯍꯥꯏꯅꯦ꯫ ꯏꯕꯦꯝꯃ, ꯑꯩꯁꯦ ꯍꯅꯨꯕ ꯑꯣꯏꯅ ꯎꯔꯛꯑꯗꯤ ꯂꯥꯟꯗ꯭ꯔꯣ? ꯏꯆꯦ ꯑꯣꯂꯤꯅꯤ ꯑꯣꯏꯔꯦ꯫ ꯃꯥꯅꯤ, ꯃꯥꯅꯤ꯫ ꯅꯣꯏ ꯂꯩꯀꯥꯏ ꯀꯦꯟꯗꯤꯗꯦꯠꯇꯨꯅꯤ꯫ ꯀꯩ ꯍꯥꯏꯅꯤꯡꯕ? ꯍꯧꯖꯤꯛꯀꯥꯟꯁꯦ ꯚꯣꯠ ꯊꯥꯗꯕꯗ ꯑꯁꯦꯡ ꯑꯁꯦꯡꯕ ꯄꯥꯝꯗꯅ ꯍꯧꯖꯤꯛꯀꯥꯟꯒꯤ ꯏꯔꯥꯡꯁꯤꯗ ꯑꯁꯦꯡꯕ ꯊꯤꯔꯛꯏꯅꯦ꯫ ꯀꯔꯤ? ꯂꯥꯟ ꯃꯇꯝꯅꯤꯅ ꯑꯁꯦꯡꯕ ꯀꯦꯟꯗꯤꯗꯦꯠ ꯀꯗꯥꯏꯗ ꯂꯩꯒꯦꯅ ꯊꯤꯔꯛꯏꯅꯦ꯫ ꯊꯤꯔꯣ꯫ ꯅꯪꯅ ꯄꯥꯝꯃꯤꯕ ꯀꯦꯟꯗꯤꯗꯦꯠꯁꯤꯅ ꯀꯔꯝꯕ ꯀꯦꯟꯗꯤꯗꯦꯠꯅꯣ? ꯆꯥꯟꯅ ꯆꯨꯅꯕ꯭ꯔꯥ ꯌꯦꯡꯒꯦ, ꯏꯕꯦꯝꯃ꯫ ꯅꯣꯏ ꯍꯨꯏꯗꯣ ꯏꯕꯦꯝꯃ ꯐꯥꯖꯜꯂꯨ꯫ ꯉꯁꯤꯅꯦ ꯀꯤꯖꯤ ꯂꯣꯝꯗ ꯂꯥꯛꯀꯅꯤ ꯉꯁꯤ꯫ ꯍꯥꯏꯔꯛꯑꯣ, ꯀꯩꯗꯧꯔꯒꯦ? ꯀꯔꯤ ꯍꯥꯏꯈ꯭ꯔꯕ? ꯍꯜꯂꯣ꯫ ꯏꯃꯥ, ꯀꯔꯝꯕ ꯀꯦꯟꯗꯤꯗꯦꯠꯅꯣ ꯄꯥꯝꯃꯤꯗꯣ? ꯀꯅꯥꯅꯣ ꯅꯥꯀꯟꯗ ꯋꯥ ꯉꯥꯡꯉꯤꯗꯨꯕꯣ? ꯈꯣꯡꯁꯥꯡꯗꯒꯤꯅꯦ꯫ ꯐꯔꯦ, ꯐꯔꯦ, ꯑꯗꯨꯅ ꯍꯦꯛ ꯏꯕꯦꯝꯃ, ꯑꯗꯨꯅ ꯍꯦꯛ ꯐꯔꯦ, ꯑꯗꯨꯅ ꯍꯦꯛ ꯆꯥꯟꯅꯩ, ꯆꯨꯅꯔꯦ ꯑꯗꯨꯗꯤ꯫ ꯊꯝꯈ꯭ꯔ ꯃꯥꯅꯤꯅꯦ ꯇꯧꯔꯤꯁꯦ꯫ ꯍꯜꯂꯣ꯫ ꯍꯜꯂꯣ꯫ ꯀꯔꯤꯅꯣ ꯍꯜꯂꯣꯗꯤ? ꯑꯩ ꯂꯥꯛꯇ ꯉꯥꯏꯔꯤꯁꯤꯕꯣ꯫ ꯗꯕꯜ ꯆꯠꯇ꯭ꯔꯣ ꯇꯧꯔꯤꯗꯨꯕꯣ? ꯅꯪ ꯀꯗꯥꯏ ꯂꯩꯔꯤꯅꯣ ꯏꯕꯦꯝꯃ? ꯑꯩ ꯏꯆꯝ ꯈꯨꯅꯧꯒꯤ ꯏꯃꯥ ꯀꯨꯟꯖꯦꯁꯣꯔꯤꯅꯦ꯫ ꯀꯨꯟꯖꯦꯁꯣꯔꯤ, ꯅꯪꯗꯤ ꯀꯗꯥꯏ ꯂꯩꯔꯤꯅꯣ? ꯁꯣꯔꯣꯛꯇ ꯇꯨꯝꯃꯨꯒꯦꯗꯤ ꯍꯥꯏꯗꯅ ꯅꯪ ꯁꯣꯔꯣꯛꯇ ꯀꯩꯗꯧꯔꯤꯅꯣ ꯅꯪꯗꯤ? ꯅꯪ ꯚꯣꯠ ꯂꯥꯛꯀꯅꯤ ꯍꯥꯏꯗꯥꯏꯅꯦ, ꯚꯣꯠ ꯈꯣꯝꯕ? ꯂꯥꯛꯏꯅꯦ, ꯅꯣꯏ ꯏꯃꯥ ꯏꯕꯦꯟ ꯀꯌꯥ ꯂꯩ? ꯑꯩꯈꯣꯏ 10-20 ꯂꯩ꯫ ꯆꯠꯂꯣ, ꯈꯣꯡꯅꯥꯡ ꯃꯈꯣꯡꯒꯤ ꯍꯣꯇꯦꯜꯗꯩ ꯕꯣꯔꯥ ꯂꯧꯔꯨꯆꯣ꯫ ꯑꯣ꯫ ꯊꯨꯝ ꯌꯥꯍꯜꯂꯛꯀꯅꯨ ꯍꯥꯏꯌꯨꯀꯣ, ꯃꯗꯨꯒꯤ ꯅꯨꯄꯤꯗꯣ ꯊꯨꯝ ꯌꯥꯝ ꯌꯥꯍꯜꯂꯤ꯫ ꯊꯨꯝ ꯌꯥꯛꯑꯦ? ꯕꯣꯔꯥ ꯊꯨꯝ ꯌꯥꯛꯍꯜꯂꯦ? ꯑꯣ, ꯍꯟꯗꯛꯄꯨꯗꯤ ꯌꯥꯛꯍꯜꯂꯔꯣꯏ꯫ ꯍꯥꯏꯌꯨ, ꯍꯥꯏꯌꯨ꯫ ꯊꯨꯝ ꯌꯥꯝ ꯌꯥꯛꯑꯦꯌꯦ ꯏꯅꯦ꯫ ꯃꯃꯤꯡꯗꯨ ꯀꯔꯤ ꯍꯥꯏꯕꯅꯣ? ꯕꯤꯂꯥꯁꯤꯅꯤ꯫ ꯅꯠꯇꯦꯍꯦ, ꯑꯩꯅ ꯊꯣꯟꯈꯤꯕ ꯃꯃꯤꯡ ꯑꯃ ꯂꯩꯕꯅꯤ꯫ ꯑꯗꯨꯕꯨꯗꯤ ꯕꯤꯂꯥꯁꯤꯅꯤ ꯀꯔꯤ ꯃꯃꯤꯡ ꯊꯣꯟꯒꯦ? ꯕꯤꯂꯥꯁꯤꯅꯤꯒꯤ ꯃꯃꯤꯡꯂꯣ? ꯃꯣꯜꯂꯩ꯫ ꯃꯣꯜꯂꯩ? ꯌꯥꯝ ꯃꯣꯟ ꯃꯣꯟꯅ ꯕꯣꯔꯥ ꯍꯧꯕꯩ ꯃꯣꯜꯂꯩ ꯀꯧꯕꯅꯦ ꯑꯩꯅ꯫ ꯅꯣꯏ ꯀꯥꯡꯕꯨꯁꯦ ꯌꯥꯝ ꯉꯛꯏ ꯑꯩꯗꯤ꯫ ꯀꯩꯗꯧꯔꯒꯦ? ꯀꯔꯤꯒꯤꯅꯣ ꯅꯣꯏꯅ ꯑꯩꯉꯣꯟꯗ ꯄꯩꯁꯥ ꯂꯧꯊꯣꯛ ꯂꯧꯊꯣꯛ, ꯏꯕꯦꯝꯃ, ꯅꯣꯏꯅ ꯃꯤꯒꯤ ꯃꯤꯇꯤꯡ ꯆꯠꯂꯤ ꯍꯥꯏꯔꯤꯁꯤ ꯀꯔꯤꯒꯤꯅꯣ? ꯆꯠꯇꯦꯍꯦ꯫ ꯀꯨꯟꯖꯦꯁꯣꯔꯤ꯫ ꯍꯥꯎ꯫ ꯅꯣꯏꯒꯤ ꯅꯥꯀꯟꯗ ꯒ꯭ꯔꯥꯎꯟꯒꯤ ꯃꯅꯥꯛꯇ ꯁꯥꯔꯤꯕ ꯀꯝꯃꯨꯅꯤꯇꯤ ꯍꯣꯜꯗꯣ ꯑꯩꯅ ꯁꯥꯔꯤꯅꯤ꯫ ꯃꯥꯅꯦ꯫ ꯑꯗꯨꯅꯅꯦ, ꯅꯣꯏꯕꯨ ꯂꯨꯅ ꯅꯥꯟꯅ ꯊꯝꯒꯦꯗꯅ ꯅꯣꯏ ꯂꯝꯕꯤꯗ ꯀꯣꯏꯂꯥ ꯊꯥꯗ꯭ꯔꯤꯗꯣ ꯑꯗꯨꯒꯤꯅꯤ꯫ ꯅꯣꯏꯅꯅꯦ, ꯃꯤꯇꯤꯡ ꯑꯇꯣꯞꯄꯗ ꯆꯠꯄꯒꯤ꯫ ꯑꯩ ꯍꯟꯗꯛꯃꯨꯛꯇꯤ ꯆꯠꯂꯔꯣꯏ, ꯊꯥꯗꯕ ꯌꯥꯔꯣꯏ꯫ ꯃꯤꯇꯤꯡ ꯆꯠꯂꯔꯣꯏꯗ꯭ꯔꯣ ꯃꯤꯒꯤ? ꯆꯠꯂꯔꯣꯏ, ꯆꯠꯂꯔꯣꯏ꯫ ꯑꯩꯈꯣꯏ ꯆꯠꯇꯦꯍꯦ ꯑꯩꯗꯤ꯫ ꯌꯥꯝ ꯌꯥꯎꯔꯦ ꯏꯕꯦꯝꯃ, ꯌꯥꯝ ꯌꯥꯎꯔꯦ꯫ ꯑꯣ, ꯑꯩꯈꯣꯏ ꯁ꯭ꯋꯥꯏꯗ ꯀꯅꯥꯝ ꯆꯠꯇꯤꯌꯦ꯫ ꯌꯥꯝ ꯌꯥꯎꯔꯦ, ꯅꯣꯏ ꯃꯔꯛꯇꯩꯁꯨ ꯌꯥꯎꯔꯦ꯫ ꯑꯩꯗꯤ ꯈꯪꯉꯤ꯫ ꯅꯪ ꯎꯔꯕꯣ? ꯎꯔꯦ, ꯎꯗꯅꯅꯤ꯫ ꯀꯦꯟꯗꯤꯗꯦꯠ ꯑꯩꯈꯣꯏꯒꯤ ꯅꯥꯁꯤꯗꯤ ꯏꯕꯦꯝꯃ, ꯅꯤꯡꯊꯧꯒꯤ ꯃꯅꯥ ꯐꯜꯂꯥꯡꯗ ꯊꯦꯠꯂꯤ ꯍꯥꯏꯕꯗꯧꯅꯅꯦ, ꯅꯣꯏ ꯅꯣꯏ ꯖꯒꯥ ꯖꯒꯥꯁꯤꯡꯗꯨꯗ ꯑꯩꯒꯤ ꯅꯥꯁꯦ ꯇ꯭ꯔꯥꯟꯁꯐꯔ ꯇꯧꯔ ꯊꯝꯃꯤꯅꯤ꯫ ꯑꯣ, ꯍꯣꯏꯅꯦ, ꯅꯍꯥꯟ ꯅꯥ ꯑꯆꯧꯕ ꯑꯃ ꯂꯥꯛꯑꯦꯗꯤ ꯅꯪ ꯅꯅꯥꯗꯣ ꯑꯣꯏꯔꯝꯒꯅꯤ꯫ ꯃꯥꯅꯤ, ꯃꯥꯅꯤ, ꯅꯨꯔꯥ ꯊꯥꯡꯕꯗꯣ꯫ ꯁꯅꯥꯗꯣ ꯆꯥꯎꯃꯜꯂꯤꯀꯣ, ꯃꯤꯅ ꯊꯠꯆꯈꯤꯖꯅꯤ꯫ ꯁꯤ ꯁꯅꯥ ꯊꯠꯄ ꯅꯨꯄꯥꯗꯨꯗꯤ ꯑꯩ ꯑꯗꯨꯝ ꯃꯉꯣꯟꯗ ꯑꯗꯨꯝ ꯂꯩꯁꯜꯂꯦ꯫ ꯏꯃꯥꯏ ꯄꯦꯝꯃ꯫ ꯁꯤ ꯁꯅꯥꯁꯤꯅꯅꯤ ꯏꯕꯦꯝꯃ ꯚꯣꯠ ꯂꯦꯞꯇꯣꯏꯁꯦ꯫ ꯍꯣꯏꯅꯦ, ꯂꯤꯛꯇꯨꯒ ꯁꯅꯥꯗꯨꯒ ꯀꯣꯟꯅꯒꯗ꯭ꯔꯣ? ꯍꯥ? ꯑꯗꯨꯅ ꯀꯣꯟꯅꯒꯗ꯭ꯔꯕ? ꯀꯣꯟꯅꯅꯤ꯫ ꯂꯨꯄꯥ 5 5 ꯇꯂꯕ ꯇꯤꯀꯦꯠ 10 10 ꯄꯤꯕ ꯑꯃꯃꯝ ꯌꯦꯟꯕꯗ ꯄꯪꯊꯔꯗꯧꯁꯤꯡꯁꯤꯕꯨ ꯀꯩꯅꯣꯅꯦ, ꯀꯌꯥ? ꯚꯣꯠꯇ ꯄꯩꯁꯥꯒ ꯑꯝꯐꯥꯎ ꯌꯦꯜꯂꯨꯅꯨ꯫ ꯌꯦꯜꯂꯨꯅꯨ ꯍꯥꯏꯔꯣ? ꯌꯦꯜꯂꯨꯅꯨ꯫ ꯍꯌꯦꯡ ꯑꯗꯨꯅ ꯑꯃꯨꯛ ꯗꯕꯜ ꯂꯧꯈꯠꯂꯒ ꯅꯪꯅ ꯇꯧꯗꯧ ꯃꯌꯥꯝꯗꯣ ꯑꯩ ꯃꯤꯠꯁꯦ ꯂꯣꯏ ꯎꯔꯦ꯫ ꯑꯗꯨ ꯈꯪꯉꯛꯏꯗꯣ ꯏꯕꯦꯝꯃ, ꯅꯪ ꯁꯤꯡꯕ ꯍꯧꯔꯛꯑꯕꯅꯤ꯫ ꯅꯪ ꯄꯔꯥ ꯈꯪꯕ ꯍꯧꯔꯛꯑꯕꯅꯤ ꯑꯗꯣ꯫ ꯀꯔꯤꯝꯐꯥꯎ ꯌꯦꯜꯂꯨꯅꯨ꯫ ꯑꯩꯈꯣꯏꯗꯤ ꯃꯃꯥꯡ ꯆꯍꯤꯗꯁꯨ ꯂꯧꯗꯤꯌꯦ꯫ ꯂꯧ ꯍꯥꯏꯔꯤꯕꯅꯤ꯫ ꯑꯩ ꯂꯧꯔꯣꯏ, ꯂꯧꯔꯣꯏ꯫ ꯑꯔꯩꯕ ꯍꯤꯡꯒꯣꯜ ꯅꯨꯡꯒꯣꯜ ꯏꯁꯥꯐꯥꯎ ꯌꯥꯎꯅ ꯅꯠꯇꯦ, ꯏꯁꯥ ꯌꯣꯟꯕꯗꯤ ꯌꯥꯔꯣꯏ꯫ ꯑꯗꯨ ꯈ꯭ꯋꯥꯏ ꯃꯔꯨ ꯑꯩ ꯋꯥ ꯑꯃ ꯍꯥꯏꯔꯛꯀꯦꯅꯦ꯫ ꯍꯥꯏꯌꯨꯅꯦ꯫ ꯃꯦꯝꯆꯥ ꯀ꯭ꯔꯤꯀꯦꯠ ꯃꯥꯜꯂꯦ ꯐꯤꯕꯝꯗꯣ꯫ ꯍꯦ, ꯀꯔꯤꯅꯣ? ꯑꯩꯕꯨ ꯀꯩꯅꯣ ꯃꯥꯜꯂꯤꯌꯦꯅꯦ꯫ ꯍꯩ, ꯀꯨꯟꯖꯦꯁꯣꯔꯤ꯫ ꯍꯥꯎ꯫ ꯕꯣꯔꯥ ꯄ꯭ꯂꯦꯠꯅ ꯊꯥꯔꯛꯇꯣꯛꯀꯅꯤ ꯅꯪ ꯉꯁꯤ ꯅꯪ꯫ ꯑꯗꯨꯅꯤ, ꯅꯣꯏꯅꯅꯦ ꯑꯗꯨ ꯈꯪꯕ ꯍꯧꯔꯛꯏꯗꯣ ꯐꯔꯕꯅꯤ꯫ ꯅꯣꯏꯅ ꯍꯧꯖꯤꯛ ꯂꯧꯅꯤ, ꯂꯨꯄꯥ 1000 ꯂꯧꯅꯤ, 2 ꯂꯧꯅꯤ, ꯏꯕꯦꯝꯃ, ꯃꯅꯤꯡꯗ 0 0 0 0ꯅꯤ ꯂꯣꯏꯅ ꯇꯞꯁꯜꯂꯝꯃꯨ ꯅꯣꯏꯗꯩ ꯂꯧꯈꯠꯂꯛꯀꯗꯧꯔꯤꯁꯦ꯫ ꯃꯥꯅꯦ, ꯃꯥꯅꯦ, ꯑꯗꯨ ꯈꯪꯉꯦꯕ ꯑꯩꯗꯤ꯫ ꯑꯗꯨꯅ ꯄꯩꯁꯥ ꯑꯃꯐꯥꯎ ꯌꯦꯜꯂꯨꯅꯣꯕ꯫ ꯑꯗꯨꯅꯦ, ꯅꯣꯏꯅꯦ ꯑꯗꯨꯒꯤ ꯃꯇꯥꯡꯗ ꯌꯧꯔꯛꯑꯗꯤꯅꯦ꯫ ꯅꯣꯏꯅ ꯌꯦꯟꯅꯤꯡꯕꯒ ꯃꯣꯏꯅ ꯂꯧꯅꯤꯡꯕꯒ ꯆꯞ ꯃꯥꯟꯅꯕ꯫ ꯑꯗꯨ ꯃꯇꯥꯡꯗꯣ ꯌꯧꯔꯛꯑꯗꯤ ꯄꯥꯎꯔꯧ ꯑꯃ ꯍꯥꯏꯍꯧꯔꯒꯦ, ꯏꯕꯦꯝꯃ ꯇꯥꯎ꯫ ꯑꯩꯅ ꯈꯣꯏꯖꯩ ꯑꯃ ꯄꯥꯏ꯫ ꯈꯣꯏꯖꯩ ꯑꯁꯤꯒꯤ ꯑꯩꯈꯣꯏꯒꯤ ꯉꯥ ꯊꯨꯞꯐꯝꯗꯣ, ꯑꯗꯨꯗ ꯉꯥꯅ ꯌꯥꯝꯅ ꯄꯥꯝꯕ ꯃꯆꯤꯟꯖꯥꯛ ꯑꯃ ꯍꯥꯞꯄꯤ꯫ ꯍꯥꯞꯄꯤꯕꯁꯦ ꯈꯣꯏꯁꯦ ꯑꯩꯅ ꯗꯛ ꯂꯥꯎ ꯊꯥꯗꯔꯛꯄ, ꯉꯥꯁꯦ ꯁꯨꯝ ꯐꯥꯕ, ꯁꯨꯝ ꯐꯥꯕ, ꯁꯨꯝ ꯐꯥꯕ꯫ ꯉꯥ ꯃꯌꯥꯝ ꯐꯥꯔꯕꯗꯤ ꯏꯕꯦꯝꯃ ꯑꯩ ꯚꯣꯠ ꯀꯥꯏ꯫ ꯚꯣꯠ ꯀꯥꯔꯕꯗꯤꯅꯦ, ꯐꯥꯔꯤꯕ ꯉꯥꯗꯣ ꯑꯩꯅ ꯆꯥꯅꯤꯡꯉꯦ ꯆꯥꯅꯤ, ꯌꯣꯛꯅꯤꯡꯉ ꯌꯣꯛꯑ ꯊꯝꯒꯅꯤ꯫ ꯑꯗꯨ ꯇꯥꯍꯟꯒꯨꯝꯁꯤ, ꯉꯥ ꯑꯣꯏꯒꯅꯨꯅꯦ ꯏꯕꯦꯝꯃ ꯅꯣꯏꯕꯣ, ꯃꯤ ꯑꯗꯨꯒꯤ ꯑꯣꯏꯅꯦ꯫ ꯃꯔꯛꯇꯨꯗ ꯑꯃꯨꯛ ꯂꯩꯊꯣꯛ, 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 ꯂꯩꯊꯣꯛ ꯆꯠꯈꯤꯕꯁꯨ ꯌꯥꯎꯗꯣꯔꯤꯅꯤꯗꯣ, ꯅꯪꯅ ꯌꯥꯎꯗꯣꯔꯤꯅꯤ꯫ ꯈꯣꯏꯖꯩ ꯊꯥꯗꯕꯗꯣ꯫ ꯆꯥꯊꯣꯛ ꯈꯣꯠꯇꯣꯛꯄ ꯂꯣꯏꯔꯒꯅꯦ꯫ ꯂꯩꯊꯣꯛꯑꯒ ꯆꯠꯂꯤꯕ ꯃꯤꯗꯨꯅ ꯑꯩꯈꯣꯏꯒꯨꯝꯕ꯫ ꯀꯔꯤ? ꯑꯩꯈꯣꯏꯗꯤ ꯄꯩꯁꯥ ꯄꯥꯝꯗꯕꯅꯤꯅ ꯂꯩꯕ ꯇꯥꯕꯅꯦ꯫ ꯑꯗꯨꯗ ꯑꯩꯅ ꯇꯧꯔꯛꯀꯗꯧꯕ ꯁꯥꯞꯇꯨꯗꯤ ꯅꯪꯅ ꯈꯪꯗ꯭ꯔꯤꯌꯦ, ꯏꯕꯦꯝꯃ꯫ ꯃꯗꯨꯒꯤ ꯁꯥꯞꯇꯨꯅꯤ꯫ ꯁꯨꯛꯂꯧ ꯍꯦꯛ ꯂꯧꯔꯣꯏ, ꯅꯪꯅ ꯂꯥꯛ ꯑꯃ ꯄꯤꯔꯁꯨ꯫ ꯃꯗꯨꯒꯤ ꯁꯥꯞꯇꯨꯅꯤ ꯅꯣꯏꯅ ꯈꯪꯗ꯭ꯔꯤꯌꯦ꯫ ꯑꯗꯨꯒꯤ ꯁꯥꯞꯇꯨꯗꯤꯅꯦ, ꯆꯥꯔꯒꯅꯦ, ꯄꯠꯂꯣ ꯉꯥꯛꯇꯅꯤ ꯍꯥꯏꯔꯛꯀꯗꯣꯏꯁꯦ꯫ ꯑꯗꯨꯅꯦ, ꯂꯧꯔꯨꯅꯨ ꯍꯥꯏꯌꯣ, ꯄꯤꯔꯨꯅꯨ ꯅꯪꯁꯨ꯫ ꯀꯩꯗꯧꯕꯩ ꯏꯔꯣꯏꯕ ꯄꯤꯔꯣꯏꯗꯣꯏꯅꯣ? ꯍꯩꯕꯒ ꯍꯩꯇꯕꯒ ꯏꯔꯥꯡꯅ ꯁꯤꯃꯤꯟꯅꯩꯅ ꯑꯗꯨꯝ ꯁꯤꯃꯤꯟꯅ ꯇꯥꯕ꯫ ꯑꯁꯦꯡꯕꯩꯔꯣ? ꯑꯁꯦꯡꯕꯒꯤꯅꯤ꯫ ꯃꯥꯅꯤꯅꯦ꯫ ꯑꯗꯨꯗꯤ ꯀꯔꯤ ꯍꯥꯏꯅꯤꯡꯕ ꯅꯣꯏ ꯀꯥꯡꯕꯨ? ꯑꯣ, ꯑꯩꯈꯣꯏ ꯀꯥꯡꯕꯨꯗꯤ ꯄꯩꯁꯥ ꯑꯝꯐꯥꯎ ꯂꯧꯔꯔꯣꯏ, ꯚꯣꯠꯇꯤ ꯅꯪꯉꯣꯟꯗ ꯄꯤꯔꯅꯤ꯫ ꯇꯧꯕꯇꯕꯨ ꯅꯪꯗꯤ ꯃꯦꯝꯆꯥ ꯀꯤꯀꯦꯠ ꯌꯥꯝ ꯃꯥꯟꯕꯩ ꯋꯥꯅꯤꯗ ꯉꯁꯤꯁꯦ꯫ ꯃꯥꯅꯤꯡꯉ ꯃꯥꯟꯁꯅꯨ, ꯃꯥꯅꯤꯡꯉ ꯇꯣꯛꯁꯅꯨ꯫ ꯑꯗꯨꯒꯅꯦ, ꯐꯣꯟ ꯇꯧꯔꯒꯅꯦ, ꯔꯦꯗꯤꯑꯣ ꯇꯥꯔꯒ ꯇꯨꯃꯤꯟ ꯇꯨꯃꯤꯟ ꯂꯩꯔꯤꯕ ꯃꯤꯁꯤꯡꯗꯣ ꯃꯇꯨꯡ ꯃꯅꯥꯎ ꯂꯩꯔꯅꯨ, ꯇꯥꯕꯗ ꯌꯥꯝ ꯅꯨꯡꯉꯥꯏꯇꯦ꯫ ꯍꯣꯏ, ꯍꯣꯏ꯫ ꯑꯗꯣ ꯅꯣꯏꯅꯦ, ꯄꯨꯟꯖꯟ ꯄꯨꯟꯖꯟꯗꯅꯅꯦ, ꯀꯅꯥ ꯀꯅꯥꯗꯤ ꯄꯩꯁꯥ ꯂꯧꯁꯤꯒꯦꯅ ꯈꯟꯅꯒꯗꯤ ꯈꯟꯅꯒꯅꯨꯍꯦ꯫ ꯑꯩꯈꯣꯏꯗꯤ ꯈꯟꯅꯗꯦꯍꯦ꯫ ꯑꯗꯨ ꯇꯧꯔꯝꯃꯗꯤ ꯅꯣꯏ ꯖꯨꯠꯇꯤ ꯆꯥꯔꯣꯏ ꯑꯩꯅ꯫ ꯅꯣꯏ ꯀꯥꯡꯕꯨꯁꯦ ꯑꯩꯅꯅꯦ ꯊꯥꯖꯔ ꯊꯝꯃꯕꯅꯤ꯫ ꯑꯩꯉꯣꯟꯗ ꯚꯣꯠ ꯄꯤꯔꯛꯑꯅꯤꯅ꯫ ꯀꯔꯤꯒꯨꯝꯕ ꯅꯣꯏꯗꯤꯅꯦ, ꯑꯩꯈꯣꯏꯅꯅꯦ, ꯌꯨꯝꯊꯣꯡ ꯈꯨꯗꯤꯡꯃꯛꯇꯒꯤ, ꯏꯃꯨꯡ ꯈꯨꯗꯤꯡꯃꯛꯇꯒꯤ ꯀꯦꯟꯗꯤꯗꯦꯠ ꯀꯌꯥ ꯂꯩꯒꯦ, ꯅꯠꯇꯦ, ꯚꯣꯇꯔ ꯀꯌꯥ ꯂꯩꯒꯦ, ꯚꯣꯠ ꯀꯌꯥ ꯐꯪꯉꯤ ꯍꯥꯏꯕꯁꯦ ꯑꯩꯈꯣꯏꯅ ꯀꯥꯎꯟꯠ ꯇꯧꯕꯗ ꯏꯔꯥꯏ ꯂꯥꯏꯅ ꯊꯣꯛꯀꯅꯤ꯫ ꯑꯗꯨꯅꯅꯦ, ꯃꯗꯨꯗ ꯍꯥꯏꯌꯨ꯫ ꯑꯗꯨꯒꯤ ꯋꯥꯔꯤꯗꯨꯗꯤ ꯀꯔꯤꯝꯕ ꯋꯥꯔꯨꯅꯣ, ꯅꯪꯅ ꯈꯣꯝ ꯆꯠꯇ꯭ꯔꯁꯨ ꯕꯤꯂꯥꯁꯤꯅꯤꯒꯤ ꯃꯆꯥꯅꯨꯄꯤ ꯏꯕꯦꯆꯥꯅ ꯑꯃ ꯂꯩꯕꯗꯣ, ꯃꯗꯨ ꯑꯣꯏꯅ ꯆꯠꯍꯟꯒꯦ꯫ ꯆꯠꯍꯜꯂꯨ, ꯆꯠꯍꯜꯂꯨ꯫ ꯕꯣꯔꯥ ꯍꯧꯕꯤ ꯃꯧꯅꯥ ꯃꯆꯥ ꯌꯥ ꯆꯔꯣꯡ ꯑꯃ ꯂꯩꯕꯗꯣ꯫ ꯏꯁꯧ ꯈꯔ ꯂꯥꯡꯒꯟꯕꯤꯗꯣ꯫ ꯏꯁꯧ ꯈꯔ ꯂꯥꯡꯒꯟꯕꯤꯗꯣ꯫ ꯈꯨꯅꯣꯛ ꯆꯥꯅꯣꯛ ꯀꯥꯏꯗ ꯏꯍꯥ ꯍꯥ ꯅꯣꯛꯄꯗꯣ꯫ ꯅꯠꯇ꯭ꯔꯥ? ꯊꯝꯃꯣ ꯌꯥꯔꯦ, ꯀꯨꯟꯖꯦꯁꯣꯔꯤ꯫ ꯊꯝꯃꯒꯦ, ꯊꯝꯃꯒꯦ, ꯕꯥꯏ꯫ ꯅꯨꯡꯉꯥꯏꯈꯠꯂꯛꯏ ꯄ꯭ꯔꯣꯒ꯭ꯔꯥꯝꯁꯦ꯫ ꯑꯩꯗꯤ ꯄꯪꯅꯨꯡꯗ ꯅꯨꯡꯉꯥꯏꯈꯠꯂꯛꯏꯅꯤ ꯍꯧꯖꯤꯛꯁꯦ꯫ ꯑꯗꯨꯅꯅꯦ, ꯀꯔꯤꯅꯣ? ꯍꯜꯂꯣ꯫ ꯍꯜꯂꯣ꯫ ꯏꯆꯦ ꯏꯕꯦꯝꯃ, ꯅꯅꯥꯎ ꯑꯣꯏꯕꯤ ꯑꯩꯉꯣꯟꯗ ꯚꯣꯠ ꯄꯤꯕꯤꯗꯨꯅ ꯂꯝꯗꯝ ꯑꯁꯤꯗ ꯂꯝꯕꯤ ꯁꯣꯔꯣꯛꯇ ꯉꯥ ꯊꯥꯗꯕ ꯌꯥꯔꯤꯕ ꯀꯣꯡꯀꯨꯠꯁꯤꯡ ꯑꯁꯤ ꯑꯃꯨꯛꯇꯪ ꯃꯦꯜꯍꯟꯕꯤꯌꯨ꯫ ꯄꯨꯈ꯭ꯔꯤ ꯏꯁꯤꯡ ꯂꯩꯇꯗꯅꯅꯦ, ꯇꯨꯇꯤ ꯂꯥꯛꯇꯦ, ꯇꯨꯇꯤ ꯂꯥꯛꯇꯦꯅ ꯅꯈꯣꯡ ꯅꯈꯨꯠ ꯊꯤꯟ ꯊꯤꯟꯗꯅ ꯀꯞꯅꯔꯤꯕꯁꯤꯡꯗꯣ, ꯅꯅꯥꯎ ꯑꯣꯏꯕꯤ ꯑꯣꯂꯤꯅꯤꯗ ꯚꯣꯠ ꯄꯤꯕꯤꯗꯨꯅꯅꯦ, ꯄꯨꯈ꯭ꯔꯤ ꯑꯆꯧ ꯑꯆꯧꯕ ꯇꯧꯍꯜꯂꯨ꯫ ꯂꯩꯀꯥꯏꯗꯨꯗꯅꯦ, ꯅꯝꯕꯔ 4 ꯆꯥꯕ ꯌꯨ ꯊꯛꯄ ꯃꯌꯥꯝ ꯑꯃ ꯂꯩꯔꯤꯗꯣ, ꯑꯗꯨ ꯐꯅꯕꯒꯤꯗꯃꯛꯇꯅꯦ, ꯂꯝꯄꯥꯛ ꯐꯖ ꯐꯖꯕ ꯁꯥꯐꯨꯗꯧꯅ ꯁꯥꯗꯅ, ꯌꯣꯠ ꯁꯥꯟꯅꯐꯝ ꯖꯤꯝ ꯊꯝꯗꯅ, ꯇꯣꯉꯥꯟ ꯇꯣꯉꯥꯟꯕ ꯑꯣꯄꯟ ꯖꯤꯝꯒ ꯊꯝꯗꯅ, ꯅꯍꯥꯁꯤꯡꯕꯨ ꯃꯁꯥ ꯐꯍꯟꯕꯗ ꯃꯃꯥ ꯃꯄꯥ ꯑꯣꯏꯔꯤꯕ ꯏꯕꯦꯝꯃ ꯅꯪꯒꯨꯝꯕꯤꯅ ꯃꯇꯦꯡ ꯈꯤꯇꯗꯤ ꯄꯥꯡꯕꯤꯌꯨꯗꯣ꯫ ꯅꯪꯒꯤ ꯚꯣꯇꯔ, ꯅꯪ ꯑꯩꯒꯤ ꯚꯣꯇꯔꯁꯤꯡꯁꯦ ꯒ꯭ꯌꯥꯟ ꯇꯥꯔꯛꯄ ꯃꯤꯀꯨꯞꯇ ꯑꯩꯅꯦ ꯌꯦꯡꯗꯦꯝꯗ ꯊꯧꯔꯤ ꯌꯥꯜꯂꯒ ꯁꯤꯅꯤꯡꯉꯛꯀꯗꯧꯕ ꯃꯥꯟꯖꯜꯂꯛꯈ꯭ꯔꯦꯗ ꯇꯧꯔꯤꯁꯦ꯫ ꯅꯣꯛꯀꯅꯨ꯫ ꯅꯃꯤꯡ ꯀꯔꯤ ꯀꯧꯏ? ꯅꯣꯛꯀꯅꯨ꯫ ꯁꯦꯛꯃꯥꯏꯖꯤꯟ ꯈꯨꯅꯧꯗꯒꯤ ꯃꯥꯂꯦꯝꯉꯥꯝꯕꯤ ꯀꯧꯋꯦ꯫ ꯃꯥꯂꯦꯝꯉꯥꯝꯕꯤ ꯅꯪ ꯑꯣꯏꯔꯦ? ꯃꯥꯅꯦ, ꯃꯥꯅꯦ꯫ ꯑꯗꯨꯗꯤ ꯅꯣꯛꯎ꯫ ꯍꯤ ꯍꯥ ꯍꯥ꯫ ꯅꯣꯛꯇꯦ꯫ ꯏ ꯍꯥ ꯍꯥ꯫ ꯑꯣ, ꯅꯣꯏ ꯑꯦ ꯇꯥꯗꯕꯒꯤꯅꯦ꯫ ꯀꯔꯤ? ꯑꯩꯅꯗꯤ ꯅꯣꯛꯆꯕ, ꯃꯦꯗꯥꯝꯅ ꯇꯥꯕꯤꯗꯕ꯫ ꯀꯔꯤ ꯍꯥꯏꯅꯤꯡꯉꯤ? ꯑꯁ, ꯀꯩꯅꯣꯝꯇ ꯍꯥꯏꯒꯦꯅ ꯂꯥꯛꯄꯅꯤꯅꯦ꯫ ꯍꯥꯏꯌꯨ, ꯍꯥꯏꯌꯨ, ꯀꯩ ꯍꯥꯏꯅꯤꯡꯉꯤꯅꯣ ꯍꯥꯏꯌꯨ꯫ ꯃꯦꯗꯥꯝꯅ ꯚꯣꯠ ꯂꯦꯞꯄꯤꯉꯩꯁꯤꯗꯅꯦ, ꯅꯨꯄꯥ ꯑꯝꯇ ꯁꯤꯟꯕꯤꯔꯝꯃꯣꯅ ꯍꯥꯏꯒꯦꯅ ꯇꯧꯔꯛꯄ꯫ ꯚꯣꯠ ꯊꯥꯗꯒꯦ꯫ ꯍꯧꯖꯤꯛꯀꯥꯟ ꯅꯨꯄꯤꯁꯤꯡꯁꯤ ꯌꯥꯝ ꯉꯛꯂꯛꯀꯗꯧꯔꯤ ꯇꯧꯔꯤꯁꯦ꯫ ꯀꯦꯟꯗꯤꯗꯦꯠ ꯑꯩꯉꯣꯟꯗꯕꯨ ꯃꯥꯏ ꯅꯨꯄꯥ ꯁꯦꯝꯃꯨꯅꯦ꯫ ꯁꯦꯝꯇꯣꯛꯀꯦ ꯏꯕꯦꯝꯃ, ꯁꯦꯝꯇꯣꯛꯀꯦ꯫ ꯁꯦꯝꯇꯣꯛ, ꯚꯣꯇꯔ ꯃꯌꯥꯝ ꯄꯨꯔ ꯂꯥꯛꯀꯦ꯫ ꯀꯔꯤ ꯄꯨꯔꯒ? ꯚꯣꯇꯔ ꯃꯌꯥꯝ ꯄꯨꯔꯒ ꯂꯥꯛꯀꯦ꯫ ꯁꯦꯝꯇꯣꯛꯀꯦ꯫ ꯅꯪ ꯆꯍꯤ ꯀꯌꯥ ꯁꯨꯔꯦ? ꯑꯩꯁꯦ ꯆꯍꯤ 25꯫ ꯑꯣꯡꯂꯤ? 25 ꯍꯥꯏꯕꯅꯦ꯫ ꯑꯣ, ꯁꯦꯝꯇꯣꯛꯀꯦ ꯏꯕꯦꯝꯃ, ꯁꯦꯝꯇꯣꯛꯀꯦ꯫ ꯀꯔꯤꯝ ꯈꯜꯂꯨꯅꯨ꯫ ꯑꯗꯣ ꯁꯤꯅꯤ꯫ ꯑꯗꯣ ꯅꯪꯅ ꯑꯩꯒꯤ ꯀꯦꯟꯗꯤꯗꯦꯠ ꯑꯩꯒꯤ ꯏꯅꯥꯛꯇ ꯂꯥꯛꯏꯁꯦ ꯅꯪꯒꯤ ꯅꯨꯄꯥ ꯁꯦꯝꯕꯩꯔꯣ? ꯑꯧ, ꯃꯥꯅꯦ꯫ ꯑꯩꯅ ꯚꯣꯠ ꯀꯥꯗ꯭ꯔꯗꯤ ꯏꯕꯦꯝꯃ ꯅꯪ ꯌꯨꯝ ꯄꯥꯜꯂꯣꯏꯗꯣꯔꯤꯅꯦ ꯍꯥꯏꯔꯤꯁꯤꯅꯗꯤ꯫ ꯑꯗꯨꯅꯦ ꯑꯩꯅ ꯇꯧꯔꯤꯁꯦ꯫ ꯅꯪ, ꯑꯩ ꯌꯥꯝ ꯅꯣꯛꯅꯤꯡꯉꯛꯀꯗꯣꯔꯤ ꯅꯪꯁꯦ꯫ ꯑꯗꯨ ꯑꯣꯏꯔꯒꯗꯤ ꯏꯕꯦꯝꯃ ꯆꯥ ꯌꯦꯟꯕꯩ ꯂꯩꯔꯨ ꯂꯥꯛꯑꯣꯗꯅ ꯚꯣꯠ ꯑꯩꯒꯤ ꯌꯨꯝꯗ꯫ ꯑꯗꯨꯅ ꯐꯗꯧ ꯃꯥꯜꯂꯦ꯫ ꯌꯥꯝ ꯀꯣꯏꯅꯔꯕꯅꯤ, ꯀꯣꯏꯅꯔꯕꯅꯤ ꯆꯥ ꯌꯦꯟꯕꯤ꯫ ꯅꯪ ꯈꯪꯗ꯭ꯔꯣ? ꯈꯪꯗꯦ꯫ ꯏꯁ꯫ ꯍꯧꯖꯤꯛꯀꯥꯟꯗꯤꯅꯤ ꯏꯕꯦꯝꯃ, ꯄꯪꯀꯣꯏꯗ ꯀꯣꯏꯅꯔꯦ ꯏꯕꯦꯝꯃ꯫ ꯑꯗꯨꯅꯅꯤ ꯑꯗꯣ ꯈꯕꯔꯗ ꯃꯧ ꯑꯃ ꯃꯥꯡꯈ꯭ꯔꯦꯅ ꯑꯃꯨꯛꯃꯨꯛ ꯃꯁꯛ ꯃꯇꯧ ꯐꯖ ꯐꯖꯅ ꯕꯥꯇꯣꯟ ꯌꯥꯎꯕꯗꯧꯅ ꯌꯥꯎꯔꯛꯏꯗꯣ꯫ ꯑꯗꯣ ꯀꯩꯗꯧꯔꯕ ꯍꯥꯏꯌꯨ꯫ ꯑꯗꯣ ꯑꯩꯗꯤ ꯃꯧꯁꯨ ꯅꯠꯇꯦ꯫ ꯅꯨꯄꯥ ꯑꯝꯇ ꯁꯦꯝꯕꯤꯔꯛꯎꯗꯅ꯫ ꯅꯨꯄꯥ ꯑꯝꯇ ꯁꯦꯝꯕꯤꯌꯨ ꯍꯥꯏꯔꯣ? ꯑꯧ꯫ ꯂꯩꯔꯦ, ꯂꯩꯔꯦ꯫ ꯅꯪ ꯅꯨꯄꯥ ꯂꯩꯔꯦ꯫ ꯀꯥꯏꯗꯩꯅꯣ? ꯀꯗꯥꯏꯗꯩ ꯄꯥꯝꯃꯤꯅꯣ? ꯑꯃꯕꯨ ꯂꯩꯔꯗꯤ ꯌꯥꯔꯦ꯫ ꯑꯃꯕꯨ ꯂꯩꯔꯗꯤ ꯌꯥꯔꯦ? ꯑꯣ, ꯑꯩ ꯍꯥꯏꯔꯛꯑꯒꯦ, ꯑꯃ ꯂꯩꯔꯦ꯫ ꯀꯔꯤꯝ ꯈꯜꯂꯨꯔꯅꯨ꯫ ꯍꯧꯖꯤꯛ ꯍꯥꯏꯕ ꯌꯥꯔꯣꯏꯗ꯭ꯔꯣ? ꯌꯥꯏ꯫ ꯍꯥꯏꯔꯣ, ꯍꯥꯏꯔꯣ꯫ ꯍꯥꯏꯔꯛꯎꯁꯦ꯫ ꯀꯧꯇꯥꯗꯒꯤ꯫ ꯇꯨꯀꯠꯆꯩꯍꯦ꯫ ꯀꯩꯅꯣ? ꯃꯁꯛ ꯃꯇꯧ ꯐꯖꯈ꯭ꯔꯖꯥꯠꯅꯤ꯫ ꯃꯃꯤꯡꯅꯅꯦ ꯊꯣꯃꯥꯁ꯫ ꯌꯥꯗ꯭ꯔꯣ? ꯅꯠꯇ꯭ꯔꯒꯅ ꯀꯗꯥꯏꯗꯩ ꯁꯦꯝꯃꯨ ꯍꯥꯏꯅꯣ? ꯈꯣꯡꯖꯣꯝꯗꯒꯤ꯫ ꯈꯣꯡꯖꯣꯝꯗꯩ ꯅꯨꯄꯥ ꯑꯃ ꯁꯦꯝꯃꯨ ꯍꯥꯏꯔꯣ? ꯁꯦꯝꯇꯣꯛꯀꯦ, ꯁꯦꯝꯇꯣꯛꯀꯦ ꯏꯕꯦꯝꯃ, ꯑꯩ ꯀꯦꯟꯗ꯭ꯔꯗꯤ ꯅꯠꯇꯦ, ꯁꯦꯝꯇꯣꯛꯑ ꯂꯣꯏꯔꯦ ꯀꯩꯅꯣ, ꯅꯪꯅ ꯑꯗꯨ ꯌꯥꯝ ꯋꯥꯔꯤꯗꯨꯕꯨ ꯀꯔꯤꯒꯤꯅꯣ? ꯀꯩꯅꯣ ꯀꯦꯟꯗ꯭ꯔ ꯅꯠꯇꯦ ꯍꯥꯏꯁꯤꯕꯣ? ꯁꯦꯝꯇꯣꯛꯀꯦ, ꯁꯦꯝꯇꯣꯛꯀꯦ, ꯀꯩꯗꯧꯖꯔꯨꯅꯦꯒꯦ? ꯑꯗꯨ ꯃꯌꯥꯝꯗꯣ ꯄꯨꯝꯅꯃꯛ ꯂꯥꯟꯊꯦꯡꯅꯔꯨꯔꯒꯦꯗꯅ ꯏꯕꯦꯝꯃ, ꯅꯆꯦ ꯑꯣꯂꯤꯅꯤ ꯚꯣꯠ ꯂꯦꯞꯄꯤꯅꯤ꯫ ꯊꯊꯥꯒꯤ ꯆꯤꯟꯒ ꯅꯠꯇꯦ ꯑꯩꯈꯣꯏꯅ ꯀꯜꯂꯤꯕ ꯆꯤꯟꯁꯦ꯫ ꯅꯣꯏꯅꯗꯤ ꯈꯪꯉꯣꯏ꯫ ꯑꯩꯈꯣꯏꯅ ꯀꯜꯂꯤꯕ ꯆꯤꯟꯁꯤꯒꯤ ꯃꯃꯤꯡꯅ ꯊꯣꯝꯁꯟ ꯀꯧꯏ꯫ ꯑꯗꯣ ꯃꯦꯗꯥꯝꯗꯧꯅ ꯀꯟꯕ ꯅꯨꯄꯥꯗꯤ, ꯃꯆꯤꯟ ꯀꯟꯕ ꯅꯨꯄꯥꯗꯤ ꯊꯤꯔꯛꯀꯅꯨꯀꯣ꯫ ꯑꯩꯗꯧꯅ ꯆꯤꯟ ꯀꯟꯕ ꯅꯨꯄꯥ ꯊꯤꯔꯛꯀꯅꯣꯕ? ꯏꯁ, ꯀꯔꯤꯅꯤꯒꯦ ꯁꯤꯗꯤ? ꯍꯣꯏ, ꯍꯣꯏ, ꯑꯐꯕ ꯑꯃ ꯊꯤꯔꯛꯑꯒꯦ꯫ ꯌꯥꯔꯦꯀꯣ? ꯌꯥꯔꯦ, ꯌꯥꯔꯦ꯫ ꯐꯔꯦ, ꯐꯔꯦ꯫ ꯊꯝꯖꯔꯒꯦ꯫ ꯐꯔꯦ, ꯐꯔꯦ꯫ ꯃꯊꯪ ꯀꯣꯂꯔ ꯑꯃꯨꯛ ꯂꯧꯈꯠꯂꯛꯑꯒꯦ꯫ ꯀꯔꯤꯅꯣ ꯍꯧꯖꯤꯛ ꯃꯇꯝꯁꯤꯕꯣ? ꯅꯨꯄꯥ ꯁꯦꯝꯕꯤꯌꯨ ꯍꯥꯏꯔꯛꯏꯅꯦ꯫ ꯈꯪꯗ꯭ꯔꯦꯗ꯫ ꯍꯣ ꯂꯝꯗꯝ, ꯏꯃꯥ ꯂꯩꯄꯥꯛ ꯃꯅꯤꯄꯨꯔ, ꯃꯅꯤꯄꯨꯔ ꯄꯨꯔ, ꯄꯨꯔ꯫ ꯄꯪꯄꯨꯗ ꯄꯨꯔꯒ ꯂꯩꯔꯦ꯫ ꯀꯣꯛ ꯉꯥꯎꯔꯦ꯫ ꯃꯈꯜ ꯃꯈꯜꯅꯤ ꯊꯣꯛꯂꯛꯏꯁꯦ꯫ ꯑꯩ ꯃꯤ 3 ꯁꯨꯗ꯭ꯔꯤꯕꯣ, ꯑꯩ ꯃꯤ 300 ꯁꯨꯗ꯭ꯔꯤꯕꯣ, ꯑꯩ ꯁꯥꯎꯅꯤꯡꯉꯛꯀꯗꯣꯔꯦ꯫ ꯍꯧꯖꯤꯛꯐꯥꯎ ꯃꯤ 300 ꯁꯨꯔꯝꯗꯦ ꯌꯦꯡꯉꯨꯅꯦ꯫ ꯄꯨꯡ 1 ꯐꯥꯔꯦꯕ꯫ ꯁꯅꯥ ꯁꯤꯟꯕꯗꯨꯅ ꯃꯔꯣꯜ ꯑꯃ ꯅꯥꯔꯤꯕ꯫ ꯀꯅꯥ ꯀꯅꯥ ꯀꯗꯥꯏ ꯀꯗꯥꯏ ꯀꯗꯥꯏꯗ ꯆꯠꯈꯤ? ꯈꯣꯝꯖꯟ ꯇꯥꯁꯟꯗꯅ ꯊꯣꯛꯂꯛꯎ꯫ ꯂꯦꯞꯄ ꯌꯥꯔꯣꯏ꯫ ꯍꯧꯖꯤꯛ ꯀꯟꯅ ꯅꯨꯡꯉꯥꯏꯈꯠꯂꯛꯏ꯫ ꯍꯧꯖꯤꯛꯅꯦ, ꯉꯛꯀꯥꯏꯁꯦ ꯍꯥꯏ ꯍꯥꯏꯗꯅ ꯏꯁꯩꯒ ꯁꯛꯂꯛꯈꯤꯗꯣꯏꯅꯦ ꯍꯧꯖꯤꯛ꯫ ꯁꯅꯥꯒꯥꯏꯁꯦ ꯁꯣ ꯇꯧꯗꯅ ꯊꯝꯒꯦꯗ ꯀꯩꯗꯧꯖꯔꯨꯅꯦꯒꯦ? ꯄꯩꯁꯥ ꯌꯥꯝꯅ ꯄꯥꯏꯔꯗꯤ ꯚꯣꯠ ꯀꯥꯏ ꯍꯥꯏ꯫ ꯄꯩꯁꯥ ꯌꯥꯝ ꯄꯥꯏꯕꯤ ꯑꯃꯨꯛꯇ ꯁꯥꯒꯦ ꯍꯧꯖꯤꯛ꯫ ꯀꯣꯂꯔ ꯑꯃ ꯍꯦꯛ ꯂꯥꯛꯄ ꯑꯩ ꯄꯩꯁꯥ ꯄꯥꯏꯕꯤ ꯁꯥꯗꯣꯏꯅꯦ꯫ ꯍꯜꯂꯣ꯫ ꯍꯜꯂꯣ꯫ ꯃꯤꯡ ꯂꯩꯐꯝ ꯍꯥꯏꯌꯨ꯫ ꯈꯥꯉꯕꯣꯛꯇꯒꯤ꯫ ꯍꯥ? ꯈꯥꯉꯕꯣꯛꯇꯒꯤ ꯕꯤꯅꯥꯅꯦ꯫ ꯕꯤꯅꯥ ꯀꯩꯗꯧꯔꯦ? ꯀꯩꯅꯣꯅꯤ, ꯃꯦꯗꯥꯝ ꯚꯣꯠ ꯂꯦꯞꯀꯦꯅ ꯊꯣꯛꯄꯤꯔꯕꯅꯤꯅ꯫ ꯉꯁꯥꯏ ꯁꯨꯝ ꯇꯥꯖꯕꯗ ꯁꯤꯝꯕꯣꯜꯁꯤ ꯀꯔꯤ ꯑꯣꯏꯕꯅꯣꯗꯨ ꯈꯪꯕ꯫ ꯀꯔꯤ? ꯁꯤꯝꯕꯣꯜ, ꯁꯤꯝꯕꯣꯜ꯫ ꯑꯩꯒꯤ ꯁꯤꯝꯕꯣꯜ ꯏꯕꯦꯝꯃ ꯈꯨꯗꯣꯝꯕꯤ꯫ ꯈꯨꯗꯣꯝꯕꯤ? ꯕꯁ, ꯑꯗꯨꯅꯦ ꯑꯩ ꯄꯥꯝꯖꯕꯁꯨ꯫ ꯑꯗꯣ ꯃꯦꯗꯥꯝꯅ ꯚꯣꯠ ꯀꯥꯔꯒ ꯀꯔꯤꯅꯣ ꯑꯍꯥꯟꯕ ꯄꯥꯏꯈꯠꯀꯗꯣꯏꯁꯦ? ꯑꯩꯅ ꯚꯣꯠ ꯀꯥꯔꯒ ꯀꯩꯗꯧꯕ? ꯄꯥꯏꯈꯠꯀꯗꯕ ꯊꯕꯛꯁꯦ꯫ ꯄꯥꯏꯈꯠꯀꯗꯕ ꯊꯕꯛꯁꯦ? ꯅꯝꯕꯔ 1, ꯂꯝꯕꯤ ꯀꯣꯏꯂꯥ ꯊꯥꯗꯅ ꯃꯤꯌꯥꯝꯒꯤ ꯍꯥꯔꯠꯄꯨ ꯄ꯭ꯔꯣꯕ꯭ꯂꯦꯝ ꯑꯣꯏꯍꯜꯂꯤꯕ, ꯂꯪꯁ ꯄ꯭ꯔꯣꯕ꯭ꯂꯦꯝ ꯑꯣꯏꯍꯜꯂꯤꯕ, ꯁꯣꯔ ꯍꯣꯟꯖꯟꯗꯅ ꯂꯥꯏꯅꯥ ꯃꯈꯜ ꯃꯈꯜ ꯄꯨꯊꯣꯔꯛꯂꯤꯕ ꯃꯩꯈꯨꯁꯤꯡꯕꯨ ꯑꯩꯅ, ꯎꯐꯨꯟꯁꯤꯡꯕꯨ ꯑꯩꯅ ꯂꯝꯕꯤ ꯁꯣꯔꯣꯛ ꯀꯣꯏꯂꯥ ꯅꯥꯟꯅ ꯊꯥꯗꯅ ꯐꯍꯟꯕ꯫ ꯑꯗꯨꯒꯤ ꯃꯊꯛꯇ ꯌꯦꯡꯉꯨ, ꯀꯦꯟꯗꯤꯗꯦꯠ ꯑꯃꯒꯤ ꯃꯊꯧꯁꯤ ꯂꯝꯗꯝ ꯑꯗꯨꯕꯨ ꯀꯣꯏꯂꯥ ꯊꯥꯕꯗꯨ ꯈꯛ ꯅꯠꯇꯦ, ꯊꯣꯡ ꯁꯥꯕ ꯈꯛ ꯅꯠꯇꯦ, ꯀ꯭ꯂꯕ ꯀ꯭ꯂꯕ ꯁꯥꯕꯗꯨ ꯈꯛ ꯅꯠꯇꯦ꯫ ꯑꯗꯨꯁꯨ ꯁꯥꯒꯅꯤ, ꯑꯗꯨꯁꯨ ꯇꯧꯒꯅꯤ꯫ ꯂꯝꯗꯝ ꯑꯁꯤꯗ ꯂꯩꯔꯤꯕ ꯁꯥꯇ꯭ꯔ ꯂꯥꯏꯔꯤꯛ ꯍꯩꯕꯗ, ꯈꯨꯔꯥꯏꯖꯝ ꯃꯤꯃꯤ, ꯀꯩꯗꯧꯔꯒꯦ? ꯀꯩꯗꯧꯕ ꯌꯥꯎꯔꯒꯦ, ꯈꯨꯔꯥꯏꯖꯝ ꯃꯤꯃꯤ? ꯑꯗꯨꯅ ꯍꯥꯏꯔꯤꯕ ꯑꯁꯤꯗ ꯃꯤꯌꯥꯝꯅ ꯄꯨꯝꯅꯃꯛꯇ ꯊꯕꯛ, ꯂꯥꯏꯔꯤꯛ ꯂꯥꯏꯁꯨ ꯍꯩꯔꯕꯁꯤꯡ ꯄꯨꯝꯅꯃꯛ ꯐꯍꯟꯗꯅ ꯇꯧꯗꯕ ꯌꯥꯗ꯭ꯔꯕ ꯈꯣꯡꯊꯥꯡ ꯀꯌꯥꯅꯤ ꯑꯩꯅ ꯇꯧꯔꯛꯀꯗꯣꯏꯁꯦ꯫ ꯑꯗꯣ ꯃꯦꯗꯥꯝꯗ ꯑꯩ ꯄꯥꯎ ꯑꯃ ꯇꯝꯖꯒꯦ꯫ ꯍꯥꯏꯌꯨ꯫ ꯀꯩꯅꯣꯅꯦ, ꯋꯥꯍꯣꯡ ꯏꯕꯣꯛꯁꯤꯗ ꯑꯩꯁꯤ ꯐꯣꯟ ꯇꯧꯅꯤꯡꯕꯁꯤ ꯇꯧꯕ ꯁꯨꯡꯐꯪ ꯐꯪꯗꯕ꯫ ꯃꯇꯝ ꯃꯇꯝꯒꯤ ꯑꯣꯏꯕ ꯋꯥꯔꯤ ꯍꯥꯏꯅꯤꯡꯕꯁꯨ ꯍꯥꯏꯕ ꯐꯪꯗꯕ꯫ ꯃꯁꯤ ꯑꯩꯅ ꯈ꯭ꯋꯥꯏꯗꯒꯤ ꯁꯥꯎꯅꯤꯡꯕꯗꯨ ꯑꯣꯏꯔꯦ ꯑꯩ ꯄꯨꯟꯁꯤꯗ꯫ ꯑꯗꯨ ꯀꯩꯗꯧꯔ ꯐꯗꯒꯦ ꯑꯝꯇ ꯍꯥꯏꯕꯤꯔꯝꯃꯨ꯫ ꯏꯁ, ꯑꯗꯨꯗꯤ ꯑꯩꯉꯣꯟꯗ ꯍꯪꯉꯗꯤ ꯈꯪꯉꯔꯣꯏꯅꯦ꯫ ꯀꯅꯥꯗ ꯍꯪꯁꯤꯒꯦ? ꯐꯣꯟ ꯇꯧꯕꯗ ꯁꯨꯝ ꯐꯪꯗ꯭ꯔꯦ ꯍꯥꯏꯔꯣ? ꯁꯨꯡꯐꯪ ꯐꯪꯗ꯭ꯔꯦ꯫ ꯑꯩ ꯁꯟꯇꯣꯁꯀꯤ ꯃꯃꯥꯕꯣꯛꯅꯦ꯫ ꯍꯩꯃꯥ, ꯑꯩꯈꯣꯏ ꯁꯟꯇꯣꯁꯀꯤ ꯃꯃꯥꯕꯣꯛꯂꯣ? ꯁꯟꯇꯣꯁ ꯁꯔꯃꯒꯤ꯫ ꯐꯪꯉꯛꯀꯅꯤ, ꯐꯪꯉꯛꯀꯅꯤ꯫ ꯇ꯭ꯔꯥꯏ ꯑꯗꯨꯝ ꯇꯧꯁꯜꯂꯨ꯫ ꯁꯣꯝꯗ ꯑꯗꯣ ꯀꯩꯅꯣ, ꯀꯨꯂꯦꯁꯣꯔꯤꯗꯣ ꯑꯩꯈꯣꯏ ꯏꯃꯥꯟꯅꯕꯤꯅꯤ, ꯃꯥꯗꯤ ꯌꯥꯝ ꯇꯣꯏꯅ ꯐꯪꯉꯦ꯫ ꯃꯥ ꯀꯃꯥꯏꯅ ꯇꯧꯅ ꯐꯣꯟꯁꯦ ꯅꯝꯕꯖꯥꯠꯅꯣ ꯑꯝꯇ ꯍꯪꯒꯦ ꯇꯧꯕ꯫ ꯑꯗꯨꯅ ꯀꯣꯟꯅ ꯁꯥꯟꯅꯔꯁꯤ꯫ ꯑꯩꯒꯤꯁꯤꯅ ꯚꯣꯠ ꯂꯦꯞꯄꯤ ꯀꯟꯅ꯫ ꯅꯪ ꯚꯣꯠ ꯂꯦꯞꯄꯤꯕꯗꯨ ꯀꯌꯥ ꯀꯌꯥ ꯄꯤꯗꯣꯏꯅꯣ ꯍꯟꯗꯛꯁꯤꯕꯨ? ꯀꯩꯅꯣ, ꯀꯦꯟꯗꯤꯗꯦꯠ ꯑꯃꯃꯝ, ꯀꯩꯅꯣꯗ, ꯚꯣꯇꯔ ꯑꯃꯃꯝꯗ? ꯚꯣꯇꯔꯅ ꯄꯥꯝꯕꯗꯨꯃꯛ ꯂꯣꯏ ꯌꯦꯟꯒꯦꯅ ꯂꯩꯔꯕꯅꯤ꯫ ꯑꯗꯣ ꯑꯩꯗꯤ ꯑꯇꯩ ꯄꯥꯝꯗꯦꯅꯦ, ꯑꯍꯜ ꯑꯃ ꯄꯥꯝꯃꯤꯅꯦ, ꯕꯥꯃꯣꯟ ꯑꯝꯇ ꯂꯩꯁꯥ ꯇꯧꯅꯕ꯫ ꯍꯣꯏ, ꯍꯣꯏ, ꯄꯤꯒꯦ, ꯄꯤꯒꯦ ꯑꯗꯨꯁꯨ꯫ ꯑꯗꯨꯅꯦ, ꯑꯗꯨꯝꯗ ꯄꯤꯕꯤꯌꯣ, ꯃꯌꯥꯝꯗꯤ ꯌꯥꯝ ꯄꯤꯅꯈ꯭ꯔꯦ꯫ ꯑꯗꯣ ꯚꯣꯠꯇꯨ ꯐꯖꯅ ꯂꯦꯞꯄꯤꯌꯨꯀꯣ, ꯃꯃꯩ ꯊꯪꯅ ꯁꯥꯔꯤ ꯁꯦꯒꯥꯏꯅꯤꯀꯣ꯫ ꯁꯥꯔꯤꯒ ꯀꯔꯤꯝ ꯁꯦꯒꯥꯏꯔꯣꯏ, ꯑꯗꯨꯝ ꯂꯩꯗꯣꯏꯅꯤ꯫ ꯑꯗꯣ ꯀꯩꯅꯣꯅꯦ, ꯑꯩꯈꯣꯏꯒꯤ ꯁꯤꯒꯤ ꯁꯣꯁꯦꯜꯗ ꯆꯦꯟꯕ ꯏꯕꯣꯝꯆꯥꯗꯣ, ꯑꯩꯈꯣꯏꯗꯤ ꯏꯅꯥꯎꯄꯥꯁꯤꯡꯅꯤ, ꯑꯗꯨꯗ ꯑꯣꯏꯅ ꯆꯦꯜꯂꯁꯤꯀꯣ, ꯑꯇꯩ ꯆꯦꯟꯕꯤꯔꯅꯨꯀꯣ, ꯚꯣꯠ ꯀꯥꯔꯒ꯫ ꯑꯗꯨꯒꯤ ꯅꯨꯄꯥꯗꯣ ꯏꯕꯦꯝꯃ ꯖꯨꯠ ꯌꯥꯝ ꯆꯥꯗꯦꯅꯦ꯫ ꯀꯩꯅꯣꯗ ꯌꯥꯝ ꯐꯖꯩ ꯄꯣꯠꯇꯣ ꯀꯩꯅꯣ, ꯃꯃꯤꯠꯁꯨ ꯎꯗꯕꯅꯤ, ꯃꯤ ꯃꯔꯥ ꯌꯥꯝ ꯊꯤꯖꯔꯕꯅꯤ, ꯑꯗꯨ ꯑꯝꯇꯪ ꯄꯨꯊꯣꯛꯄꯤꯗꯅ ꯑꯝꯇꯪꯗꯤ ꯂꯥꯛꯎꯗꯅ꯫ ꯑꯩ ꯌꯥꯝ ꯅꯣꯛꯅꯤꯡꯉꯛꯀꯗꯧꯔꯦ꯫ ꯅꯣꯛꯀꯅꯨ, ꯅꯣꯛꯀꯅꯨ, ꯅꯣꯛꯄ ꯌꯥꯗꯦ, ꯀꯦꯟꯗꯤꯗꯦꯠ ꯅꯣꯛꯄ ꯌꯥꯗꯦ, ꯀꯦꯟꯗꯤꯗꯦꯠ ꯅꯣꯛꯑꯗꯤ ꯅꯪ ꯃꯤꯅ ꯎꯁꯤꯠꯇꯦ ꯍꯥꯏꯈꯤꯅꯤꯀꯣ꯫ ꯑꯗꯨꯅꯦ, ꯇꯨꯃꯤꯟ ꯇꯨꯃꯤꯟꯅꯅꯦ ꯈꯥꯏ ꯈꯥꯏꯗꯅ ꯅꯣꯛꯏꯅꯦ ꯑꯩꯁꯦ꯫ ꯍꯣꯏ, ꯇꯞ ꯇꯞꯅ ꯅꯣꯛꯎꯀꯣ꯫ ꯃꯥ ꯈꯛꯇ ꯅꯣꯛꯎ, ꯇꯨꯡ ꯌꯥꯎꯒꯅꯨꯀꯣ꯫ ꯇꯨꯡ ꯌꯥꯎꯕ ꯌꯥꯗꯦ꯫ ꯌꯥꯔꯦꯀꯣ꯫ ꯌꯥꯔꯦ, ꯌꯥꯔꯦ꯫ ꯐꯔꯦ, ꯐꯔꯦ, ꯊꯝꯃꯣ꯫ Good night. ꯂꯥꯟꯊꯣꯛꯆꯔꯤꯕ ꯊꯧꯔꯝ ꯑꯁꯤ ꯀꯅꯥꯅ ꯉꯝꯃꯤ ꯌꯦꯡꯅꯁꯤ ꯍꯥꯏꯔꯤꯕ ꯄ꯭ꯔꯣꯒ꯭ꯔꯥꯝ ꯑꯗꯨꯅꯤ꯫ ꯂꯥꯟꯊꯣꯛꯆꯔꯤꯕ ꯊꯧꯔꯝ ꯑꯁꯤꯅ ꯏꯃꯥ ꯏꯕꯦꯜꯁꯤꯡ ꯅꯣꯛꯍꯟꯕ ꯑꯗꯨꯒ ꯉꯥꯏꯍꯥꯛ ꯄꯣꯊꯥꯍꯟꯖꯔꯤꯕ ꯄ꯭ꯔꯣꯒ꯭ꯔꯥꯝ ꯑꯃꯈꯛꯅꯤ꯫ ꯊꯧꯔꯝ ꯑꯁꯤꯕꯨ ꯇꯣꯉꯥꯟ ꯇꯣꯉꯥꯟꯕ ꯄ꯭ꯂꯦꯠꯐꯣꯝꯁꯤꯡꯗ ꯊꯧꯔꯝ ꯁꯔꯨꯛ ꯌꯥꯕꯤꯔꯤꯕ ꯃꯤꯌꯥꯝ ꯄꯨꯝꯅꯃꯛꯄꯨ ꯊꯥꯒꯠꯆꯔꯤ꯫ ꯉꯁꯤꯒꯤ ꯇꯣꯄꯤꯛ ꯊꯝꯖꯔꯤꯕ ꯏꯂꯦꯛꯁꯟꯅꯤ꯫ ꯏꯂꯦꯛꯁꯟꯗ ꯃꯤꯌꯥꯝꯅ ꯀꯔꯤ ꯋꯥꯈꯜꯂꯣꯟ ꯈꯜꯂꯤ ꯍꯥꯏꯕꯅꯆꯤꯡꯕꯁꯤꯡ ꯑꯁꯤ ꯁꯦꯝꯗꯣꯛꯆꯕ, ꯃꯤꯌꯥꯝꯗꯁꯨ ꯑꯦꯋꯥꯔꯅꯦꯁ ꯄꯤꯕ, ꯑꯩꯈꯣꯏ ꯈꯪ ꯍꯩꯗꯅ ꯍꯥꯏꯖꯕ ꯁꯛꯆꯕ ꯅꯠꯆꯗꯦ꯫ ꯉꯥꯏꯍꯥꯛ ꯃꯤꯌꯥꯝꯗ ꯅꯣꯛꯄ ꯌꯥꯕ ꯄ꯭ꯔꯣꯒ꯭ꯔꯥꯝ ꯍꯥꯏꯕ ꯇꯥꯏ꯫ ꯍꯧꯖꯤꯛꯁꯦ ꯌꯥꯝꯅ ꯐꯟꯅꯤ ꯑꯣꯏꯕ ꯄ꯭ꯔꯣꯒ꯭ꯔꯥꯝꯅ ꯍꯦꯟꯅ ꯃꯤ ꯌꯥꯝꯅ ꯌꯦꯡꯉꯤ꯫ ꯍꯥꯏꯔꯤꯕ ꯃꯔꯝ ꯑꯗꯨꯅ ꯑꯩꯈꯣꯏꯅ ꯍꯥꯞꯆꯤꯟꯖꯕꯅꯤ, ꯀꯅꯥꯅ ꯉꯝꯃꯤ ꯌꯦꯡꯅꯁꯤ ꯍꯥꯏꯗꯅ꯫ ꯑꯗꯨꯅ ꯋꯥꯍꯩ ꯋꯥꯇꯥꯗ ꯑꯗꯨꯃꯛ ꯁꯣꯏꯕ ꯑꯗꯨꯃꯛ ꯌꯥꯎꯔꯛꯀꯅꯤ, ꯍꯥꯏꯕꯗꯤ ꯇꯧꯔꯤꯕ ꯄ꯭ꯔꯣꯒ꯭ꯔꯥꯝ ꯑꯁꯤ ꯐꯦꯟꯁꯤ ꯄ꯭ꯔꯣꯒ꯭ꯔꯥꯝꯒꯨꯝꯕꯅꯤ, ꯑꯗꯨꯃꯛ ꯌꯥꯎꯒꯅꯤ, ꯑꯗꯨꯃꯛ ꯊꯦꯡꯅꯔꯛꯀꯅꯤ꯫ ꯑꯗꯨꯕꯨ ꯍꯥꯏꯇꯥꯔꯦ, ꯑꯗꯨꯃꯛ ꯈꯟꯇꯣꯛꯄꯤꯔꯒ ꯑꯗꯨꯝ ꯌꯥꯎꯕꯤꯌꯨ꯫ ꯏꯐ ꯀꯩꯒꯨꯝꯕ ꯇꯥꯕꯤꯅꯤꯡꯗ꯭ꯔꯦ, ꯑꯗꯨꯝ ꯉꯥꯏꯍꯥꯛ ꯄꯣꯊꯥꯕꯤꯌꯨ꯫ ꯇꯥꯕꯤꯅꯤꯡꯕ ꯄ꯭ꯔꯣꯒ꯭ꯔꯥꯝꯗ ꯑꯗꯨꯃꯛ ꯁꯔꯨꯛ ꯌꯥꯕꯤꯌꯨ꯫ ꯈꯨꯔꯥꯏꯖꯝ ꯃꯦꯃꯤ, ꯃꯦꯗꯥꯝꯅ ꯑꯗꯨꯒꯤ ꯋꯥꯍꯩꯗꯨ ꯏꯒꯨꯝꯁꯤ ꯂꯥꯏꯚ ꯆꯥꯠꯇ ꯐꯖꯗꯦ꯫ ꯑꯗꯨꯅ ꯄ꯭ꯔꯣꯒ꯭ꯔꯥꯝ ꯁꯟꯇꯣꯛꯏꯕ ꯑꯩꯒꯤ ꯏꯟꯇꯔꯦꯁ ꯌꯥꯝ ꯊꯤꯗꯣꯛꯏ ꯍꯥꯏꯕ ꯇꯥꯔꯦ꯫ ꯏꯁꯩ ꯑꯃ ꯈꯨꯗꯣꯜ ꯇꯝꯖꯔꯛꯀꯦ꯫ ꯃꯔꯝ ꯑꯗꯨꯅ ꯀꯩꯗꯧꯖꯔꯨꯅꯤꯒꯦ? ꯅꯨꯄꯥ ꯊꯤꯕ ꯆꯠꯀꯦ꯫ ꯏꯅꯥꯛꯇꯗ ꯂꯩꯍꯟꯅꯤꯡꯉꯤ ꯅꯨꯡꯁꯤꯕ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕ ꯁꯛꯇꯝ꯫ ꯏꯅꯥꯛꯇꯗ ꯂꯩꯍꯟꯅꯤꯡꯉꯤ ꯅꯨꯡꯁꯤꯕ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕ ꯁꯛꯇꯝ꯫ ꯂꯦꯞꯂꯔꯣ ꯃꯤꯠꯃꯥꯡꯁꯤꯗ ꯌꯦꯡꯖꯒꯦ ꯏꯃꯤꯠ ꯄꯦꯟꯅ꯫ ꯅꯨꯡꯁꯤꯕꯁꯨ ꯍꯦꯜꯂꯛꯂꯦ, ꯁꯤꯟꯅꯔꯒꯦ ꯊꯃꯣꯏꯁꯦ, ꯅꯪꯕꯨ ꯎꯗꯨꯅ ꯂꯩꯔꯦꯅꯦ ꯑꯩꯒꯤ ꯃꯤꯠꯁꯤꯅ꯫ ꯅꯨꯡꯁꯤꯕꯁꯨ ꯍꯦꯜꯂꯛꯂꯦ, ꯁꯤꯟꯅꯔꯒꯦ ꯊꯃꯣꯏꯅ, ꯅꯪꯕꯨ ꯎꯗꯨꯅ ꯂꯩꯔꯦꯅꯦ ꯑꯩꯒꯤ ꯃꯤꯠꯁꯤꯅ꯫ Thank you. Live ꯆꯦꯠꯇ ꯂꯩꯕꯤꯔꯤꯕ ꯃꯤꯑꯣꯏ 246, ꯊꯥꯒꯠꯆꯔꯤ꯫ ꯃꯔꯣꯜ ꯊꯣꯛꯇ꯭ꯔꯕꯤ ꯁꯛꯇꯝꯁꯤꯅ ꯑꯩꯕꯨ ꯑꯁꯨꯝꯅ ꯉꯥꯎꯍꯟꯕꯤꯔꯦ꯫ ꯃꯔꯣꯜ ꯊꯣꯛꯇ꯭ꯔꯕ ꯁꯛꯇꯝꯁꯤꯅ ꯑꯩꯕꯨ ꯑꯁꯨꯝꯅ ꯉꯥꯎꯍꯟꯕꯤꯔꯦ꯫ ꯂꯩꯇꯥꯗꯔꯦꯅꯦ ꯅꯤꯡꯉꯣꯜ ꯄꯨꯛꯅꯤꯡ ꯑꯁꯦ, ꯈꯤꯛꯄꯤꯔꯣ ꯅꯨꯡꯁꯤꯒꯤ ꯏꯔꯤꯜ, ꯈꯤꯛꯄꯤꯔꯣ ꯅꯨꯡꯁꯤꯒꯤ ꯏꯔꯤꯜ꯫ ꯂꯩꯕꯤꯔꯣꯅꯦ ꯏꯅꯥꯛꯇ, ꯄꯣꯊꯥꯖꯒꯦ ꯅꯥꯀꯥꯗ, ꯊꯦꯝꯖꯤꯟꯕꯤꯔꯣ ꯊꯃꯣꯏꯁꯦ ꯅꯨꯡꯁꯤ ꯋꯥꯍꯩꯅ꯫ ꯏꯅꯥꯛꯇꯗ ꯂꯩꯍꯟꯅꯤꯡꯉꯤ ꯅꯨꯡꯁꯤꯕ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕ ꯁꯛꯇꯝ꯫ ꯂꯩꯍꯟꯅꯤꯡꯗ꯭ꯔꯣ? ꯂꯩꯍꯟꯅꯤꯡꯗ꯭ꯔꯣ ꯅꯅꯥꯛꯇꯗ? ꯅꯨꯡꯁꯤ ꯅꯨꯡꯁꯤꯕꯁꯤꯡꯗꯣ ꯂꯩꯍꯟꯗꯧꯅꯤ꯫ ꯈꯨꯠꯁꯥ ꯊꯦꯠꯇꯨꯅ ꯉꯥꯏꯖꯔꯛꯄ ꯅꯨꯡꯁꯤ ꯄꯟꯊꯨꯡꯁꯦ ꯌꯧꯍꯟꯕꯤꯔꯣ꯫ ꯈꯨꯠꯁꯥ ꯊꯦꯠꯇꯨꯅ ꯉꯥꯏꯖꯔꯛꯄ ꯅꯨꯡꯁꯤ ꯄꯟꯊꯨꯡꯁꯦ ꯌꯧꯍꯟꯕꯤꯔꯣ꯫ ꯉꯥꯏ ꯉꯝꯗꯔꯦꯅꯦ ꯅꯨꯡꯁꯤꯕ ꯅꯪꯕꯨ ꯂꯦꯞꯂꯔꯣ ꯃꯤꯠꯃꯥꯡꯁꯤꯗ, ꯂꯦꯞꯂꯔꯣ ꯃꯤꯠꯃꯥꯡꯁꯤꯗ꯫ ꯂꯩꯕꯤꯔꯣꯅꯦ ꯏꯅꯥꯛꯇ, ꯄꯣꯊꯥꯖꯒꯦ ꯅꯥꯛꯇꯗ, ꯊꯦꯝꯖꯤꯟꯕꯤꯔꯣ ꯊꯃꯣꯏꯁꯦ ꯅꯨꯡꯁꯤ ꯋꯥꯍꯩꯅ꯫ ꯏꯅꯥꯛꯇꯗ ꯂꯩꯍꯟꯅꯤꯡꯉꯤ ꯅꯨꯡꯁꯤꯕꯤ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕ ꯁꯛꯇꯝ꯫ ꯌꯦꯡꯅꯤꯡꯈ꯭ꯔꯖꯥꯠꯅꯤ, ꯌꯦꯡꯅꯤꯡꯈ꯭ꯔꯖꯥꯠꯅꯤ꯫ ꯅꯨꯡꯁꯤꯕꯤ ꯅꯠꯇꯦ, ꯅꯨꯡꯁꯤꯕꯒꯥꯏꯁꯤꯅ ꯌꯦꯡꯅꯤꯡꯕꯁꯤꯅ ꯌꯦꯡꯅꯤꯡꯈ꯭ꯔꯖꯥꯠꯅꯤ ꯑꯩꯈꯣꯏꯗꯤ꯫ ꯈꯪꯉꯦꯗꯅ? ꯑꯗꯨꯅꯅꯦ, ꯃꯊꯪꯒꯤ ꯀꯣꯂꯔ ꯑꯃꯨꯛ ꯂꯧꯈꯠꯂꯛꯑꯒꯦ꯫ ꯃꯊꯪꯒꯤ ꯀꯣꯂꯔꯁꯤꯅ ꯑꯃꯨꯛ ꯀꯔꯤ ꯍꯥꯏꯔꯛꯀꯗꯣꯔꯤ ꯌꯦꯡꯉꯒꯦ꯫ ꯍꯜꯂꯣ꯫ ꯍꯩꯃꯥ꯫ ꯍꯜꯂꯣ꯫ ꯃꯊꯪꯒꯤ ꯑꯃꯨꯛ ꯄꯥꯏꯈꯠꯂꯛꯑꯒꯦꯀꯣ꯫ ꯍꯜꯂꯣ꯫ ꯍꯜꯂꯣ꯫ ꯃꯤꯡ ꯂꯩꯐꯝ ꯍꯥꯏꯌꯨ꯫ ꯁꯥꯃꯨꯗꯒꯤ ꯂꯣꯏꯗꯥꯅꯦ, ꯅꯃꯥ ꯂꯣꯏꯗꯥꯅꯦ꯫ ꯍꯩꯃꯥ, ꯏꯃꯥ꯫ ꯍꯣꯂꯤꯅꯤ꯫ ꯍꯥꯎ꯫ ꯁꯛꯁꯦ ꯎꯕꯗ ꯂꯩ ꯉꯝꯗ꯭ꯔꯦ, ꯑꯩꯁꯨ ꯐꯣꯟ ꯇꯧꯔꯛꯏ꯫ ꯀꯔꯤ? ꯑꯩ ꯎꯕꯗ ꯀꯩꯗꯧꯔꯕ? ꯅꯪ ꯎꯕꯗ ꯍꯧꯒꯠꯂꯣ ꯃꯤ, ꯏꯃꯥ, ꯅꯪꯕꯨ ꯍꯧꯒꯠꯂꯣ ꯃꯤ꯫ ꯍꯧꯒꯠꯀꯗꯧꯅꯤ꯫ ꯅꯃꯤꯠ ꯅꯅꯥ ꯁꯤꯡꯉꯨ꯫ ꯑꯣ, ꯚꯣꯠꯁꯨ ꯊꯥꯗꯒꯦ꯫ ꯑꯗꯨ ꯁꯥꯏꯅꯣꯟ ꯃꯌꯥꯝꯗꯨꯅ ꯁꯅꯥ ꯏꯔꯥꯟꯗ꯭ꯔꯕꯣꯏꯅꯤ, ꯑꯗꯨꯒꯗꯤ ꯍꯨꯃꯥꯏ ꯍꯨꯃꯥꯏ ꯃꯨꯄꯥꯛꯄ ꯑꯅꯤ ꯌꯥꯜ ꯂꯩꯔꯝꯃꯦ꯫ ꯀꯌꯥꯃꯨꯛ ꯄꯥꯛꯑꯦꯕ? ꯍꯨꯃꯥꯏꯃꯨꯛ꯫ ꯑꯩ ꯁꯅꯥꯁꯦ? ꯑꯧ꯫ ꯀꯩꯅꯣ ꯑꯣꯏꯅ ꯊꯝꯃꯤꯅꯦ ꯑꯩꯅ꯫ ꯑꯩꯈꯣꯏꯒꯤ ꯃꯁꯤꯅ ꯇꯥꯛꯄꯗꯤ ꯑꯩꯈꯣꯏ ꯂꯧꯎ ꯁꯤꯡꯎꯕꯗ ꯃꯤꯌꯥꯝꯁꯦ ꯋꯥꯍꯜꯂꯔꯣꯏꯅ ꯍꯥꯏꯔꯤꯅꯤ꯫ ꯑꯗꯨꯒꯤꯅꯤ꯫ ꯁꯥꯏꯗꯨ ꯈꯔ ꯁꯥꯡꯃꯟꯈ꯭ꯔꯦ, ꯑꯗꯨꯅ ꯂꯣꯏ ꯀꯟꯖꯜꯂꯦ꯫ ꯑꯩꯅ ꯌꯥꯟꯗ꯭ꯔꯕꯣꯏ ꯅꯤꯡꯉꯤ, ꯑꯗꯨꯒꯗꯤ ꯑꯃꯨꯛ ꯑꯃꯨꯛ ꯍꯥꯏꯔꯛꯄꯗ ꯍꯨꯃꯥꯏ ꯍꯨꯃꯥꯏꯃꯨꯛ ꯄꯥꯛꯑꯝꯃꯦ꯫ ꯐꯔꯦꯅꯦ꯫ ꯑꯗꯨꯗꯤ ꯀꯩꯗꯧ ꯍꯥꯏꯕꯅꯣ ꯑꯩꯒꯤ ꯏꯅꯥꯛꯇ ꯂꯥꯛꯄꯕꯣ? ꯚꯣꯠ ꯊꯥꯗꯒꯦ, ꯄꯩꯁꯥ ꯀꯌꯥ ꯀꯌꯥ ꯄꯤꯗꯣꯏꯅꯣ? ꯑꯩꯗꯤ ꯚꯣꯠꯇ ꯄꯩꯁꯥꯗꯤ ꯌꯦꯟꯗꯤꯌꯦ꯫ ꯑꯗꯨꯗꯤ ꯊꯥꯗꯗ꯭ꯔꯦ꯫ ꯑꯣ, ꯄꯩꯁꯥ ꯅꯠꯇ꯭ꯔꯗꯤ ꯚꯣꯠꯁꯦ ꯊꯥꯗ ꯌꯥꯗꯕ꯭ꯔꯣ? ꯑꯧ, ꯌꯥꯗꯦ ꯍꯧꯖꯤꯛꯇꯤ꯫ ꯑꯗꯨ ꯑꯣꯏꯔꯒꯅ ꯏꯕꯦꯝꯃ, ꯚꯣꯠꯇꯣ ꯂꯨꯄꯥ 20,000 20,000 ꯄꯤ ꯌꯦꯜꯂꯒꯦ꯫ ꯅꯆꯥ ꯅꯁꯨ ꯂꯥꯏꯔꯤꯛ ꯑꯃꯨꯛ ꯇꯝꯍꯜꯂꯨꯔꯅꯨ꯫ ꯍꯣꯏ, ꯍꯣꯏ, ꯍꯧꯖꯤꯛ ꯃꯇꯝꯗꯤ ꯄꯩꯁꯥ ꯄꯤꯗ꯭ꯔꯗꯤ ꯊꯥꯗꯗꯦꯗ ꯍꯥꯏꯅꯩ꯫ ꯑꯗꯨꯅꯤ, ꯄꯩꯁꯥꯗꯣ ꯑꯩ ꯌꯦꯜꯂꯒꯦ꯫ 20,000ꯂ 30ꯔ ꯌꯦꯜꯂꯒꯦ꯫ ꯑꯗꯨꯒꯅꯦ, ꯍꯌꯦꯡ ꯅꯆꯥ ꯅꯁꯨ ꯊꯕꯛ ꯇꯧꯍꯧꯗꯦꯅ ꯑꯩꯈꯣꯏꯗ ꯕꯗꯅꯥꯝ ꯄꯤꯕꯗꯤ ꯌꯥꯔꯣꯏ꯫ ꯅꯆꯥ ꯅꯁꯨ ꯊꯕꯛ ꯇꯧꯒꯦ ꯍꯥꯏꯔꯒꯅ ꯑꯩꯈꯣꯏꯅ ꯂꯥꯈ 20 20 ꯂꯧꯒꯅꯤ꯫ ꯌꯥꯔꯕꯣ? ꯑꯧ, ꯌꯥꯔꯦ꯫ ꯑꯗꯨꯅꯅꯦ꯫ ꯒ꯭ꯌꯥꯟ ꯇꯥꯔꯦꯀꯣ? ꯇꯥꯔꯦ, ꯇꯥꯔꯦ꯫ ꯑꯗꯨꯅꯤ꯫ ꯌꯥꯔꯕꯣ? ꯌꯥꯔꯦ꯫ ꯐꯔꯦ꯫ ꯃꯊꯪꯒꯤ ꯀꯣꯂꯔ ꯑꯃꯨꯛ ꯂꯧꯈꯠꯂꯛꯑꯒꯦ꯫ ꯃꯊꯪ ꯀꯣꯂꯔꯁꯤꯅ ꯀꯅꯥꯕꯨ ꯑꯣꯏꯔꯤꯒꯕ? ꯀꯔꯤ ꯑꯃꯨꯛ ꯍꯥꯏꯔꯛꯀꯗꯣꯔꯤ ꯁꯤꯅ ꯑꯃꯨꯛ? ꯍꯜꯂꯣ꯫ ꯍꯜꯂꯣ, ꯃꯦꯗꯥꯝ꯫ ꯑꯝꯇ ꯎꯅꯖꯕ ꯌꯥꯒꯗ꯭ꯔꯣ? ꯑꯩ ꯍꯤꯀꯞꯇꯒꯤ ꯁꯥꯕꯤꯇ꯭ꯔꯤ ꯂꯥꯏꯇꯣꯟꯖꯝꯅꯦ꯫ ꯍꯩꯃꯥ, ꯁꯥꯕꯤꯇ꯭ꯔꯤ꯫ ꯀꯔꯤ ꯍꯥꯏꯒꯦ, ꯃꯦꯗꯥꯝ? ꯃꯦꯗꯥꯝꯁꯦ ꯑꯝꯇ ꯎꯅꯖꯒꯦꯅ ꯇꯧꯕꯅꯦ꯫ ꯈꯤꯇꯪ ꯀꯟꯅ ꯉꯥꯡꯉꯛꯑꯣ, ꯁꯣꯝ ꯅꯥꯀꯟꯗ ꯂꯩꯈꯠꯄꯗ ꯂꯩꯈꯠꯐꯝꯗꯣ ꯄꯜꯂꯦ꯫ ꯇꯥꯗ꯭ꯔꯣ? ꯀꯔꯤ ꯍꯥꯏꯕ? ꯀꯔꯤ ꯇꯧꯁꯦ ꯍꯥꯏꯕ? ꯑꯩꯁꯦ ꯑꯩꯒꯤ ꯐꯣꯟꯗꯩ ꯇꯧꯔꯛꯇ꯭ꯔꯦ, ꯑꯩ ꯐꯣꯟꯗꯤ ꯂꯥꯏꯞ ꯆꯥꯔꯖ ꯌꯥꯎꯍꯧꯗꯤꯌꯦ꯫ ꯁꯦ ꯑꯩꯈꯣꯏ ꯍꯥꯕꯤꯌꯦꯟꯒꯤ ꯐꯣꯟꯗꯩ ꯇꯧꯔꯛꯏꯅꯦ꯫ ꯇꯥꯗ꯭ꯔꯕꯣ, ꯃꯦꯗꯥꯝ? ꯇꯥꯔꯦ, ꯇꯥꯔꯦ꯫ ꯀꯔꯤ ꯇꯧꯔꯦ ꯍꯥꯏꯕꯅꯣ? ꯑꯩꯒꯤ ꯅꯥꯛꯇ ꯂꯥꯛꯄꯕꯣ ꯅꯪ ꯚꯣꯠ ꯄꯤꯕꯒꯤ ꯀꯔꯤ ꯃꯇꯥꯡ ꯈꯟꯅꯅꯤꯡꯉꯤꯕ? ꯑꯣ, ꯑꯗꯨꯗꯣ ꯃꯦꯗꯥꯝ, ꯑꯩꯈꯣꯏ ꯂꯩꯀꯥꯏꯁꯤꯗꯅꯦ, ꯚꯣꯇꯔ ꯈꯔ ꯂꯩꯌꯦꯕꯀꯣ, ꯑꯗꯨꯅ ꯃꯦꯗꯥꯝ ꯃꯅꯥꯛꯇ ꯆꯠꯂꯒ ꯄꯩꯁꯥ ꯈꯤꯇꯪ ꯂꯧꯔꯒ ꯑꯩꯈꯣꯏ ꯆꯥꯛ ꯈꯤꯇ ꯆꯥꯅꯁꯤ꯫ ꯏꯟꯗꯣꯝꯆꯥ ꯅꯪꯗꯤ ꯀꯩꯅꯣ, ꯃꯦꯗꯥꯝ ꯍꯣꯏꯒ ꯑꯗꯨꯝ ꯀꯩꯅꯣ ꯑꯣꯏ, ꯃꯔꯤ ꯃꯇꯥ ꯑꯣꯏꯅ ꯊꯣꯛꯅꯕꯅꯤꯅ, ꯑꯗꯨꯅ ꯑꯩꯈꯣꯏ ꯏꯟꯗꯣꯝꯆꯥ ꯑꯣꯏꯅ ꯆꯠꯄꯤꯔꯣ, ꯑꯩꯈꯣꯏꯁꯨ ꯀꯩꯅꯣꯗꯨꯗ, ꯃꯦꯗꯥꯝ ꯑꯣꯂꯤꯅꯤꯗꯨꯗ ꯑꯩꯈꯣꯏ ꯚꯣꯠ ꯊꯥꯗꯖꯒꯦ, ꯑꯗꯨꯅ ꯄꯩꯁꯥ ꯈꯤꯇꯪꯗꯤ ꯂꯧꯕꯤꯔꯣ, ꯑꯩꯈꯣꯏ ꯆꯥꯛ ꯆꯥꯅꯁꯦꯅ ꯍꯥꯏꯌꯦꯕ, ꯑꯗꯨꯒꯤ ꯂꯥꯛꯏꯅꯦ, ꯃꯦꯗꯥꯝ꯫ ꯄꯤꯊꯣꯛꯇꯨ ꯉꯥꯏ ꯀꯩꯅꯣ, ꯂꯧ ꯂꯥꯛꯑꯗꯤ ꯄꯤ ꯇꯥꯔꯤꯗꯅ꯫ ꯑꯩꯗꯤ ꯂꯧ ꯂꯥꯛꯇꯕꯁꯤꯡꯁꯨ ꯃꯁꯛ ꯈꯪꯉꯤꯗꯣ, ꯂꯧꯕ ꯂꯥꯛꯄꯁꯤꯡꯁꯨ ꯃꯁꯛ ꯈꯪꯉꯤꯗꯣ꯫ ꯑꯗꯨꯅꯅꯦ꯫ ꯑꯗꯨꯅꯦꯕ꯫ ꯑꯗꯨꯅꯅꯦ, ꯂꯧ ꯂꯥꯛꯄꯁꯤꯡꯁꯨ ꯑꯗꯨꯃꯛ ꯂꯣꯏ ꯄꯤꯅꯤ꯫ ꯂꯧ ꯂꯥꯛꯇ꯭ꯔꯦꯗꯅ, ꯂꯥꯛꯇ꯭ꯔꯦ꯫ ꯂꯧ ꯂꯥꯛꯇꯕꯁꯤꯡꯗꯨꯒꯤꯅꯦ ꯑꯩꯅ ꯅꯣꯠ ꯇꯧꯔ ꯊꯝꯃꯤ꯫ ꯅꯣꯠ ꯇꯧꯔ ꯊꯝꯃꯀꯥꯟꯗꯅꯦ, ꯍꯌꯦꯡꯅꯦ ꯊꯕꯛ ꯍꯥꯞꯄꯀꯥꯟꯗꯅꯦ ꯈꯪꯉꯛꯀꯅꯤ꯫ ꯑꯗꯨꯒꯅꯦ, ꯅꯣꯏꯅꯅꯦ ꯋꯥ ꯉꯥꯡꯄꯁꯤꯡꯗꯅꯦ ꯄꯩꯁꯥ ꯂꯧꯈꯤꯕꯁꯤꯡꯗꯨꯒꯤꯅ ꯇꯣꯉꯥꯟ ꯑꯃ, ꯄꯩꯁꯥ ꯂꯧꯗꯕꯁꯤꯡꯒꯤꯅ ꯑꯃ ꯇꯣꯉꯥꯟ ꯑꯃ ꯊꯝꯃꯛꯀꯗꯣꯏꯅꯤ꯫ ꯃꯦꯗꯥꯝ, ꯑꯩꯗꯤ ꯋꯥꯀꯔ ꯑꯣꯏꯅ ꯑꯗꯨꯝ ꯂꯩꯖꯒꯦ ꯀꯩꯅꯣ, ꯑꯗꯣ ꯃꯌꯥꯝꯗꯨꯒꯤ ꯆꯥꯛ ꯆꯥꯅꯕꯒꯤ ꯑꯩꯗꯤ ꯆꯥꯛ ꯆꯥꯅꯒꯟꯕꯤ, ꯆꯥꯛ ꯆꯥꯅꯒꯟꯕꯤ, ꯀ꯭ꯋꯥ ꯆꯥꯒꯟꯕꯤ, ꯌꯨꯊꯛꯄꯤꯁꯤꯡꯒꯤ ꯑꯩ ꯄꯩꯁꯥꯗꯤ ꯄꯤꯅꯤ, ꯑꯗꯨꯒ ꯑꯩꯒꯤ ꯋꯥꯀꯔ ꯑꯣꯏꯅꯗꯤ ꯊꯝꯃꯣꯏ꯫ ꯑꯣ, ꯑꯗꯣ ꯑꯃꯨꯛ, ꯍꯣ, ꯐꯔꯦꯅꯦ, ꯃꯦꯗꯥꯝꯅ ꯑꯩ ꯋꯥꯀꯔ ꯑꯣꯏꯅ ꯊꯝꯕꯤꯗ꯭ꯔꯁꯨ ꯀꯩꯁꯨ ꯀꯥꯏꯗꯦꯕ, ꯑꯗꯣ ꯃꯧ ꯃꯌꯥꯝꯅ ꯆꯥꯛ ꯆꯥꯅꯁꯤ, ꯆꯥꯛ ꯆꯥꯅꯕꯒꯤ ꯄꯩꯁꯥ ꯈꯤꯇ ꯁꯤꯟꯕꯤꯔꯛꯑꯣ, ꯈꯔ ꯂꯧꯔꯛꯑꯣ, ꯀꯩꯒꯤꯅꯣ ꯍꯥꯏꯕꯗ ꯍꯧꯖꯤꯛ ꯃꯇꯝꯁꯤꯗꯗꯤꯀꯣ, ꯃꯦꯗꯥꯝ, ꯍꯧꯖꯤꯛ ꯃꯇꯝꯁꯤꯗꯗꯤ ꯆꯥꯛ ꯆꯥꯅꯕꯁꯦ ꯃꯣꯏ ꯈꯥꯏꯔꯤꯁꯦ, ꯑꯁ, ꯑꯉꯥꯡꯕꯒꯁꯦ ꯇꯧꯈꯤ, ꯑꯉꯧꯕꯒ ꯁꯦꯛꯃꯥꯏꯒꯤꯒ ꯑꯗꯨꯗꯤ ꯆꯠꯅꯗ꯭ꯔꯦ꯫ ꯑꯉꯥꯡꯕꯒꯗꯣ ꯈꯔ ꯇꯧꯗꯅ, ꯑꯗꯩ ꯏꯟꯖꯥꯡ ꯑꯍꯥꯎꯕ ꯌꯦꯟꯒꯗꯣ ꯈꯔ ꯐꯖꯅ ꯆꯥꯅꯔ, ꯑꯗꯨꯒꯗꯣ ꯁꯛꯇꯤ ꯅꯨꯄꯥ ꯃꯣꯏ ꯈꯛꯇꯅ ꯊꯛꯄ ꯌꯥꯕ꯭ꯔꯥꯅ? ꯅꯨꯄꯤꯅꯅꯦꯕ ꯚꯣꯠ ꯊꯥꯗꯗꯣꯏꯁꯦ ꯃꯦꯗꯥꯝ꯫ ꯑꯗꯨꯅ ꯅꯨꯄꯤ ꯃꯌꯥꯝꯁꯤ ꯌꯥꯅꯕ ꯈꯔ ꯆꯠꯁꯦ ꯍꯥꯏꯕ ꯃꯦꯗꯥꯝ꯫ ꯑꯩ ꯍꯥꯏꯁꯦ ꯆꯨꯝꯗꯕ꯭ꯔꯣ ꯃꯦꯗꯥꯝ? ꯆꯨꯝꯃꯤ, ꯆꯨꯝꯃꯤ, ꯆꯨꯝꯃꯤ꯫ ꯆꯨꯝꯕꯗꯨꯅꯅꯦ ꯅꯣꯏꯅ ꯄꯩꯁꯥ ꯄꯤꯌꯨ ꯍꯥꯏꯔꯤꯕ ꯈꯨꯗꯤꯡꯒꯤ ꯑꯩꯅ ꯂꯣꯏꯅ ꯄꯤꯗꯣꯏꯁꯤ꯫ ꯈꯪꯗ꯭ꯔꯥ? ꯁꯤ ꯈꯛꯇꯪ ꯁꯨꯝ ꯍꯥꯏꯖꯒꯦꯅ ꯂꯥꯛꯄꯅꯦ꯫ ꯑꯗꯨ ꯃꯦꯗꯥꯝꯅ ꯄꯤꯕꯤꯒꯦ ꯍꯥꯏꯕ꯭ꯔꯥ, ꯄꯤꯕꯤꯔꯣꯏ ꯍꯥꯏꯕ꯭ꯔꯥ, ꯑꯗꯨꯒꯤꯗꯤ ꯃꯦꯗꯥꯝꯒꯤ ꯋꯥꯈꯜ ꯇꯥꯔꯦ꯫ ꯑꯗꯨꯒꯤꯗꯤ ꯑꯩꯈꯣꯏꯒꯤ ꯂꯩꯀꯥꯏꯗꯗꯤ ꯈꯪꯕꯤꯔꯦ꯫ ꯑꯗꯨꯒꯤꯗꯤ ꯄꯤꯅꯕꯒꯤꯗꯃꯛꯇ ꯑꯩꯅ ꯁꯦꯝ ꯁꯥꯗꯅ ꯑꯩꯒꯤ ꯈꯨꯠꯇ ꯄꯥꯏꯗꯨꯅ ꯂꯩꯔꯦ꯫ ꯂꯕꯔꯅ ꯄꯨꯜꯂꯝꯕꯅꯤ, ꯌꯦꯡꯉꯨ꯫ ꯂꯕꯔꯐꯧ ꯁꯤꯗ ꯂꯩꯔꯤꯁꯦ꯫ ꯄꯩꯁꯥ ꯄꯨꯜꯂꯝꯕꯩ ꯂꯕꯔꯅꯤ ꯁꯤꯁꯦ꯫ ꯁꯤꯗ ꯄꯨꯜꯂꯝꯕ ꯄꯩꯁꯥꯗꯨꯅꯅꯦ ꯁꯠ ꯁꯠ ꯄꯤꯁꯜꯂꯛꯇꯅ ꯅꯈꯣꯏꯁꯦ ꯑꯩꯅꯅꯦ ꯈꯣꯏ ꯃꯆꯤꯟꯖꯥꯛ ꯊꯥꯛꯇꯧꯅ ꯊꯥꯛꯏꯅꯤ꯫ ꯄꯩꯁꯥ ꯄꯤꯌꯨ ꯍꯥꯏꯔꯤꯈꯩ ꯄꯤꯗꯣꯏꯅꯤ꯫ ꯑꯩꯁꯨ ꯃꯦꯗꯥꯝꯅ ꯁꯨꯝ ꯂꯕꯔꯗ ꯆꯤꯡꯊꯣꯛ ꯆꯤꯡꯊꯣꯛ ꯁꯥꯟꯅꯕꯗꯨꯗ ꯄꯩꯁꯥꯗꯣ ꯊꯣꯛꯏꯕꯅꯦꯅ ꯑꯩꯁꯨ ꯈꯟꯖꯔꯤꯕꯅꯦꯕ ꯁꯨꯝ ꯎꯕꯗ꯫ ꯑꯗꯣ ꯌꯥꯔꯕꯣ? ꯃꯦꯗꯥꯝ, ꯑꯩ ꯑꯗꯨꯝ ꯍꯥꯏꯔꯒꯦꯀꯣ ꯃꯣꯏꯗ꯫ ꯍꯥꯏꯔꯣ, ꯍꯥꯏꯔꯣ꯫ ꯃꯣꯏꯗ ꯄꯤꯔꯛꯑꯅꯤ, ꯅꯣꯏꯒꯤ ꯆꯥꯛ ꯆꯥꯅꯕꯗꯣ ꯑꯗꯨꯝ ꯅꯣꯏ ꯃꯤꯁꯤꯡ ꯀꯌꯥꯅꯣ ꯁꯤꯜꯂꯣ ꯍꯥꯏꯕꯗꯣ ꯇꯧꯔꯣ꯫ ꯑꯩꯅ ꯃꯤꯁꯤꯡ ꯄꯤꯒꯗꯕꯅꯤ ꯃꯦꯗꯥꯝꯗꯅ ꯍꯥꯏꯔꯒ ꯈꯨꯝꯃꯒꯦꯀꯣ ꯃꯦꯗꯥꯝ꯫ ꯈꯨꯝꯃꯣ, ꯈꯨꯝꯃꯣ꯫ ꯑꯩꯅ ꯄꯩꯁꯥꯗꯣ ꯅꯣꯏꯅꯦ ꯀꯅꯥ ꯀꯅꯥꯅꯣ ꯂꯥꯛꯑꯣ, ꯐꯣꯇꯣ ꯀꯥꯞꯍꯧꯗꯣꯏꯅꯤ ꯄꯩꯁꯥ ꯄꯤꯕꯗ꯫ ꯍꯣ, ꯍꯣ, ꯀꯥꯞꯍꯧꯁꯤ ꯃꯦꯗꯥꯝ꯫ ꯌꯥꯔꯕꯣ? ꯌꯥꯔꯦ, ꯌꯥꯔꯦ, ꯊꯝꯖꯔꯒꯦ ꯃꯦꯗꯥꯝ꯫ ꯃꯦꯗꯥꯝ, ꯍꯜꯂꯒꯦꯀꯣ꯫ ꯍꯜꯂꯣ, ꯍꯜꯂꯣ, ꯏꯕꯦꯝꯃ, ꯍꯜꯂꯣ꯫ ꯄꯤꯗꯣꯔꯤꯅꯤ꯫ ꯄꯩꯁꯥ ꯅꯤꯕ ꯂꯥꯛꯑꯦ, ꯄꯩꯁꯥ ꯄꯤꯅꯤ꯫ ꯅꯤꯁꯥ ꯅꯤꯕ ꯂꯥꯛꯑꯦ, ꯅꯤꯁꯥ ꯄꯤꯒꯅꯤ꯫ ꯃꯁꯤ ꯑꯩꯒꯤ ꯏꯊꯧꯅꯤ꯫ ꯗꯥꯏꯂꯣꯛꯀ ꯂꯣꯏ ꯀꯥꯎꯈ꯭ꯔꯦ ꯑꯩ, ꯈꯣꯏꯗꯧ ꯁꯥꯎꯒꯠꯂꯛꯇꯅ꯫ ꯍꯜꯂꯣ꯫ ꯍꯜꯂꯣ꯫ ꯃꯤꯡ ꯂꯩꯐꯝ ꯍꯥꯏꯔꯛꯎ꯫ ꯅꯣꯡꯄꯣꯛ ꯂꯣꯟꯐꯝꯗꯒꯤ ꯏꯃꯥ ꯆꯥꯟꯕꯤꯅꯤꯅꯦ꯫ ꯏꯆꯥ ꯎꯅꯕꯁꯦ ꯁꯨꯡꯐꯪ ꯍꯦꯛ ꯐꯪꯗꯦ, ꯈꯨꯠꯆꯤꯜ ꯑꯃꯅꯤꯀꯣ꯫ ꯑꯗꯣ ꯏꯃꯥ ꯖꯥꯃꯤꯅꯤ, ꯏꯃꯥ ꯖꯥꯃꯤꯅꯤꯁꯤ ꯃꯁꯛ ꯃꯇꯧ ꯈ꯭ꯋꯥꯏꯗꯒꯤ ꯐꯖꯕꯤꯅꯦꯅ ꯂꯩꯀꯥꯏꯗꯨꯗ ꯍꯥꯏꯅꯩ꯫ ꯑꯗꯣ ꯐꯖꯕ ꯍꯥꯏꯁꯦ ꯃꯌꯥꯝꯒꯤ ꯃꯤꯠꯇ ꯂꯩꯔꯦ꯫ ꯑꯩꯗꯤ ꯐꯖꯗꯦꯅ ꯈꯜꯂꯦ꯫ ꯑꯩꯅꯗꯤ ꯑꯣꯟꯊꯣꯛꯅ ꯐꯖꯈ꯭ꯔꯦꯗꯀꯣ꯫ ꯍꯧꯖꯤꯛ ꯃꯇꯝꯁꯤꯗꯤꯅꯦ, ꯚꯣꯠ ꯂꯦꯞꯄꯤꯕ ꯑꯩꯅꯗꯤꯅꯦ, ꯃꯤꯁꯦ ꯌꯦꯡꯉꯨꯕ ꯃꯇꯝꯗꯅꯦ, ꯄꯪꯅꯨꯡꯗ ꯅꯨꯡꯁꯤ, ꯄꯪꯅꯨꯡꯗ ꯅꯨꯡꯁꯤ꯫ ꯏꯆꯥꯒꯤ ꯃꯤꯠꯅ ꯐꯖꯔꯗꯤ ꯌꯥꯔꯦ꯫ ꯆꯨꯝꯗ꯭ꯔꯥ ꯂꯥꯜꯂ ꯂꯩꯕ? ꯄꯩꯁꯥ ꯄꯤꯕꯗ ꯚꯣꯠ, ꯄꯩꯁꯥ ꯄꯤꯕꯗꯅꯦ ꯐꯣꯇꯣ ꯀꯥꯞꯇ ꯌꯥꯄꯣꯠꯇꯦꯅꯦ꯫ ꯍꯧꯖꯤꯛꯇꯤ ꯑꯩꯁꯨ ꯂꯦꯝꯅ ꯄꯤꯕ ꯑꯝꯇ ꯌꯥꯕ ꯅꯠꯇꯦꯅꯦ꯫ ꯐꯣꯇꯣ ꯑꯗꯨꯝ ꯀꯥꯞꯄꯗꯧꯅꯤ, ꯑꯗꯨꯝ ꯊꯥꯒꯠꯂꯛꯑꯗꯧꯅꯤ ꯑꯩꯅ꯫ ꯑꯣ, ꯏꯆꯥꯒꯤꯗꯤꯅꯦ, ꯄꯩꯁꯥꯒ ꯂꯧꯔꯣꯏ, ꯏꯃꯥ ꯍꯣꯏꯅꯅꯦ, ꯄꯪꯅꯝꯗ ꯅꯝꯒꯅꯤ, ꯄꯨꯛꯁꯤ ꯆꯪꯉ ꯆꯪꯉꯒ꯫ ꯑꯣ ꯏꯃꯥ, ꯑꯣ ꯏꯃꯥ, ꯑꯣ ꯏꯃꯥ꯫ ꯅꯨꯡꯁꯤꯔꯦꯗꯀꯣ ꯏꯃꯥꯒꯤ ꯅꯨꯡꯁꯤꯔꯕ ꯋꯥꯍꯩꯁꯤ ꯇꯥꯕꯗ꯫ ꯅꯆꯥ ꯑꯣꯏꯕꯤ ꯑꯩꯒꯤ ꯊꯧꯅꯥꯁꯦ ꯁꯨꯝ ꯋꯥꯡꯈꯠꯂꯛꯇꯅ, ꯁꯨꯝ ꯋꯥꯡꯈꯠꯂꯛꯇꯅ ꯍꯛꯆꯥꯡꯁꯦ ꯍꯅꯨꯃꯥꯟ ꯃꯥꯜꯂꯛꯀꯨꯝ ꯇꯧꯏꯗꯀꯣ꯫ ꯌꯦꯡꯉꯨ, ꯑꯩꯅꯅꯦ ꯏꯃꯥ꯫ ꯏꯆꯥ ꯀꯥꯗꯕ ꯌꯥꯗꯦ꯫ ꯑꯗꯨꯅꯦ ꯏꯃꯥ, ꯑꯩꯅ ꯃꯤꯅ ꯈꯇꯪ ꯅꯨꯡꯁꯤꯅꯕ ꯍꯥꯏꯗꯅꯅꯦ, ꯁꯝ ꯉꯥꯡꯍꯟꯕꯗꯤ ꯍꯥꯏ ꯐꯥꯏꯒꯤ ꯅꯨꯄꯤ ꯌꯥꯝ ꯃꯥꯜꯂꯤ ꯍꯥꯏꯗꯅꯅꯦ, ꯑꯩꯅ ꯁꯝ ꯑꯃꯨꯕ ꯑꯃ ꯍꯥꯞꯆꯜꯂꯨꯕ꯫ ꯑꯗꯨꯒꯅꯦ, ꯁꯝ ꯑꯃꯨꯕ ꯍꯥꯞꯄꯨꯕꯗꯅꯦ, ꯏꯆꯥꯒꯤ ꯐꯤꯒꯥꯗꯣ ꯐꯖꯈ꯭ꯔꯦ, ꯁꯪꯇ꯭ꯔꯤꯛ ꯍꯦꯛ ꯁꯪꯉꯗꯅ꯫ ꯅꯠꯇꯦ, ꯍꯤꯒꯣꯛ ꯃꯆꯨꯅꯦ, ꯑꯣꯟꯊꯣꯛꯅ ꯈꯦꯠꯅꯅ ꯍꯥꯏꯔꯛꯈ꯭ꯔꯦꯗꯀꯣ, ꯏꯃꯥ ꯏꯕꯦꯝꯃ ꯅꯨꯡꯁꯤꯕꯤ꯫ ꯍꯣꯏ꯫ ꯌꯦꯡꯉꯨ꯫ ꯌꯦꯡꯕꯗ ꯐꯖꯈ꯭ꯔꯕ ꯉꯥꯛꯇꯒꯤ ꯂꯣꯏꯔꯦ꯫ ꯌꯦꯡꯉꯨ ꯏꯃꯥ, ꯋꯥꯔꯤ ꯂꯤꯔꯛꯀꯦ, ꯃꯨꯟꯅ ꯇꯥꯎ꯫ ꯍꯣꯏ, ꯍꯣꯏ꯫ ꯅꯆꯥ ꯑꯣꯏꯕꯤꯁꯦ ꯃꯅꯨꯡꯗ ꯌꯥꯝꯅ ꯁꯥꯊꯤꯕꯤ ꯑꯣꯏꯔꯁꯨ, ꯚꯣꯠ ꯂꯦꯞꯄꯕꯅꯤꯅ ꯇꯞꯊꯗ ꯌꯥꯗꯗꯅ ꯇꯞꯊꯒꯦꯅ ꯇꯧꯕꯁꯦ, ꯑꯩꯒꯤ ꯅꯣꯔꯃꯦꯜꯗꯗꯤꯅꯦ, ꯃꯤꯉꯣꯟꯗꯒ ꯄꯥꯈꯣꯟ ꯁꯤꯕꯁꯦ, "ꯍꯦ, ꯑꯗꯨꯒꯤ ꯏꯁꯤꯡ ꯕꯥꯇꯤꯟꯗꯣ ꯏꯁꯤꯡ ꯁꯣꯛꯂꯛꯎ" ꯍꯥꯏꯕꯅꯤ꯫ ꯑꯗꯨꯕꯨꯅꯦ, ꯅꯆꯥ ꯑꯣꯏꯕꯤ ꯑꯩꯗꯤ ꯚꯣꯠ ꯂꯦꯞꯄꯨꯕꯗꯒꯤꯅꯦ, "ꯏꯕꯨꯡꯉꯣ, ꯑꯗꯨꯒꯤ ꯏꯁꯤꯡ ꯕꯥꯇꯤꯟꯗꯣ ꯅꯇꯩꯃꯒꯤ ꯑꯃꯨꯛꯇꯪ ꯄꯨꯔꯛꯎ"꯫ ꯁꯤꯒꯤ ꯗꯥꯏꯂꯣꯛꯁꯤ ꯑꯣꯏꯅ ꯉꯥꯡꯉꯤ꯫ ꯑꯣ, ꯇꯞꯊꯧ, ꯇꯞꯊꯧ꯫ ꯑꯗꯨꯅꯅꯦ ꯏꯃꯥ ꯉꯁꯤꯁꯦ꯫ ꯃꯤ ꯎꯕ ꯈꯨꯗꯤꯡꯒꯤ ꯁꯂꯥꯝ ꯀꯣꯠꯀꯗꯕꯅꯦ, ꯑꯗꯒꯤ ꯚꯛꯇꯤ ꯀꯠꯀꯗꯕꯅꯤ꯫ ꯄꯪꯈꯨꯗ ꯈꯣꯏꯔꯝꯃ ꯂꯣꯏꯔꯦ ꯏꯃꯥ, ꯑꯗꯨꯒꯤꯗꯤ ꯀꯔꯤꯝꯇ ꯈꯣꯏꯔꯝꯒꯗꯕꯅꯤ꯫ ꯌꯦꯡꯉꯨ ꯏꯃꯥ, ꯑꯩꯅꯅꯦ, ꯑꯩꯒꯤ ꯁꯝꯁꯦ ꯉꯁꯤꯗꯤ ꯚꯣꯠ ꯂꯦꯞꯄꯒ ꯚꯣꯠ ꯈꯣꯝꯕ ꯆꯠꯀꯗꯧꯔꯤꯕꯅꯤꯅ, ꯑꯩꯁꯦ ꯉꯁꯤꯗꯤꯅꯦ, ꯁꯝꯁꯦ ꯑꯃꯨꯕ ꯁꯪꯖꯟꯒꯦ ꯍꯥꯏꯗꯅꯅꯦ, ꯁꯝ ꯑꯃꯨꯕ ꯑꯃ ꯍꯥꯞꯄꯨꯕꯗꯅꯦ, ꯏꯃꯥ, ꯑꯩꯁꯦ ꯅꯤꯡꯕ ꯌꯥꯝꯅ ꯀꯥꯏꯈ꯭ꯔꯦ ꯉꯁꯤꯗꯤ꯫ ꯊꯃꯣꯏꯒꯁꯤ ꯄꯨꯕ ꯊꯥꯡꯕ ꯉꯝꯗꯉꯩ ꯍꯦꯛ ꯀꯥꯏꯍꯦ ꯏꯃꯥ, ꯁꯝ ꯍꯦꯛ ꯍꯥꯞꯆꯜꯂꯨꯕ ꯃꯤꯀꯨꯞꯇꯨꯗꯅꯦ꯫ ꯉꯍꯥꯟꯋꯥꯏ ꯇꯤꯚꯤ ꯆꯦꯅꯦꯜꯗꯅꯦ, ꯍꯣꯏ ꯏꯃꯥ, ꯍꯣꯏ ꯏꯃꯥ, ꯍꯣꯏ ꯏꯃꯥ꯫ ꯉꯍꯥꯟꯋꯥꯏ ꯇꯤꯚꯤ ꯆꯦꯅꯦꯜꯗ ꯍꯅꯨꯃꯥꯟ ꯁꯥꯕꯗꯣ ꯃꯥꯟꯖꯜꯂꯛꯇꯅ ꯑꯩꯁꯦ ꯁꯝꯗꯣ ꯂꯪꯊꯣꯛꯈ꯭ꯔꯦ꯫ ꯑꯗꯨꯒꯅꯦ, ꯁꯝꯗꯣ ꯍꯦꯛ ꯎꯞꯆꯜ ꯂꯣꯏꯕꯒ, "ꯍꯥꯏ ꯃꯥ, ꯑꯩꯁꯤꯗꯤ ꯍꯅꯨꯃꯥꯟ ꯁꯥꯕꯗꯣ ꯌꯥꯝꯅ ꯃꯥꯜꯂꯦ ꯍꯥꯏꯔꯒꯅꯦ, ꯁꯝ ꯑꯃꯨꯕꯗꯣ ꯑꯗꯨꯝ ꯂꯪꯊꯣꯛꯈ꯭ꯔꯦ ꯑꯩꯅ꯫ ꯑꯗꯨꯅ ꯑꯉꯧꯕ ꯍꯥꯞꯆꯜꯂꯤꯕ꯫ ꯑꯗꯨꯅꯅꯦ, ꯀꯥꯏ ꯇꯥꯏ ꯂꯥ ꯇꯥꯏ ꯑꯗꯨꯅꯤ꯫ ꯍꯥꯟꯅꯒꯤ ꯁꯝꯁꯦ ꯑꯗꯨꯝ ꯑꯣꯏꯔꯦ꯫ ꯑꯣ, ꯐꯖꯩꯌꯦ, ꯑꯗꯨ ꯄꯛꯆꯩꯌꯦ꯫ ꯐꯔꯦꯀꯣ ꯑꯗꯨꯗꯤ꯫ ꯍꯣꯏ, ꯍꯣꯏ, ꯍꯣꯏ꯫ ꯏꯆꯥꯗ ꯚꯣꯠ ꯄꯤꯗꯣꯏꯅꯦ, ꯏꯃꯥ ꯍꯣꯏꯗꯤ꯫ ꯀꯅꯥꯝꯇꯗ ꯄꯤꯔꯣꯏ꯫ ꯄꯩꯁꯥꯁꯨ ꯂꯧꯔꯣꯏ꯫ ꯏꯃꯥ ꯍꯣꯏꯅ ꯃꯇꯦꯡ ꯄꯥꯡꯉꯛꯀꯗꯣꯏꯅꯤ꯫ ꯌꯥꯔꯕꯣ? ꯑꯇꯩꯗꯤ? ꯍꯩꯃꯥ, ꯏꯃꯥꯁꯦ ꯊꯝꯈ꯭ꯔꯦꯅꯦ ꯇꯧꯔꯤꯁꯦ꯫ ꯍꯜꯂꯣ꯫ ꯍꯜꯂꯣ꯫ ꯑꯩꯒꯤ ꯅꯥꯛꯇ ꯂꯥꯛꯄꯗꯤ ꯀꯔꯤ ꯍꯥꯏꯅꯤꯡꯉꯤ? ꯑꯣ, ꯀꯩꯅꯣꯝꯇ ꯊꯥꯡꯒꯠꯆꯒꯦ꯫ ꯀꯩꯗꯧꯔꯦ? ꯚꯣꯠ ꯃꯌꯥ ꯑꯣꯏꯕꯅꯤꯅ ꯚꯣꯠ ꯃꯌꯥ ꯑꯣꯏꯔꯕꯅꯤꯅ ꯀꯩꯗꯧꯔꯕ, ꯏꯕꯦꯝꯃ? ꯑꯣ, ꯀꯔꯤꯅꯦ? ꯑꯩꯈꯣꯏꯗꯤ ꯄꯩꯁꯥꯒ ꯑꯝꯇ ꯂꯧꯖꯔꯣꯏꯕꯀꯣ꯫ ꯚꯣꯠꯁꯨ ꯑꯗꯨꯝ ꯊꯥꯗꯖꯒꯦ, ꯑꯗꯣ ꯑꯩꯈꯣꯏꯒꯤ ꯁꯤꯒꯤ ꯑꯟꯗ꯭ꯔꯣ ꯀꯦꯟꯗ꯭ꯔꯒꯤ ꯂꯝꯕꯤꯁꯦ ꯌꯥꯝ ꯐꯠꯇ꯭ꯔꯦ, ꯑꯝꯇ ꯁꯦꯝꯕꯤꯔꯝꯃꯣ ꯍꯥꯏꯒꯦ ꯇꯧꯕ, ꯚꯣꯠ ꯀꯥꯗ꯭ꯔꯤꯉꯩꯗ꯫ ꯚꯣꯠ ꯀꯥꯗ꯭ꯔꯤꯉꯩꯗ ꯁꯦꯝꯃꯣ ꯍꯥꯏꯕ? ꯚꯣꯠꯇꯣ ꯂꯣꯏꯈ꯭ꯔꯀꯥꯟꯗꯗꯤ ꯀꯥꯎꯈ꯭ꯔꯅꯦꯕ꯫ ꯏꯀꯥꯏꯍꯦ, ꯑꯗꯨꯃꯥꯏꯅ ꯍꯥꯏꯔꯛꯀꯅꯨ꯫ ꯑꯩ ꯑꯗꯨꯒꯨꯝꯕ ꯀꯦꯟꯗꯤꯗꯦꯠ ꯃꯥꯟꯕ꯭ꯔꯥ? ꯅꯈꯣꯏꯅꯕꯨꯅꯦ, ꯌꯦꯡꯉꯨ, ꯑꯩ ꯋꯥ ꯑꯃ ꯍꯥꯏꯔꯛꯀꯦ, ꯌꯦꯡꯉꯨ꯫ ꯅꯈꯣꯏꯒꯤ ꯄꯣꯂꯤꯡꯗꯨꯗ ꯃꯤ 600 ꯂꯩꯔꯦꯅ ꯈꯜꯂꯁꯤ꯫ ꯍꯣꯏ꯫ 20000 6ꯇꯤ ꯀꯌꯥꯅꯣ? ꯍꯥꯏꯌꯨ, ꯍꯥꯏꯌꯨ꯫ ꯌꯥꯝꯃꯤ꯫ ꯄꯩꯁꯥ ꯐꯅꯌꯥꯝ ꯌꯥꯝꯃꯤꯀꯣ꯫ ꯀꯤꯂꯣꯃꯤꯇꯔ ꯐꯅ ꯌꯥꯝꯅꯗꯤ ꯑꯗꯨꯝ ꯀꯣꯏꯂꯥ ꯊꯥꯕ ꯌꯥꯅꯤꯀꯣ꯫ ꯂꯩꯔꯛ ꯐꯥꯎ ꯊꯥ ꯌꯥꯅꯤꯀꯣ꯫ ꯍꯣꯏ꯫ ꯅꯣꯏꯅꯅꯦ ꯄꯩꯁꯥꯗꯣ ꯂꯧꯔꯛꯀꯅꯤ ꯈꯟꯕꯗꯅꯦ, ꯃꯤꯅ ꯍꯥꯟꯅꯅꯦ, ꯑꯩꯈꯣꯏꯅꯅꯦ ꯀꯣꯏꯂꯥꯗꯣ ꯊꯥꯗ꯭ꯔꯤꯅꯤ꯫ ꯀꯣꯏꯂꯥ ꯊꯥꯗꯧ ꯄꯩꯁꯥꯗꯨꯅꯤ ꯅꯣꯏꯗ ꯄꯤꯔꯛꯀꯗꯣꯏꯁꯦ꯫ ꯑꯩꯈꯣꯏ ꯄꯣꯀꯦꯠꯇꯒꯤꯒ ꯅꯠꯇꯦ꯫ ꯑꯣ, ꯑꯗꯨꯅꯦ, ꯑꯗꯨꯅ ꯑꯩꯈꯣꯏꯁꯦ ꯍꯥꯏꯅꯖꯔꯒꯦ, ꯄꯩꯁꯥ ꯑꯝꯇ ꯂꯧꯅꯔꯒꯨꯝꯁꯤ꯫ ꯂꯝꯕꯤꯁꯦ ꯌꯥꯝ ꯐꯠꯇ꯭ꯔꯦ, ꯊꯥꯏꯅꯒꯤ ꯏꯔꯣꯏ ꯀꯩꯔꯥꯛ ꯍꯥꯏꯗꯨ ꯑꯣꯏꯔꯦ꯫ ꯆꯨꯝꯃꯦ, ꯆꯨꯝꯃꯦ, ꯅꯣꯏ ꯄꯨꯟꯁꯤꯟꯕ ꯃꯇꯝ ꯌꯧꯔꯦ꯫ ꯃꯩꯔꯥ ꯄꯥꯏꯕꯤꯁꯤꯡ ꯄꯨꯟꯁꯤꯜꯂꯣ, ꯀ꯭ꯂꯕ ꯑꯣꯔꯒꯅꯥꯏꯖꯦꯁꯟ ꯄꯨꯟꯁꯤꯜꯂꯣ, ꯂꯩꯀꯥꯏꯗ ꯄꯩꯁꯥ ꯌꯦꯟ ꯂꯥꯛꯄ ꯀꯦꯟꯗꯤꯗꯦꯠꯇꯨꯗ ꯚꯣꯠ ꯄꯤꯕ ꯌꯥꯔꯣꯏ ꯍꯥꯏꯗꯅ ꯕ꯭ꯂꯣꯀꯦꯠ ꯇꯧꯔꯣ꯫ ꯍꯣꯏ, ꯑꯗꯨꯅ ꯑꯗꯨꯗꯤ ꯅꯠꯇꯦ, ꯅꯣꯏꯅ ꯑꯄꯤ ꯑꯄꯤꯕ ꯂꯧꯗꯅ ꯁꯨꯝ ꯂꯩꯔꯗꯤ, ꯁꯨꯝ ꯂꯩꯔꯗꯤ ꯀꯔꯝꯍꯥꯏꯅ ꯇꯧꯗꯣꯔꯤ? ꯑꯗꯨꯅꯦ, ꯑꯩꯈꯣꯏ ꯄ꯭ꯔꯖꯥꯁꯦ ꯄꯨꯛꯆꯦꯜ ꯃꯥꯟꯅꯗꯦꯅꯦ꯫ ꯑꯩꯈꯣꯏꯗꯤ ꯂꯧꯔꯣꯏꯅ ꯂꯩꯔꯦ, ꯈꯔ ꯑꯃꯅꯅꯦ, ꯌꯦꯟ ꯍꯥꯏꯗꯨꯗꯤ ꯏꯁꯥꯅ ꯇꯥꯜꯂꯒ ꯅꯣꯡꯃꯁꯨ ꯆꯥ ꯌꯥꯏ꯫ ꯚꯣꯠꯇꯩ ꯄꯤꯔꯛꯄ ꯄꯩꯁꯥꯗꯨꯅ ꯍꯥꯎꯕ꯭ꯔꯥ ꯈꯪꯗꯦꯅꯦ꯫ ꯑꯗꯨ ꯌꯦꯟ ꯆꯥꯒꯗꯒꯤ, ꯑꯗꯒꯤ ꯄꯣꯀꯦꯠꯇ ꯄꯩꯁꯥ ꯉꯥꯏꯍꯥꯛ ꯉꯥꯏꯍꯥꯛꯀꯤ ꯅꯨꯡꯉꯥꯏꯅꯕꯗꯨꯗ ꯈꯜ ꯂꯩꯔꯦꯅꯦ ꯇꯧꯔꯤ꯫ ꯑꯗꯨꯅ ꯑꯩꯈꯣꯏ ꯑꯟꯗ꯭ꯔꯣ ꯀꯦꯟꯗ꯭ꯔꯒꯤ ꯂꯝꯕꯤꯁꯦ ꯊꯥꯏꯅꯒꯤ ꯏꯆꯥ ꯍꯣꯏꯗꯤ ꯈꯪꯍꯧꯕ꯭ꯔꯥ ꯈꯪꯍꯧꯗꯕ꯭ꯔꯥ, ꯏꯔꯣꯏ ꯀꯩꯔꯥꯛ ꯍꯥꯏꯅ ꯂꯝꯕꯤ ꯑꯃ ꯂꯩꯗꯥꯏ? ꯍꯣꯏꯌꯦ꯫ ꯑꯗꯨꯃꯥꯏꯅ ꯇꯧꯗꯅ ꯍꯧꯖꯤꯛꯁꯦ ꯑꯁ ꯅꯥꯇꯩ ꯌꯥꯝ ꯆꯥꯗ꯭ꯔꯦ꯫ ꯑꯣ, ꯅꯥꯇꯩ ꯆꯥꯕ ꯂꯝꯕꯤ ꯑꯃ ꯑꯣꯏꯍꯜꯂꯁꯤ꯫ ꯑꯩꯉꯣꯟꯗ ꯚꯣꯠ ꯄꯤꯔꯣ꯫ ꯍꯣꯏ꯫ ꯑꯗꯨꯒꯅꯦ, ꯚꯣꯠ ꯍꯦꯛ ꯀꯥꯕ ꯅꯣꯡꯉꯥꯟꯕꯒ ꯑꯩ ꯀꯣꯏꯂꯥ ꯊꯥꯕ ꯍꯦꯛ ꯇꯧꯒꯦ꯫ ꯂꯣꯀꯦꯜ ꯑꯦꯔꯤꯌꯥ ꯗꯤꯕꯂꯞꯃꯦꯟ ꯐꯟꯗꯣ ꯀꯔꯣꯔ 3 3 ꯂꯥꯛꯇꯣꯏꯅꯤ ꯀꯣ, ꯆꯍꯤ ꯑꯃꯗ꯫ ꯀꯦꯟꯗ꯭ꯔ ꯑꯃ ꯁꯦꯝꯃꯗꯤ ꯈꯨꯀꯥꯞꯄꯤꯅ ꯀꯥꯞꯄꯒ ꯁꯦꯝꯇꯣꯛꯀꯦ ꯏꯕꯦꯝꯃ, ꯆꯍꯤ 5ꯗꯨꯗ꯫ ꯀꯔꯤ ꯇꯧꯕꯒꯤꯅꯣ ꯃꯃꯥꯡꯗ ꯚꯣꯠ ꯀꯥꯈ꯭ꯔꯕꯁꯤꯡꯅ ꯀꯩꯗꯧꯕꯩ ꯚꯣꯠ ꯈꯣꯝꯃꯤꯕ? ꯑꯗꯨꯅꯦ꯫ ꯅꯠꯇ꯭ꯔꯥ? ꯍꯣꯏ꯫ ꯚꯣꯠ ꯀꯥꯗ꯭ꯔꯤꯕꯁꯤꯡꯅ ꯚꯣꯠ ꯈꯣꯝꯕꯗꯤ ꯌꯥꯏ꯫ ꯌꯥꯏ꯫ ꯚꯣꯠ ꯀꯥꯈ꯭ꯔꯕꯁꯤꯡꯅ ꯚꯣꯠ ꯈꯣꯝꯃꯤꯁꯤꯅ ꯀꯔꯤꯒꯤ? ꯑꯗꯨꯅ ꯑꯩꯈꯣꯏ ꯂꯝꯕꯤꯁꯦ ꯌꯥꯝ ꯐꯠꯇ꯭ꯔꯦ꯫ ꯑꯩꯈꯣꯏ ꯀꯩꯊꯦꯜꯃꯥꯟꯕꯤꯁꯦ ꯂꯥꯟ ꯃꯇꯨꯡꯗꯒꯤ ꯑꯁ ꯂꯣꯏꯔꯦ꯫ ꯑꯗꯨꯅ ꯗꯥꯏꯃꯟ ꯇꯦꯅꯦꯜꯁꯤ ꯇꯥꯔꯒ ꯈꯔ ꯋꯥꯈꯜꯁꯦ ꯈꯔ ꯆꯥꯎꯊꯣꯛꯑꯦ꯫ ꯑꯗꯨ ꯅꯠꯇ꯭ꯔꯗꯤ ꯑꯩꯈꯣꯏꯁꯦ ꯄꯨꯔꯥ ꯄꯤꯛꯁꯜꯂꯦ, ꯂꯝꯕꯤꯅ ꯃꯔꯣꯟ ꯐꯠꯇꯕꯅꯦ꯫ ꯀꯩꯅꯣ ꯑꯩꯈꯣꯏꯅ ꯇꯧꯗꯣꯏꯁꯦ? ꯑꯅꯥ ꯑꯌꯦꯛ ꯇꯧꯕꯗꯁꯨ ꯅꯥꯇꯩ ꯆꯥꯗ꯭ꯔꯦ꯫ ꯌꯥꯝ ꯐꯠꯇ꯭ꯔꯦ ꯑꯩꯈꯣꯏ ꯂꯝꯕꯤꯁꯦ꯫ ꯑꯗꯨꯅꯅꯦ, ꯂꯝꯕꯤ ꯊꯣꯡ ꯅꯨꯡꯉꯥꯏꯇꯕ ꯍꯥꯏꯁꯦ ꯅꯨꯡꯉꯥꯏꯈꯤꯗ꯭ꯔꯖꯥꯠꯅꯤ꯫ ꯑꯅꯥ ꯑꯌꯦꯛ ꯑꯃꯅꯦ, ꯑꯅꯥ ꯑꯌꯦꯛ ꯌꯥꯝ ꯑꯦꯃꯥꯔꯖꯦꯟꯁꯤ ꯑꯃ ꯑꯣꯏꯕꯗꯅꯦ ꯂꯝꯕꯤꯗ ꯁꯤꯗꯣꯏꯅꯤ꯫ ꯁꯤꯗꯣꯏꯅꯤ꯫ ꯂꯝꯕꯤ ꯐꯍꯟꯕ ꯍꯥꯏꯕꯁꯦ ꯑꯩꯈꯣꯏꯒꯤꯁꯨ ꯏꯊꯧ ꯂꯩ꯫ ꯑꯗꯨꯅ ꯐꯍꯟꯒꯦ꯫ ꯅꯣꯏ ꯄ꯭ꯔꯖꯥꯗꯣ ꯄꯩꯁꯥ ꯂꯧꯅꯣꯅ ꯍꯥꯏꯔꯣ꯫ ꯍꯣꯏ꯫ ꯌꯥꯔꯦꯀꯣ? ꯍꯥꯏꯔꯒꯦ, ꯍꯥꯏꯔꯒꯦ꯫ ꯑꯣꯀꯦ, ꯊꯝꯃꯣ꯫ ꯊꯝꯃꯒꯦ꯫ ꯂꯥꯁ ꯀꯣꯂꯔ ꯂꯧꯈꯠꯆꯔꯛꯀꯦ ꯉꯁꯤꯒꯤ ꯊꯧꯔꯝ ꯑꯁꯤꯒꯤꯗꯃꯛ꯫ ꯌꯥꯝ ꯅꯨꯡꯉꯥꯏꯖꯩ ꯉꯁꯤ ꯃꯤꯑꯣꯏ 270 ꯊꯧꯔꯝ ꯑꯁꯤꯗ ꯌꯨꯇ꯭ꯌꯨꯕꯇ ꯂꯩꯕꯤꯕ ꯑꯃꯗꯤ ꯐꯦꯁꯕꯨꯛ ꯂꯥꯏꯚꯇ ꯂꯩꯕꯤꯔꯤꯕꯁꯤꯡ, ꯃꯅꯤꯄꯨꯔ ꯑꯣꯟꯂꯥꯏꯟ ꯔꯦꯗꯤꯑꯣꯗ ꯇꯥꯕꯤꯔꯤꯕ ꯃꯤꯌꯥꯝ ꯄꯨꯝꯅꯃꯛꯄꯨ ꯍꯟꯅ ꯊꯥꯒꯠꯆꯔꯤ꯫ ꯌꯥꯝꯂꯕ ꯃꯤꯌꯥꯝꯅꯤ ꯉꯁꯤꯒꯤ ꯄ꯭ꯔꯣꯒ꯭ꯔꯥꯝ ꯑꯁꯤꯗ ꯁꯔꯨꯛ ꯌꯥꯔꯤꯕ꯫ Thank you, support ꯇꯧꯕꯤꯕꯒꯤꯗꯃꯛꯇ ꯊꯥꯒꯠꯆꯔꯤ꯫ ꯍꯜꯂꯣ꯫ ꯍꯜꯂꯣ꯫ ꯅꯃꯤꯡ ꯀꯔꯤ ꯀꯧꯏ? ꯑꯩ ꯃꯦꯝꯃ ꯀꯧꯋꯦ, ꯀꯛꯆꯤꯡꯗꯒꯤ꯫ ꯀꯩꯗꯧꯔꯒꯦ, ꯀ꯭ꯋꯥ ꯆꯥꯔꯤꯔ ꯏꯕꯦꯝꯃ? ꯑꯣꯟꯊꯣꯛꯅ ꯇꯟꯅ ꯉꯥꯡꯉꯛꯈ꯭ꯔꯦꯗꯀꯣ꯫ ꯆꯥꯗꯦꯗ꯫ ꯃꯦꯝꯃ, ꯅꯪ ꯉꯔꯥꯡꯁꯨ ꯀꯣꯟ ꯐꯪꯈ꯭ꯔꯗꯥꯏꯅꯦ? ꯉꯔꯥꯡ ꯀꯣꯟ ꯐꯪꯈꯤꯕꯗꯨ ꯊꯥꯗꯠꯄꯤꯈꯤꯕꯗꯨꯗ ꯑꯩ ꯉꯁꯤꯗꯣ ꯏꯃꯥ꯫ ꯑꯣ꯫ ꯊꯥꯗꯠꯄ ꯑꯣꯏꯔꯝꯃꯣꯏ, ꯇꯠꯄ ꯑꯣꯏꯔꯝꯒꯅꯤ꯫ ꯀꯔꯤ ꯍꯥꯏꯅꯤꯡꯕ ꯅꯪ ꯀꯦꯟꯗꯤꯗꯦꯠꯀꯤ ꯃꯅꯥꯛꯇ ꯂꯥꯛꯄꯗꯤ? ꯀꯦꯟꯗꯤꯗꯦꯠꯀꯤ ꯃꯅꯥꯛꯇ ꯂꯥꯛꯄꯁꯦ, ꯀꯦꯟꯗꯤꯗꯦꯠꯀ ꯑꯩꯒꯗꯤ ꯁꯛꯇꯤ ꯈꯪꯅꯗ꯭ꯔꯤꯗꯣ꯫ ꯑꯗꯨꯅ ꯐꯣꯟꯁꯤ ꯈꯔ ꯇꯣꯏꯅ ꯇꯧꯔꯒ ꯁꯛ ꯈꯪꯅꯅꯕꯅꯦꯅ ꯐꯣꯟꯁꯤ ꯈꯔ ꯇꯣꯏꯅ ꯇꯧꯖꯔꯛꯄ꯫ ꯑꯗꯨꯗ ꯑꯩꯁꯤ ꯄꯩꯁꯥ ꯃꯌꯥꯝ ꯂꯧꯒꯦ ꯍꯥꯏꯔꯛꯀꯅꯦꯅ ꯀꯤꯔꯕ꯭ꯔꯥ ꯈꯪꯗꯦ꯫ ꯑꯩꯒꯤ ꯐꯣꯟꯁꯦ ꯑꯅꯤꯔꯛ ꯑꯍꯨꯝꯂꯛ ꯁꯨꯔꯦ ꯊꯥꯗꯠꯄꯤꯔꯛꯏꯁꯦ꯫ ꯑꯗꯨꯗꯨꯅ ꯑꯝꯇ ꯍꯥꯏꯖꯔꯛꯀꯦꯅ ꯍꯥꯏꯔꯛꯏꯕ꯫ ꯑꯣ꯫ ꯀꯔꯤ ꯇꯧꯏꯕ ꯍꯧꯖꯤꯛꯀꯤꯗꯣ? ꯐꯣꯟ ꯊꯥꯗꯠꯂꯛꯑꯦꯕ? ꯊꯥꯗꯠꯄ ꯑꯣꯏꯔꯝꯃꯣꯏꯅꯦꯍꯦ꯫ ꯊꯥꯗꯠꯄ ꯑꯣꯏꯔꯝꯃꯣꯏꯅꯦ꯫ ꯈꯪꯗꯦ꯫ ꯇꯠꯄ ꯑꯣꯏꯔꯝꯒꯅꯤ, ꯇꯠꯄ ꯑꯣꯏꯔꯝꯒꯅꯤ꯫ ꯑꯣꯂꯤꯅꯤꯗ ꯐꯣꯟ ꯇꯧꯕꯁꯦ ꯑꯅꯤꯔꯛ ꯑꯍꯨꯝꯂꯛ ꯁꯨꯔꯦ ꯊꯥꯗꯠꯂꯛꯏꯁꯦ꯫ ꯊꯥꯗꯠꯄ ꯑꯣꯏꯔꯝꯃꯣꯏ, ꯊꯥꯗꯠꯄ ꯑꯣꯏꯔꯝꯃꯣꯏ꯫ ꯇꯣꯏꯅ ꯀꯣꯜ ꯐꯪꯉꯛꯑꯗꯤ ꯃꯨꯠꯊꯠꯂꯛꯀꯅꯤ ꯑꯗꯨꯝ꯫ ꯃꯁꯥꯅ ꯇꯥꯕꯅꯤ, ꯁꯥꯎꯔꯨꯅꯨ꯫ ꯈꯪꯗꯦ, ꯑꯩꯁꯦ ꯅꯨꯃꯤꯠ 4ꯅꯤꯒꯤ ꯃꯅꯨꯡꯗꯅꯦ, ꯅꯨꯃꯤꯠ 4ꯅꯤꯒꯤ ꯃꯅꯨꯡꯗꯅꯦ ꯑꯃꯨꯛ ꯑꯃꯨꯛ ꯐꯪꯉꯛꯑꯗꯤꯅꯦ ꯑꯗꯨꯝ ꯐꯣꯟꯗꯣ ꯇꯠꯂꯛꯑꯣꯏ꯫ ꯁꯨꯝ ꯅꯨꯡꯇꯤꯒꯤ ꯁꯨꯝ ꯀꯣꯜ ꯇꯧꯁꯜꯂꯛꯑꯗꯤ ꯇꯠꯂꯛꯀꯅꯤ꯫ ꯑꯗꯨꯒꯤ ꯃꯦꯆꯤꯟ ꯑꯃ, ꯅꯨꯡꯇꯤꯒꯤꯗꯤ ꯇꯧꯗꯕꯅꯤꯗ ꯑꯩꯁꯨ꯫ ꯅꯨꯡꯇꯤꯒꯤ ꯃꯦꯆꯤꯟ ꯑꯃ, ꯑꯗꯨꯒꯤ ꯃꯦꯆꯤꯟ ꯑꯃ ꯍꯥꯞꯄꯅꯦꯕꯀꯣ꯫ ꯑꯗꯨꯅꯅꯦ, ꯑꯗꯨꯅꯅꯤ ꯇꯣꯏꯅ ꯇꯣꯏꯅ ꯀꯣꯜ ꯇꯧꯔꯨꯅꯨ, ꯃꯊꯟꯇ ꯀꯛꯄꯅꯤ꯫ ꯅꯨꯃꯤꯠ 4ꯅꯤ ꯐꯥꯗ꯭ꯔꯗꯤꯅꯦ ꯃꯊꯟꯇ ꯀꯛꯂꯛꯑꯗꯧꯅꯤ꯫ ꯈꯪꯉꯦꯗꯅ? ꯁꯥꯎꯔꯨꯅꯨ, ꯑꯩꯅ ꯈꯛꯇ ꯑꯣꯏꯔꯣꯏ ꯑꯗꯨꯕꯨ꯫ ꯁ꯭ꯇꯥꯐ ꯂꯣꯏ ꯇꯧꯔꯛꯀꯗꯣꯏꯅꯦ ꯑꯗꯨ ꯊꯕꯛꯇꯣ꯫ ꯑꯗꯨꯏ ꯈꯣꯡꯊꯥꯡꯗꯣ ꯍꯥꯏꯇꯥꯔꯦ꯫ ꯊꯧꯔꯝ ꯑꯁꯤ ꯂꯣꯏꯁꯤꯟꯖꯈ꯭ꯔꯦ꯫ ꯑꯗꯨꯕꯨ ꯂꯥꯁ ꯀꯣꯂꯔ ꯑꯃꯗꯤ ꯄꯥꯏꯈꯠꯍꯧꯔꯒꯦ꯫ ꯑꯩ ꯑꯔꯣꯏꯕ ꯀꯣꯂꯔꯅꯦꯅ ꯍꯥꯏꯕꯅꯦ, ꯑꯗꯨꯕꯨ ꯑꯃ ꯀꯣꯜ ꯇꯧꯁꯜꯂꯦ꯫ ꯍꯜꯂꯣ꯫ ꯍꯜꯂꯣ, ꯁꯥꯔ꯫ ꯃꯤꯡ ꯂꯩꯐꯝ ꯇꯥꯛꯎ꯫ ꯀꯣꯛ ꯁꯦꯡꯃꯥꯏ ꯃꯈꯥ ꯂꯩꯀꯥꯏꯗꯒꯤ ꯁꯤꯅꯥ ꯄꯥꯕꯤ꯫ ꯍꯩꯃꯥ꯫ ꯑꯁ, ꯅꯪꯗꯤ ꯚꯣꯠ ꯈꯣꯝꯕꯗꯗꯤ ꯌꯥꯝ ꯐꯗꯤ ꯐꯕꯅꯤꯁꯦ ꯑꯩꯒꯤꯗꯃꯛ꯫ ꯑꯩ ꯂꯦꯞꯇꯧꯔꯤꯕꯅꯤ ꯁꯥꯔꯒꯤꯗꯃꯛ꯫ ꯏꯃꯥ, ꯑꯩꯗꯤ ꯑꯩꯒ ꯂꯝꯕꯥ ꯄꯥꯗꯣꯔꯤꯅꯦ ꯊꯣꯛꯂꯛꯇꯧꯒ ꯃꯥꯜꯂꯨꯔꯦ꯫ ꯑꯩꯁꯨ ꯂꯦꯞꯇꯧꯔꯤꯕꯅꯤ ꯍꯥꯏꯔꯛꯄꯗꯨꯗ ꯈꯪꯄ꯭ꯔꯦꯛ ꯈꯪꯉꯨꯔꯦꯍꯦ꯫ ꯑꯩꯒꯤꯗꯃꯛ ꯂꯦꯞꯀꯗꯧꯅꯤ꯫ ꯅꯣꯏꯗꯤꯅꯦ, ꯋꯥ ꯉꯥꯡꯕꯁꯨ ꯍꯩ, ꯃꯤ ꯁꯨꯝꯕꯁꯨ ꯍꯩꯕꯅꯤꯅꯅꯦ, ꯑꯩꯅ ꯅꯣꯏꯁꯦ ꯌꯣꯡꯅ ꯆꯨ ꯀꯣꯟꯒꯨꯝ ꯀꯣꯜꯂ ꯊꯝꯗꯣꯔꯤꯃꯤ꯫ ꯅꯣꯏꯁꯦ ꯊꯥꯗꯣꯛ ꯂꯥꯛꯊꯣꯛꯄ ꯌꯥꯕ ꯅꯠꯇꯦ ꯅꯣꯏꯁꯦ꯫ ꯈꯟꯖꯔꯤꯕꯅꯦ ꯋꯥꯈꯜꯁꯤꯅꯁꯨ, ꯁꯥꯔ꯫ ꯅꯣꯏ ꯃꯥꯡꯕ ꯌꯥꯕ ꯅꯠꯇꯦꯀꯣ꯫ ꯅꯣꯏ ꯑꯄꯥꯝꯕ ꯀꯔꯤꯅꯣ ꯑꯗꯨꯝ ꯍꯥꯏꯌꯣ, ꯑꯩ ꯑꯗꯨꯝ ꯈꯨꯗꯛ ꯈꯨꯗꯛꯇ ꯑꯗꯨꯝ ꯄꯤꯔꯛꯀꯗꯣꯏꯅꯤ꯫ ꯁꯥꯔ, ꯀꯩꯒꯨꯝꯕ ꯑꯝꯇ ꯍꯪꯒꯠꯆꯒꯦꯕ꯫ ꯍꯪꯉꯣ, ꯍꯪꯉꯣ꯫ ꯑꯩꯈꯣꯏ ꯋꯥꯔꯗ ꯅꯝꯕꯔ 2ꯒꯤꯅꯦ, ꯀꯝꯃꯨꯅꯤꯇꯤ ꯍꯣꯜ ꯑꯩꯈꯣꯏꯒꯤ ꯗꯦꯕ ꯀꯔꯃ ꯇꯧꯕ ꯃꯇꯝꯗꯅꯦ, ꯑꯩꯈꯣꯏꯒꯤ ꯂꯝꯗꯨ ꯄꯤꯛꯆꯕꯁꯤꯡꯗꯣ, ꯅꯣꯡ ꯆꯤꯡ ꯇꯥꯔꯕ ꯃꯇꯝꯗ ꯅꯥꯇꯩ ꯆꯥꯗꯕ ꯌꯥꯝ ꯌꯥꯎꯋꯦꯕ꯫ ꯑꯗꯨꯅ ꯋꯥꯔꯗ ꯅꯝꯕꯔ 2ꯒꯤ ꯀꯝꯃꯨꯅꯤꯇꯤ ꯍꯣꯜ ꯑꯝꯇ ꯁꯥꯖꯒꯦ꯫ ꯑꯩꯈꯣꯏ ꯅꯨꯄꯤ 40ꯃꯨꯛ ꯂꯩꯌꯦꯕ꯫ ꯑꯗꯣ ꯁꯥꯔꯒꯤ ꯋꯥꯈꯜꯂꯣꯟ ꯀꯔꯤ ꯂꯩꯕꯤꯒꯦ? ꯚꯣꯠꯇꯨ ꯄꯨꯂꯞ ꯄꯤꯖꯔꯒꯦꯕ꯫ ꯁꯥꯗꯣꯛꯀꯦ꯫ ꯑꯗꯨꯕꯨ ꯅꯣꯏꯅ ꯍꯧꯖꯤꯛꯐꯥꯎ ꯀꯝꯃꯨꯅꯤꯇꯤ ꯍꯣꯜ ꯁꯥꯗ꯭ꯔꯤꯗꯨꯕꯨ, ꯏꯕꯦꯝꯃ, ꯅꯣꯏꯕꯨ ꯃꯃꯥꯡꯒꯤ ꯖꯦꯅꯔꯦꯜ ꯏꯂꯦꯛꯁꯟꯗꯒ ꯄꯩꯁꯥ ꯂꯧꯔꯨꯔꯕ-ꯃꯤ ꯅꯣꯏꯕꯣ? ꯑꯩꯈꯣꯏ ꯑꯗꯨꯝꯕ ꯀꯔꯞꯁꯟ ꯇꯧꯕ ꯅꯠꯇꯦ, ꯊꯃꯣꯏ ꯁꯦꯡꯕꯗꯨꯅꯦ ꯁꯥꯔꯒ ꯋꯥꯔꯤ ꯁꯥꯟꯅꯒꯦꯅ ꯆꯤꯛꯅ ꯍꯥꯏꯖꯔꯛꯏꯁꯦ꯫ ꯑꯗꯨꯅꯤ ꯑꯩꯅ ꯍꯥꯏꯔꯤꯁꯤ꯫ ꯅꯣꯏꯅꯦ ꯃꯃꯥꯡꯒꯤ ꯚꯣꯠꯇꯅꯦ ꯄꯩꯁꯥꯒ ꯂꯧꯔꯨꯕ꯭ꯔꯥ ꯍꯥꯏꯕ? ꯂꯧꯖꯗꯤꯌꯦ ꯁꯥꯔ꯫ ꯐꯔꯦ꯫ MLAꯒꯤ ꯗꯤꯕꯂꯞꯃꯦꯟ ꯐꯟꯗꯣ ꯀꯗꯥꯏꯗ ꯁꯤꯖꯤꯟꯅꯈ꯭ꯔꯒꯦ? ꯑꯩꯗꯤ ꯑꯃꯨꯛꯐꯥꯎ ꯀꯥꯗ꯭ꯔꯤꯃꯤꯅꯦ, ꯑꯩꯗꯤ ꯁꯤꯖꯤꯟꯅꯐꯝꯁꯨ ꯂꯩꯇ꯭ꯔꯤꯅꯦ, ꯑꯩꯉꯣꯟꯗꯗꯤ ꯂꯥꯛꯇ꯭ꯔꯤꯅꯦ꯫ ꯑꯣ, ꯀꯦꯟꯗꯤꯗꯦꯠꯁꯦ ꯑꯅꯧꯕ ꯑꯣꯏꯌꯦꯕꯀꯣ꯫ ꯀꯦꯟꯗꯤꯗꯦꯠ ꯑꯅꯧꯕꯅꯤ꯫ ꯑꯣ, ꯑꯗꯨꯗꯤ ꯀꯩ ꯇꯥꯟꯅꯁꯦ ꯍꯥꯏꯕ, ꯀꯔꯤ ꯑꯩꯈꯣꯏꯗ ꯇꯧꯍꯟꯅꯤꯡꯕ ꯂꯩꯒꯦ? ꯑꯗꯨꯅꯤ ꯏꯕꯦꯝꯃ, ꯂꯝꯗꯝ ꯑꯁꯤꯗ ꯂꯩꯔꯤꯕ ꯃꯤꯌꯥꯝꯁꯦ ꯆꯨꯝꯊꯣꯛꯃꯤꯟꯅꯕ ꯃꯊꯧ ꯇꯥꯏ꯫ ꯅꯪ ꯑꯩ ꯈꯛꯇꯅ ꯆꯨꯝꯊꯣꯛꯄꯗꯤ ꯌꯥꯔꯣꯏ, ꯆꯤꯟꯗ ꯈꯛꯇꯪ ꯉꯥꯡꯕꯅꯗꯤ ꯌꯥꯔꯣꯏ, ꯊꯕꯛ ꯑꯃ ꯄꯥꯏꯈꯠꯄ ꯑꯃꯗꯤ ꯃꯊꯧ ꯇꯥꯏꯌꯦ꯫ ꯑꯗꯣ ꯑꯗꯨꯅꯅꯦ꯫ ꯁꯥꯔ, ꯀꯩꯅꯣꯝꯇ ꯍꯪꯀꯠꯆꯒꯦꯕ꯫ ꯔꯥꯖꯅꯤꯇꯤ ꯈꯨꯗꯤꯡꯃꯛꯁꯦ ꯁꯥꯔ ꯍꯥꯏꯔꯛꯑꯗꯤ ꯁꯣꯏꯔꯦ, ꯁꯥꯔ ꯍꯥꯏꯔꯛꯑꯗꯤ ꯁꯣꯏꯔꯦ꯫ ꯀꯔꯤ ꯀꯧꯕꯤꯌꯨꯒꯦ? ꯍꯩꯃꯥ, ꯉꯁꯥꯏꯗꯩ ꯑꯩꯅ ꯑꯣꯏꯔꯤꯁꯦ ꯈꯪꯗ꯭ꯔꯣ? ꯈꯪꯉꯦ꯫ ꯀꯔꯤ ꯀꯧꯗꯧꯅꯣ ꯑꯗꯨꯗꯤ? ꯏꯆꯦꯃ ꯑꯣꯜꯂꯅꯤ, ꯀꯦꯟꯗꯤꯗꯦꯠ ꯀꯧ ꯇꯥꯔꯦꯅꯦ꯫ ꯑꯗꯨ ꯀꯧ, ꯑꯗꯨꯒ ꯍꯥꯏꯌꯨ, ꯅꯠꯇ꯭ꯔꯗꯤ ꯑꯦꯂꯔꯖꯤ ꯌꯥꯝ ꯇꯧꯏ꯫ ꯑꯣ, ꯁꯣꯔꯤ, ꯉꯥꯛꯄꯤꯒꯅꯤ, ꯁꯣꯏꯈꯤꯕ ꯂꯥꯟꯈꯤꯕ ꯌꯥꯎꯔꯁꯨ ꯉꯥꯛꯄꯤꯌꯨ, ꯏꯆꯦꯃ ꯑꯣꯜꯂꯅꯤ꯫ ꯍꯥꯏꯌꯨ, ꯍꯥꯏꯌꯨ꯫ ꯆꯦꯛꯁꯤꯟꯅ ꯚꯣꯠ ꯈꯣꯝꯒꯗꯕꯅꯤ, ꯆꯤꯟ ꯆꯣꯏꯕ ꯌꯥꯗꯦ꯫ ꯍꯧꯖꯤꯛꯀꯥꯟꯒꯤ ꯏꯃꯥ ꯏꯕꯦꯟꯁꯤꯡꯗꯤ ꯈꯤꯇꯪ ꯂꯤꯛ ꯑꯣꯏꯕꯗꯅꯦ, ꯑꯩꯈꯣꯏꯒꯤ ꯃꯤ ꯋꯥꯠꯇꯧꯔꯤꯕꯅꯤ꯫ ꯅꯪ ꯑꯩꯇꯒꯤ ꯑꯣꯏꯕ ꯅꯠꯇꯕ, ꯑꯩꯈꯣꯏ ꯄꯨꯝꯅꯃꯛ ꯋꯥꯔꯗ ꯈꯨꯗꯤꯡꯃꯛꯀꯤ ꯃꯥꯏ ꯃꯥꯒꯤ ꯀꯦꯟꯗ꯭ꯔ ꯀꯦꯟꯗ꯭ꯔꯒꯤ ꯑꯣꯏꯅꯅꯦ, ꯋꯥꯁꯦ ꯇꯥꯕꯤꯔꯒ ꯄꯥꯎꯈꯨꯝ ꯐꯖꯅ ꯄꯤꯗ꯭ꯔꯗꯤ ꯀꯦꯟꯗꯤꯗꯦꯠꯁꯦ ꯍꯧꯖꯤꯛ ꯌꯥꯝꯅ ꯏꯆꯣꯞꯄ ꯏꯀꯥꯏꯕ ꯅꯪꯅꯔꯕꯅꯤꯀꯣ꯫ ꯆꯨꯝꯃꯤ꯫ ꯑꯗꯨꯅꯅꯤ ꯑꯩꯅꯅꯦ, ꯍꯥꯏꯔꯤꯁꯦ, ꯅꯈꯣꯏ ꯃꯌꯥꯝꯅꯕꯨ ꯄꯩꯁꯥ ꯂꯧꯗ꯭ꯔꯗꯤ ꯀꯦꯟꯗꯤꯗꯦꯠ ꯑꯗꯨꯗ ꯃꯌꯨꯝꯗ ꯊꯣꯡ ꯊꯤꯜꯂꯨꯕ ꯉꯝꯃꯣꯏꯗ꯭ꯔꯣ ꯑꯩꯈꯣꯏꯕꯣ? ꯅꯈꯣꯏꯕꯨ ꯉꯝꯃꯣꯏꯗ꯭ꯔꯣ? ꯃꯥꯅ ꯌꯦꯡꯉꯨꯅꯦ, ꯅꯣꯏꯅ ꯆꯥꯛꯆꯥ ꯍꯩꯖꯥꯟꯅꯕꯒꯤ ꯊꯕꯛ ꯈꯨꯗꯤꯡꯃꯛꯀꯤ ꯀꯦꯟꯗꯤꯗꯦꯠꯇꯒꯤ ꯄꯩꯁꯥ ꯂꯧꯕ ꯆꯠꯂꯤ꯫ ꯄꯩꯁꯥ ꯂꯧꯕ ꯆꯠꯂꯕꯅꯤꯅꯅꯦ, ꯃꯤꯁꯨ ꯄꯩꯁꯥꯗꯣ, ꯃꯤꯑꯣꯏꯕꯁꯤꯕꯨ ꯄꯩꯁꯥꯁꯦ ꯁꯨꯝ ꯍꯨꯟꯗꯣꯛꯄꯁꯤꯕꯨ ꯀꯅꯥꯅ ꯄꯥꯝꯒꯦ? ꯄꯩꯁꯥꯗꯣ ꯍꯟꯖꯟꯅꯕ ꯍꯣꯠꯅꯕꯗ ꯑꯗꯨꯃꯛ ꯑꯔꯥꯟꯕ ꯊꯕꯛ ꯇꯧꯔꯛꯄ ꯍꯥꯏꯕꯁꯤ ꯃꯁꯥꯅ ꯇꯥꯕꯅꯤ꯫ ꯄꯩꯁꯥꯁꯦ ꯑꯩꯈꯣꯏꯅ ꯍꯥꯟꯅ ꯆꯨꯝꯊꯣꯛꯄ ꯑꯃ ꯗꯔꯀꯥꯔ ꯑꯣꯏꯔꯦ꯫ ꯑꯩꯈꯣꯏ ꯄꯩꯁꯥ ꯌꯦꯜꯂꯛꯑꯁꯨꯅꯤ, ꯂꯧꯔꯒꯨꯝꯁꯤ, ꯃꯤꯠ ꯅꯥ ꯊꯛꯀꯠꯂꯒꯨꯝꯁꯤ, 5,000 10,000ꯗꯨꯗ꯫ 5,000 10,000ꯗꯨꯅꯅꯦ, ꯏꯆꯥ ꯏꯁꯨ ꯍꯧꯔꯛꯀꯗꯧꯔꯤꯕ ꯄꯨꯟꯁꯤꯕꯨ ꯀꯌꯥꯗꯅꯦ, ꯑꯩꯈꯣꯏꯅꯅꯦ, 5,000 10,000ꯗꯨꯗ ꯍꯥꯎꯅ ꯆꯥꯈꯤꯕ, ꯐꯖꯅ ꯁꯦꯠꯈꯤꯕꯗꯣ, ꯏꯆꯥꯒꯤ ꯏ ꯊꯛꯄꯒ ꯆꯞ ꯃꯥꯟꯅꯔꯅꯤ, ꯏꯆꯥ ꯏꯁꯨꯒꯤ꯫ ꯑꯗꯨꯅꯅꯦ, ꯑꯩꯈꯣꯏ ꯄꯩꯁꯥ ꯂꯧꯗꯕ ꯃꯊꯧ ꯇꯥꯔꯦꯅꯦ꯫ ꯄꯩꯁꯥ ꯂꯧꯗ꯭ꯔꯕꯗꯤꯅꯦ, ꯀꯦꯟꯗꯤꯗꯦꯠ MLA ꯍꯥꯏꯕꯁꯦ ꯑꯩꯈꯣꯏꯅ ꯌꯥꯝꯅ ꯆꯥꯎꯅ ꯊꯥꯛꯁꯦ ꯈꯜꯂ ꯊꯝꯃꯤꯅꯦ꯫ ꯃꯈꯣꯏꯁꯦ ꯄꯥꯈꯣꯜꯂꯣꯏꯅꯤꯅꯦ, ꯄꯥꯈꯣꯜꯂꯣꯏ꯫ ꯑꯩꯈꯣꯏ ꯃꯌꯥꯝꯒꯤ ꯄꯥꯈꯣꯜꯂꯣꯏ ꯑꯣꯏꯔꯨꯔꯣ ꯍꯥꯏꯗꯅ ꯑꯩꯈꯣꯏꯒꯤ ꯃꯃꯜ ꯌꯥꯝꯂꯕ ꯈꯨꯄꯤꯁꯤ ꯅꯝꯗꯅ ꯚꯣꯠ ꯀꯥꯍꯜꯂꯒꯅꯦ, ꯃꯈꯣꯏꯗ ꯌꯥꯝ ꯆꯥꯎꯍꯟꯈ꯭ꯔꯦ ꯅꯣꯏꯅ꯫ ꯚꯣꯠꯀꯤ ꯃꯇꯝꯗ ꯈꯣꯏꯔꯝꯕꯗꯣ ꯅꯣꯏꯗ ꯍꯧꯖꯤꯛ ꯂꯥꯛꯑ ꯈꯣꯏꯔꯝꯃꯤꯕ꯭ꯔꯣ? ꯎꯅꯁꯤ ꯍꯥꯏꯔꯨꯕꯒꯩꯁꯦ ꯊꯕꯛ ꯆꯤꯟꯕ ꯉꯥꯛꯇ ꯑꯣꯏꯔꯝꯃꯅꯤꯅꯦ ꯍꯧꯖꯤꯛꯇꯤ꯫ ꯑꯗꯨꯒꯤ ꯃꯤꯇꯤꯡ ꯂꯩꯌꯦꯒ, ꯑꯗꯥꯒꯤ ꯂꯩꯌꯦꯒ, ꯚꯣꯠ ꯃꯌꯥꯗ ꯆꯠꯂꯨ, ꯂꯣꯏ ꯎꯅ ꯐꯪꯒꯗꯧꯅꯤ꯫ ꯅꯠꯇ꯭ꯔꯣ? ꯑꯣ, ꯁꯥꯔ ꯑꯣꯔꯤꯅꯤ, ꯑꯩꯁꯨ ꯑꯝꯇ ꯉꯥꯡꯖꯔꯛꯀꯦ, ꯌꯥꯕꯤꯔꯕꯣ? ꯉꯥꯡꯉꯨ, ꯉꯥꯡꯉꯨ꯫ ꯑꯩꯈꯣꯏꯒꯤ ꯚꯣꯠ ꯂꯦꯞꯅꯦꯅ ꯀꯦꯟꯗꯤꯗꯦꯠꯁꯤꯡꯁꯦ ꯅꯨꯄꯤ ꯑꯣꯏꯕ ꯌꯥꯏ, ꯅꯨꯄꯥ ꯑꯣꯏꯕ ꯌꯥꯏ, ꯊꯣꯛꯄꯤꯔꯛꯏꯀꯣ꯫ ꯂꯥꯟꯒꯤ ꯃꯇꯝꯗ ꯂꯝꯕꯤ ꯁꯣꯔꯣꯛꯇ ꯈꯥꯡꯗ ꯈꯥꯡꯆꯦꯠ ꯌꯦꯠꯂꯒ, ꯈꯨꯠꯇ ꯃꯩꯔꯥ ꯄꯥꯏꯔꯒ ꯑꯩꯈꯣꯏꯅ ꯂꯝꯕꯤ ꯁꯣꯔꯣꯛꯇ ꯇꯨꯝꯕꯁꯦ, ꯑꯁꯤꯁꯦ ꯄꯥꯝꯖꯗ꯭ꯔꯦ꯫ ꯀꯅꯥꯒꯨꯝꯕꯤ ꯑꯝꯇ ꯂꯦꯞꯄꯁꯨ ꯑꯃꯠꯇ ꯊꯥꯒꯠꯅꯤꯡꯗꯔꯦ꯫ ꯃꯁꯤ ꯇꯦꯕꯜꯗ ꯂꯣꯏꯁꯤꯟꯅꯕꯁꯦ ꯄꯥꯝꯃꯤ ꯅꯔꯦꯟꯗ꯭ꯔ ꯃꯣꯗꯤꯒ꯫ ꯐꯔꯦ, ꯐꯔꯦ꯫ ꯌꯥꯝꯅ ꯅꯨꯡꯉꯥꯏꯔꯦ, ꯂꯣꯏꯁꯤꯟꯅꯕꯁꯨ ꯑꯣꯏꯔꯁꯅꯨꯀꯣ꯫ ꯏꯪꯊꯕ ꯌꯥꯅꯕ ꯁꯥꯟꯇꯤ ꯂꯥꯛꯄ ꯑꯣꯏꯔꯁꯤ꯫ ꯐꯔꯦ, ꯐꯔꯦ꯫ Thank you. ꯊꯧꯔꯝ ꯁꯔꯨꯛ ꯌꯥꯕꯤꯔꯛꯄ ꯄꯨꯝꯅꯃꯛꯄꯨ ꯍꯟꯅ ꯍꯟꯅ ꯊꯥꯒꯠꯆꯔꯤ꯫ ꯉꯁꯤꯒꯤ ꯂꯥꯟꯊꯣꯛꯆꯔꯤꯕ ꯀꯅꯥꯅ ꯉꯝꯃꯤ ꯌꯦꯡꯂꯁꯤ ꯊꯧꯔꯝ ꯑꯁꯤꯗ꯫ ꯌꯦꯡꯉꯁꯤꯀꯣ, ꯍꯧꯔꯁꯤ꯫ ꯑꯗꯨꯅꯅꯦ, ꯂꯣꯏꯔꯛꯄꯁꯤꯗꯤ ꯏꯁꯩ ꯑꯃ ꯁꯛꯇꯣꯛꯀꯦ꯫ ꯏꯁꯩ ꯑꯃ ꯁꯛꯇꯣꯛꯄ ꯂꯣꯏꯔꯒꯅꯦ, ꯊꯧꯔꯝ ꯂꯣꯏꯁꯤꯟꯕ ꯌꯥꯕ ꯂꯧꯗꯣꯏꯅꯤ꯫ ꯏꯁꯩꯁꯦ ꯉꯁꯤꯗꯤ ꯀꯥꯟꯅꯗꯦ, ꯔꯣꯃꯥꯟꯁꯀꯤ ꯏꯁꯩ ꯑꯣꯏꯅ ꯁꯛꯆꯜꯂꯛꯀꯦ, ꯀꯥꯟꯅꯗꯦ, ꯀꯩꯗꯧꯖꯔꯨꯅꯦꯒꯦ, ꯅꯠꯇ꯭ꯔꯥ? ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯉꯥꯏꯔꯣ ꯅꯨꯡꯁꯤ ꯑꯃꯨꯛꯀ ꯑꯩꯒꯤ ꯄꯥꯎꯈꯨꯝ ꯄꯤꯕꯤꯌꯨ, ꯍꯥꯏꯕꯤꯌꯨ ꯑꯩꯕꯨ ꯅꯨꯡꯁꯤ ꯍꯥꯏꯅ, ꯅꯨꯡꯁꯤꯕꯤ ꯅꯪꯒꯤ ꯆꯤꯟꯕꯥꯜꯅ꯫ ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯃꯪꯂꯥꯟ ꯇꯥꯏꯕꯪ ꯑꯅꯤꯗ ꯅꯪꯕꯨ ꯎꯗꯨꯅꯇ ꯂꯩꯔꯦ꯫ ꯃꯪꯂꯥꯟ ꯇꯥꯏꯕꯪ ꯑꯅꯤꯗ ꯅꯪꯕꯨ ꯎꯗꯨꯅꯇ ꯂꯩꯔꯦ꯫ ꯑꯩꯒꯤ ꯏꯅꯥꯛꯇ ꯂꯦꯞꯄꯤꯔꯣ ꯅꯪꯅ ꯄꯨꯟꯁꯤꯒꯤ ꯑꯣꯏꯅ꯫ ꯑꯩ ꯂꯦꯞꯄꯤꯔꯣ ꯅꯪꯅ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ꯫ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯃꯪꯂꯥꯟ ꯃꯤꯅꯣꯛꯇ ꯉꯥꯎꯔꯦ, ꯑꯩ ꯄꯨꯡꯉꯥꯎ ꯉꯥꯎꯔꯦ, ꯅꯪꯒꯤ ꯅꯨꯡꯁꯤꯕ ꯋꯥꯍꯩꯗ ꯄꯨꯝꯁꯨꯝ ꯁꯨꯝꯍꯠꯄꯤꯔꯦ ꯑꯩꯕꯨ꯫ ꯑꯣꯏꯖꯒꯦ ꯅꯪꯁꯦ ꯑꯩꯇꯒꯤ, ꯅꯪꯕꯨ ꯄꯨꯟꯁꯤꯒꯤ ꯑꯣꯏꯅ ꯑꯣꯏꯖꯒꯦ ꯅꯪꯁꯦ ꯑꯩꯇꯒꯤ, ꯅꯪꯕꯨ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ꯫ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯍꯥꯏꯔꯣ ꯅꯨꯡꯁꯤ ꯑꯃꯨꯛꯇ ꯑꯩꯒꯤ ꯄꯥꯎꯈꯨꯝ ꯄꯤꯕꯤꯌꯨ, ꯍꯥꯏꯕꯤꯌꯨ ꯑꯩꯕꯨ ꯅꯨꯡꯁꯤ ꯍꯥꯏꯅ, ꯅꯨꯡꯁꯤꯕꯤ ꯅꯪꯒꯤ ꯆꯤꯟꯕꯥꯜꯅ꯫ ꯅꯨꯡꯁꯤꯖꯩ ꯅꯪꯕꯨ ꯊꯃꯣꯏ ꯁꯦꯡꯅ꯫ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯍꯥꯟꯅꯅ ꯊꯥꯒꯠꯆꯔꯤ꯫ ꯉꯁꯤꯒꯤ ꯂꯥꯟꯊꯣꯛꯆꯔꯤꯕ ꯀꯅꯥꯅ ꯉꯝꯃꯤ ꯌꯦꯡꯅꯁꯤ꯫ ꯊꯧꯔꯝ ꯑꯁꯤꯕꯨ ꯇꯣꯉꯥꯟ ꯇꯣꯉꯥꯟꯕ ꯄ꯭ꯂꯦꯠꯐꯣꯝꯁꯤꯡꯗ ꯈꯣꯟꯖꯦꯜ ꯑꯣꯏꯅ ꯇꯥꯕꯤꯔꯤꯕ, ꯃꯤꯠꯌꯦꯡ ꯇꯥꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯉꯁꯤꯁꯦ ꯄ꯭ꯔꯣꯒ꯭ꯔꯥꯝ ꯅꯨꯡꯉꯥꯏꯈꯠꯂꯀꯥꯟꯗ ꯃꯨꯗ ꯑꯣꯐ ꯑꯣꯏꯈ꯭ꯔꯦ꯫ ꯃꯊꯪꯒꯤ ꯄ꯭ꯔꯣꯒ꯭ꯔꯥꯝꯗ ꯃꯌꯥꯝ ꯄꯨꯟꯅ ꯑꯃꯨꯛ ꯊꯦꯡꯅꯃꯤꯟꯅꯁꯤ꯫ Thank you. ꯂꯤꯂꯥ ꯀꯨꯝꯃꯗꯧꯅꯤ, ꯅꯨꯡꯁꯤ ꯇꯣꯝꯕꯤ꯫ ꯂꯤꯂꯥ ꯀꯨꯝꯃꯗꯧꯅꯤ ꯑꯩꯁꯦ꯫ ꯏꯃꯥ ꯇꯕꯥꯔꯀꯅꯦꯁꯥ, ꯄꯥꯕꯨꯡ ꯖꯌꯟꯇ, ꯑꯩꯁꯦ ꯂꯤꯂꯥ ꯌꯥꯎ ꯍꯥꯏꯌꯦ꯫ ꯂꯤꯂꯥ ꯌꯥꯎꯔꯗꯧꯅꯤ ꯑꯩ꯫ ꯁꯨꯃꯥꯏꯅ ꯊꯣꯛꯂꯛꯑꯒꯅꯦ, ꯖꯤꯟ ꯈꯣꯡꯒ꯭ꯔꯥꯎ ꯑꯃ ꯁꯦꯠꯂꯛꯑꯒꯅꯦ, ꯅꯨꯄꯥ ꯐꯨꯕꯤ ꯁꯥꯒꯦ, ꯀꯥꯟꯅꯄꯣꯠꯇꯦ꯫ ꯌꯥꯏꯗꯅ? ꯑꯗꯨꯅꯅꯦ, ꯂꯣꯏꯁꯤꯟꯖꯔꯒꯦ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯋꯥꯍꯩ ꯋꯥꯇꯥ ꯁꯣꯏꯈꯤꯕ ꯌꯥꯎꯔꯕꯁꯨ ꯃꯤꯌꯥꯝ ꯄꯨꯝꯅꯃꯛꯅ ꯉꯥꯛꯄꯤꯌꯨ꯫ ꯂꯥꯟꯊꯣꯛꯆꯔꯤꯕ ꯊꯧꯔꯝ ꯑꯁꯤ ꯃꯤꯌꯥꯝꯅꯁꯨ ꯈꯤꯇꯪ ꯄꯦꯟꯊꯣꯛꯁꯤ꯫ ꯑꯦꯟꯇꯔꯇꯦꯟꯃꯦꯟ ꯄ꯭ꯔꯣꯒ꯭ꯔꯥꯝꯅꯤ, ꯐꯦꯟꯁꯤ ꯄ꯭ꯔꯣꯒ꯭ꯔꯥꯝ ꯑꯃꯒ ꯆꯞ ꯃꯥꯟꯅꯩ꯫ ꯊꯥꯡꯖ ꯑꯃꯗ ꯅꯣꯡꯃ ꯈꯛꯇꯃꯛ ꯄꯥꯡꯊꯣꯛꯆꯕ ꯀꯅꯥꯅ ꯉꯝꯃꯤ ꯌꯦꯡꯅꯁꯤ ꯍꯥꯏꯔꯤꯕ ꯊꯧꯔꯝ ꯑꯗꯨꯅꯤ꯫ ꯀꯣꯂꯔꯁꯤꯡꯒꯤ ꯑꯄꯥꯝꯕ ꯋꯥꯍꯩ ꯑꯗꯨꯃꯛ ꯍꯥꯏꯔꯛꯀꯅꯤ꯫ ꯇꯥꯕ ꯍꯩꯕ ꯇꯥꯏ, ꯂꯧꯁꯤꯟꯕ ꯍꯩꯕ ꯇꯥꯏ, ꯅꯠꯇ꯭ꯔꯥ? ꯃꯗꯨ ꯍꯩꯇ꯭ꯔꯕꯗꯤ ꯐꯔꯛ ꯌꯥꯝꯅ ꯇꯥꯏ꯫ ꯑꯗꯨꯅ ꯑꯗꯨꯝ ꯋꯥꯍꯩ ꯋꯥꯇꯥꯗ ꯑꯗꯨꯃꯛ ꯇꯥꯕ ꯅꯨꯡꯉꯥꯏꯕ ꯅꯨꯡꯉꯥꯏꯇꯕ ꯃꯤ ꯌꯥꯝꯃꯕꯗꯤ ꯑꯗꯨꯃꯛ ꯌꯥꯎꯔꯛꯀꯅꯤ꯫ ꯑꯗꯨꯕꯨ ꯑꯩꯈꯣꯏ, ꯀꯩ ꯍꯥꯏꯅꯤ, ꯂꯥꯟꯊꯣꯛꯆꯔꯤꯕ ꯊꯧꯔꯝꯁꯦ ꯄꯨꯛꯅꯤꯡꯒꯤ ꯋꯥꯔꯣꯜꯃꯛꯇꯤ ꯅꯠꯇꯦ, ꯅꯠꯇ꯭ꯔꯒꯅ ꯏꯁꯩ ꯁꯛꯅꯁꯤ ꯅꯠꯇꯦ꯫ ꯂꯥꯟꯊꯣꯛꯆꯔꯤꯕ ꯄ꯭ꯔꯣꯒ꯭ꯔꯥꯝꯁꯤ ꯐꯦꯟꯁꯤ ꯄ꯭ꯔꯣꯒ꯭ꯔꯥꯝꯒꯨꯝꯕꯅꯤ꯫ ꯍꯣꯏ, ꯋꯥꯍꯩ ꯋꯥꯇꯥ ꯁꯣꯏꯔꯛꯄ ꯑꯗꯨꯃꯛ ꯌꯥꯎꯏ꯫ ꯑꯗꯨꯕꯨ ꯉꯁꯤꯒꯤ ꯊꯧꯔꯝ ꯑꯗꯨꯗ ꯀꯩꯁꯨ ꯑꯀꯥꯏꯕꯗꯤ ꯌꯥꯎꯗꯕ꯭ꯔꯥ ꯍꯥꯏꯗꯅ ꯈꯟꯖꯩ꯫ ꯑꯗꯨꯅ ꯉꯁꯥꯏ ꯍꯥꯏꯔꯛꯄ ꯋꯥꯍꯩꯗꯣ ꯈꯤꯇꯪ ꯄ꯭ꯔꯣꯒ꯭ꯔꯥꯝꯁꯦ ꯇꯥꯕꯗ ꯋꯥꯔꯦ ꯍꯥꯏꯖꯤꯜꯂꯛ ꯇꯥꯔꯒꯗꯤ, ꯉꯁꯥꯏꯗꯒꯤ ꯐꯝꯃꯒ ꯂꯣꯏꯁꯤꯜꯂꯤꯕ ꯑꯩꯈꯣꯏꯒꯤ ꯏꯟꯇꯔꯦꯁ ꯌꯥꯝ ꯊꯤꯗꯣꯛꯏ ꯍꯥꯏꯇꯥꯔꯦ꯫ ꯑꯗꯨꯕꯨ ꯇꯥꯅꯤꯡꯗꯕꯗꯤ ꯑꯃꯒ ꯑꯅꯤ ꯈꯛꯇꯅꯤ꯫ ꯑꯗꯨꯕꯨ ꯊꯧꯔꯝ ꯑꯁꯤ ꯌꯥꯝ ꯁꯞꯄꯣꯔꯠ ꯇꯧꯕꯤ ꯃꯤꯅ꯫ ꯃꯁꯤꯒꯤꯗꯃꯛꯇꯁꯨ ꯍꯥꯏꯅꯤꯡꯉꯥꯏ ꯂꯩꯇꯅ ꯊꯥꯒꯠꯆꯔꯤ꯫ Thank you. ꯊꯧꯔꯝ ꯂꯣꯏꯁꯤꯟꯕꯒꯤ ꯑꯌꯥꯕ ꯂꯧꯖꯒꯦ꯫ ꯊꯧꯔꯝ ꯑꯁꯤꯒꯤ ꯃꯈꯥ ꯇꯥꯔꯛꯄꯗ ꯁꯨꯃꯥꯡ ꯀꯨꯝꯍꯩ ꯁꯨꯃꯥꯡ ꯂꯤꯂꯥ ꯅꯦꯛꯁ ꯄꯦꯖꯇ ꯂꯥꯛꯄꯤꯌꯨ꯫ ꯌꯨꯇ꯭ꯌꯨꯕꯇ ꯂꯩꯕꯤꯔꯤꯕꯁꯤꯡ, ꯐꯦꯁꯕꯨꯛꯀꯤꯗꯤ ꯃꯤꯀꯨꯞ ꯈꯔꯒꯤ ꯃꯇꯨꯡꯗ ꯑꯗꯨꯃꯛ ꯁꯨꯃꯥꯡ ꯀꯨꯝꯍꯩ ꯑꯗꯨꯃꯛ ꯂꯥꯟꯊꯣꯛꯆꯔꯛꯀꯦ꯫ ꯉꯥꯏꯍꯥꯛ ꯉꯥꯏꯃꯤꯟꯅꯁꯤ꯫ ꯍꯧꯖꯤꯛꯀꯤ ꯑꯣꯏꯅꯗꯤ ꯉꯁꯤꯒꯤ ꯀꯣꯂꯔꯁꯤꯡꯗ, ꯏꯃꯥ ꯏꯕꯦꯜꯁꯤꯡꯗ ꯍꯥꯏꯕꯗ ꯋꯥꯍꯩ ꯋꯥꯇꯥ ꯁꯣꯏꯈꯤꯕ ꯌꯥꯎꯔꯕꯁꯨ ꯉꯥꯛꯄꯤꯌꯨ꯫ ꯂꯥꯟꯊꯣꯛꯆꯔꯤꯕ ꯊꯧꯔꯝ ꯑꯁꯤꯗ ꯍꯥꯏꯗꯗ ꯌꯥꯗꯗꯅ ꯍꯥꯏꯔꯛꯈꯤꯕ ꯋꯥꯍꯩ ꯋꯥꯇꯥ ꯉꯥꯛꯇꯅꯤ ꯈꯟꯕꯤꯔꯒ ꯃꯌꯥꯝ ꯄꯨꯟꯅ ꯉꯥꯛꯄꯤꯌꯨ꯫ ꯂꯥꯟꯊꯣꯛꯆꯔꯤꯕ ꯊꯧꯔꯝ ꯑꯁꯤ ꯃꯤꯌꯥꯝꯗ ꯈꯖꯤꯛꯇꯪ ꯑꯣꯏꯔꯕꯁꯨ ꯃꯦꯁꯦꯖ ꯄꯤꯅꯕ ꯍꯥꯏꯗꯅ ꯚꯣꯠꯀꯤ ꯃꯇꯥꯡꯗ, ꯏꯂꯦꯛꯁꯟꯒꯤ ꯃꯇꯥꯡꯗ ꯑꯩꯈꯣꯏ ꯀꯩꯗꯧꯁꯤꯒꯦ ꯍꯥꯏꯕꯒꯤ ꯈꯣꯡꯊꯥꯡ ꯑꯃ ꯊꯥꯡꯅꯕꯒꯤꯗꯃꯛꯇ ꯑꯩꯈꯣꯏ ꯈꯟꯅ ꯅꯩꯅꯕꯒꯤ ꯄ꯭ꯔꯣꯒ꯭ꯔꯥꯝ ꯑꯃꯈꯛꯅꯤ꯫ ꯍꯟꯅ ꯊꯥꯒꯠꯆꯔꯤ ꯉꯁꯤꯒꯤ ꯊꯧꯔꯝ ꯑꯁꯤꯗ ꯁꯔꯨꯛ ꯌꯥꯕꯤꯔꯤꯕ ꯄꯨꯝꯅꯃꯛꯄꯨ꯫ ꯊꯧꯔꯝ ꯂꯣꯏꯁꯤꯟꯖꯕꯒꯤ ꯑꯌꯥꯕ ꯂꯧꯖꯒꯦ꯫ ꯃꯤꯌꯥꯝ ꯄꯨꯝꯅꯃꯛꯄꯨ ꯑꯃꯨꯛ ꯍꯟꯅ ꯑꯣꯂꯦꯟ ꯁꯥꯄꯝꯗꯩ ꯀꯣꯅꯨꯡꯅ ꯈꯨꯔꯨꯝꯖꯔꯤ꯫ ꯃꯤꯌꯥꯝꯒꯤ ꯃꯐꯝꯗ ꯀꯔꯤꯒꯨꯝꯕ ꯄꯥꯎꯖꯦꯜ ꯑꯃ ꯂꯥꯛꯆꯔꯤ꯫ ꯄ꯭ꯔꯥꯏꯃꯥꯔꯤ ꯍꯦꯜꯊ ꯁꯦꯟꯇꯔ ꯈꯣꯡꯖꯣꯝꯅ ꯀꯣꯜꯂꯤꯕ ꯄ꯭ꯔꯖꯥꯁꯤꯡꯒꯤ ꯃꯐꯝꯗ ꯄꯥꯎꯖꯦꯜ ꯑꯃ ꯄꯤꯖꯔꯤ, ꯃꯗꯨꯗꯤ ꯂꯥꯛꯂꯤꯕ ꯖꯨꯟꯒꯤ ꯇꯥꯡ 28, ꯅꯣꯡꯃꯥꯏꯖꯤꯡ ꯅꯨꯃꯤꯠꯀꯤ ꯑꯌꯨꯛꯀꯤ ꯄꯨꯡ 8:30ꯗꯒꯤꯅ ꯅꯨꯡꯊꯤꯟꯒꯤ ꯄꯨꯡ 3:30 ꯐꯥꯎꯕꯒꯤ ꯃꯅꯨꯡꯗ ꯏꯁꯥ ꯏꯁꯥꯒꯤ ꯏꯃꯨꯡꯗ ꯂꯩꯔꯤꯕ ꯄꯣꯛꯄꯗꯒꯤ ꯆꯍꯤ 5 ꯐꯥꯎꯕꯒꯤ ꯃꯅꯨꯡꯗ ꯂꯩꯕ ꯑꯉꯥꯡꯁꯤꯡꯕꯨ ꯃꯅꯥꯛ ꯅꯛꯄ ꯄꯣꯂꯤꯑꯣ ꯕꯨꯊꯇ ꯄꯨꯊꯣꯛꯄꯤꯗꯨꯅ ꯄꯣꯂꯤꯑꯣ ꯍꯤꯗꯥꯛ ꯄꯤꯊꯛꯄꯤꯌꯨ ꯑꯃꯗꯤ ꯄꯣꯂꯤꯑꯣ ꯍꯥꯏꯕ ꯂꯥꯏꯅꯥ ꯑꯁꯤꯗꯒꯤ ꯉꯥꯛꯊꯣꯛꯄꯗ ꯃꯃꯥ ꯃꯄꯥ ꯑꯣꯏꯕꯁꯤꯡꯅ ꯁꯔꯨꯛ ꯌꯥꯕꯤꯌꯨ ꯍꯥꯏꯅ ꯄ꯭ꯔꯥꯏꯃꯥꯔꯤ ꯍꯦꯜꯊ ꯁꯦꯟꯇꯔ ꯑꯁꯤꯒꯤ ꯃꯦꯗꯤꯀꯦꯜ ꯑꯣꯐꯤꯁꯔ ꯏꯟꯆꯥꯔꯖꯅ ꯃꯦꯗꯤꯌꯥꯒꯤ ꯈꯨꯠꯊꯥꯡꯗ ꯄꯥꯎꯖꯦꯟꯖꯔꯤ꯫ ꯁꯥꯄꯝ ꯁꯣꯂꯥꯏ ꯄꯣꯛꯂꯦꯟ ꯑꯄꯣꯛꯄꯒꯤ ꯏꯔꯥꯠ ꯊꯧꯅꯤꯒꯤ ꯄꯥꯎꯖꯦꯜ ꯄꯤꯖꯔꯤ꯫ ꯂꯥꯛꯂꯤꯕ ꯖꯨꯟꯒꯤ ꯇꯥꯡ 30, ꯏꯪ 2026, ꯄꯨꯔꯅꯤꯃꯥꯒꯤ 15ꯅꯤ ꯄꯥꯟꯕ ꯂꯩꯄꯥꯛꯄꯣꯛꯄ ꯅꯨꯃꯤꯠꯇ ꯁꯥꯄꯝ ꯁꯣꯂꯥꯏ ꯄꯣꯛꯂꯦꯟ ꯑꯄꯣꯛꯄꯒꯤ ꯏꯔꯥꯠ ꯊꯧꯅꯤꯕ ꯊꯣꯛꯂꯦ꯫ ꯃꯔꯝ ꯑꯗꯨꯅ ꯁꯥꯄꯝ ꯁꯥꯒꯩ ꯏꯔꯩꯆꯥꯁꯤꯡꯅ ꯃꯇꯝ ꯆꯥꯅ ꯂꯦꯡꯕꯤꯔꯛꯇꯨꯅ ꯏꯔꯥꯠ ꯊꯧꯅꯤ ꯊꯧꯔꯝ ꯑꯁꯤꯕꯨ ꯌꯥꯎꯕꯤꯅꯅꯕ ꯅꯣꯜꯂꯨꯛꯅ ꯄꯥꯎꯖꯦꯟꯖꯔꯤ꯫ ꯄꯥꯎꯖꯦꯟꯖꯔꯤꯕ ꯁꯥꯄꯝ ꯁꯣꯂꯥꯏ ꯄꯣꯛꯂꯦꯟ ꯑꯄꯣꯛꯄ ꯈꯣꯡꯖꯣꯝ ꯁꯥꯄꯝ꯫ ꯀꯣꯟꯇꯦꯛ ꯅꯝꯕꯔ ꯄꯤꯖꯔꯤ, 8413964190꯫ ꯑꯃꯨꯛꯀ ꯍꯟꯅ, 8413964190꯫ ꯄ꯭ꯂꯥꯁꯃꯥ ꯀ꯭ꯂꯤꯅꯤꯛ, ꯌꯥꯏꯔꯤꯄꯣꯛ, ꯅꯤꯌꯔ ꯄꯨꯈ꯭ꯔꯤ ꯑꯆꯧꯕ꯫ ꯍꯥꯏꯔꯤꯕ ꯀ꯭ꯂꯤꯅꯤꯛ ꯑꯁꯤꯗ ꯅꯤꯡꯊꯧꯀꯥꯕ ꯑꯃꯗꯤ ꯏꯔꯥꯏ ꯅꯨꯃꯤꯠ ꯈꯨꯗꯤꯡꯒꯤ ꯁ꯭ꯀꯤꯟ ꯁ꯭ꯄꯦꯁꯤꯌꯦꯂꯤꯁ ꯗꯣꯛꯇꯔ ꯂꯥꯛꯄꯤꯗꯨꯅ ꯂꯥꯌꯦꯡꯖꯒꯅꯤ꯫